ꯑꯣꯀꯦ꯫ ꯂꯥꯔꯤꯁꯥ, ꯅꯪ ꯉꯔꯥꯡ ꯂꯥꯛꯇ꯭ꯔꯗꯤ ꯀꯩꯗꯧꯔꯕ? ꯉꯔꯥꯡꯒꯤꯗꯨꯕꯨ ꯌꯦꯡꯍꯧꯕ꯭ꯔꯣ? ꯉꯔꯥꯡ ꯚꯤꯗꯤꯑꯣꯗꯨꯕꯨ? ꯌꯦꯡꯉꯗꯤ ꯐꯔꯦ꯫ ꯂꯥꯛꯅꯔꯦ, ꯂꯥꯛꯅꯔꯦ꯫ ꯀꯩꯅꯣꯗꯤ, ꯑꯇꯩꯗꯤ, ꯀꯩꯅꯣꯗꯤ, ꯖꯣꯒꯦꯁꯇꯤ, ꯖꯣꯒꯦꯁ, ꯖꯦꯅꯤꯟ, ꯋꯥꯍꯤꯗꯨꯔ, ꯀꯥꯏ ꯆꯠꯅꯈ꯭ꯔꯒꯦ? ꯗꯦꯕꯤꯀꯥ, ꯑꯇꯩꯗꯤ, ꯅꯤꯔꯁ ꯂꯥꯛꯑꯦ꯫ ꯀꯥꯏ ꯆꯠꯅꯈ꯭ꯔꯒꯦ ꯑꯇꯩ? ꯂꯩꯃꯔꯦꯟꯕꯤꯗꯤ ꯌꯥꯎꯔꯔꯣꯏ, ꯃꯣꯏ ꯄꯩꯈꯥ ꯊꯣꯛꯑꯦ ꯍꯥꯏꯔꯦ꯫ ꯁꯨꯁꯃꯥ ꯂꯥꯛꯑꯦ꯫ ꯃꯣꯏꯔꯥꯡ ꯂꯥꯛꯑꯦ, ꯚꯥꯔꯠ ꯂꯥꯛꯑꯦ꯫ ꯖꯦꯅꯤꯟꯒ ꯀꯩꯅꯣꯒꯗꯤ, ꯖꯣꯒꯦꯁꯀ꯫ ꯌꯥꯔꯦ, ꯃꯕꯥꯅꯤ ꯂꯥꯛꯇ꯭ꯔꯦ꯫ ꯀꯃꯥꯏꯅ ꯇꯧꯔꯖꯥꯠꯅꯣ, ꯀꯩꯗꯧꯔꯖꯥꯠꯅꯣ ꯋꯥꯆꯞꯇ? ꯄ꯭ꯔꯤꯟꯁ ꯂꯥꯛꯑꯦ꯫ ꯌꯥꯔꯦꯀꯣ, ꯑꯗꯨꯅ ꯑꯩꯈꯣꯏꯅ ꯅꯩꯅꯩꯁꯦ ꯀꯔꯤꯅꯦꯕ? ꯅꯣꯏꯅ ꯁ꯭ꯇꯦꯇꯤꯁꯇꯤꯛ ꯍꯥꯏꯔꯒ ꯌꯥꯝ ꯂꯨꯕꯗꯧꯅ ꯅꯤꯡꯉꯦ, ꯌꯥꯝ ꯂꯨꯕ ꯅꯠꯇꯦꯕ꯫ ꯑꯪꯀ ꯍꯣꯠꯄ ꯌꯥꯝꯃꯦ ꯍꯥꯏꯕ ꯋꯥꯅꯦꯕ, ꯃꯥꯒꯤ ꯀꯟꯁꯦꯞꯇꯤ, ꯃꯥꯒꯤ ꯀꯩꯅꯣꯗꯤ ꯐꯣꯔꯃꯨꯂꯥꯒ ꯌꯥꯝꯖꯕ ꯅꯠꯇꯦꯕ꯫ ꯌꯥꯔꯦꯀꯣ? ꯃꯥ ꯅꯪꯅ ꯀꯟꯁꯦꯞꯇꯨꯗ ꯈꯪꯉ ꯂꯣꯏꯔꯦ꯫ ꯒ꯭ꯌꯥꯟ ꯇꯥꯔꯦꯀꯣ? ꯀꯟꯁꯦꯞꯇꯨ ꯈꯪꯉ ꯂꯣꯏꯔꯦ꯫ ꯀꯟꯁꯦꯞꯇꯣ ꯈꯪꯉ ꯂꯣꯏꯔꯦ꯫ ꯒ꯭ꯌꯥꯟ ꯇꯥꯏꯀꯣ ꯑꯩꯅ ꯍꯥꯏꯁꯦ? ꯑꯗꯣ ꯀꯟꯁꯦꯞꯁꯦ ꯀꯃꯥꯏꯅ ꯂꯥꯛꯏꯅꯣ? ꯑꯩꯈꯣꯏ ꯗꯇꯥ ꯅꯩꯅꯕꯅꯦꯕ꯫ ꯒ꯭ꯌꯥꯟ ꯇꯥꯔꯦꯀꯣ? ꯑꯩꯈꯣꯏ ꯇꯧꯔꯤꯁꯦ ꯀꯩꯗꯧꯕꯅꯦꯕ? ꯗꯇꯥ ꯅꯩꯅꯕꯅꯦꯕ꯫ ꯗꯇꯥꯁꯦ ꯁꯨꯃꯥꯏꯅ ꯁꯦ, ꯀ꯭ꯂꯥꯁ ꯑꯩꯅ ꯀꯩꯅꯣꯗꯁꯨ ꯄꯟꯈ꯭ꯔꯦꯗꯨꯅꯦ, ꯑꯩꯅ ꯚꯤꯗꯤꯑꯣ ꯑꯃ ꯌꯦꯡꯉꯣ ꯍꯥꯏꯕꯗꯣ, ꯑꯗꯨꯗꯁꯨ ꯅꯣꯏ ꯌꯦꯡꯉꯝꯃꯗꯤ ꯈꯪꯉꯝꯕ ꯌꯥꯔꯦꯀꯣ꯫ ꯁꯨꯃꯥꯏꯅ ꯃꯤꯁꯦ, ꯁꯥꯇ꯭ꯔ 10 ꯂꯩꯔꯦ꯫ ꯁꯥꯇ꯭ꯔ 10ꯁꯤꯅ ꯐꯪꯉꯤ ꯃꯥꯔꯛꯁꯦ, ꯑꯃꯅ 10 ꯐꯪꯉꯦ, ꯑꯃꯅ 15 ꯐꯪꯉꯦ, ꯌꯥꯔꯦꯀꯣ꯫ ꯁꯥꯇ꯭ꯔ 10ꯁꯦ, ꯑꯃꯅ 10 ꯐꯪꯉꯦ, ꯁꯦ ꯁꯥꯇ꯭ꯔ ꯃꯉꯥ ꯈꯛꯇꯪ ꯍꯥꯏꯔꯣ, ꯑꯃꯅ 3 ꯐꯪꯉꯦ, ꯑꯃꯅ 7 ꯐꯪꯉꯦ, ꯁꯨꯃꯥꯏꯅ ꯐꯪꯉꯦ꯫ ꯌꯥꯔꯦꯀꯣ? ꯑꯗꯣ ꯁꯤꯅꯤ꯫ ꯑꯗꯨꯗ ꯁꯤꯅ ꯁꯦꯛꯁꯟ A, class 10ꯒꯤ ꯁꯦꯛꯁꯟ Aꯅ ꯐꯪꯕ ꯁꯥꯇ꯭ꯔꯅꯦꯕ, ꯁꯦꯛꯁꯟ Aꯅ ꯐꯪꯕ ꯁꯥꯇ꯭ꯔ꯫ ꯁꯦꯛꯁꯟ 2ꯅ ꯐꯪꯉꯤ ꯁꯥꯇ꯭ꯔ, ꯁꯦꯛꯁꯟ 2ꯗ ꯂꯩ, ꯁꯦꯛꯁꯟ 2ꯗꯁꯨ ꯁꯥꯇ꯭ꯔ 10 ꯂꯩꯕ, ꯃꯉꯥ ꯂꯩꯕ꯫ ꯃꯣꯏꯅ ꯐꯪꯉꯤꯁꯤꯅ 5ꯅꯦ, 30ꯅꯦ, ꯌꯥꯔꯦꯀꯣ? ꯑꯗꯒꯤ 25, 30ꯅꯦ, ꯑꯗꯒꯤ 2 ꯍꯥꯏꯔꯣ ꯌꯥꯔꯦꯁꯦ, 2ꯅꯦ, 3ꯅꯦ, 5ꯅꯦ, ꯁꯨꯃꯥꯏꯅ ꯐꯪꯉꯦ꯫ ꯌꯥꯔꯦꯀꯣ? ꯑꯗꯨꯗ ꯑꯩꯈꯣꯏꯅ ꯍꯧꯖꯤꯛ ꯅꯩꯅꯔꯤꯁꯦ ꯀ꯭ꯂꯥꯁ 10ꯗꯗꯤ ꯀꯩ ꯅꯩꯅꯈ꯭ꯔꯦ? ꯈ꯭ꯋꯥꯏ ꯃꯌꯥꯏ ꯈꯟꯕ, ꯁꯦꯟꯇ꯭ꯔꯦꯜ ꯇꯦꯟꯗꯦꯟꯁꯤ ꯍꯥꯏꯕꯗꯣ, ꯃꯌꯥꯏ ꯈꯟꯕ꯫ ꯃꯌꯥꯏꯁꯦ ꯃꯈꯜ ꯑꯍꯨꯝꯗ ꯈꯟꯕ ꯌꯥꯏ, ꯃꯈꯜ ꯑꯍꯨꯝꯗ ꯑꯣꯟꯕ ꯌꯥꯏ: ꯃꯤꯟ, ꯃꯦꯗꯤꯌꯥꯟ, ꯃꯣꯗ꯫ ꯌꯥꯔꯦꯀꯣ? ꯑꯗꯨꯒ ꯍꯧꯖꯤꯛ ꯀ꯭ꯂꯥꯁ 11 ꯇꯧꯔꯛꯇꯣꯏꯁꯤꯅ ꯗꯤꯁꯄꯔꯁꯟ ꯑꯣꯜꯂꯛꯄꯅꯦꯕ꯫ ꯍꯥꯏꯗꯤ ꯀꯌꯥꯝ ꯆꯥꯏꯊꯣꯛꯑ, ꯀꯌꯥꯝ ꯂꯥꯞ ꯂꯥꯞꯅ ꯆꯥꯏꯔ ꯂꯩꯒꯦꯗꯣ ꯑꯣꯟꯕꯅꯦꯕ꯫ ꯌꯦꯡꯉꯨ, ꯈꯨꯠꯁꯥꯏꯁꯦ ꯌꯦꯡꯉꯨ꯫ ꯁꯤꯁꯤꯒ ꯁꯤꯁꯤꯒ ꯀꯅꯥ ꯍꯦꯟꯅ ꯆꯥꯎꯏ ꯍꯥꯏꯇꯥꯔꯦ, ꯅꯪ ꯑꯣꯕꯚꯤꯌꯁꯂꯤ ꯁꯤꯁꯤꯅ ꯃꯣꯔ ꯗꯤꯁꯄꯔꯁ ꯍꯥꯏꯔꯅꯤ, ꯅꯪ ꯌꯦꯡꯕꯗꯨꯗ ꯈꯪꯉꯝꯃꯅꯤ, ꯃꯣꯔ ꯗꯤꯁꯄꯔꯁ꯫ ꯀꯔꯤꯒꯤꯅꯣ ꯁꯤꯅ ꯆꯥꯏꯔꯤꯁꯦ? ꯀꯔꯤꯒꯤꯅꯣ ꯍꯥꯏꯀꯥꯟꯗ ꯌꯦꯡꯉꯨ, ꯈꯦꯠꯅꯕꯁꯦ 30 ꯌꯧ ꯆꯠꯂꯤꯅꯦ ꯁꯤꯗꯤ, 5ꯇꯩ 30 ꯐꯥꯎ꯫ 2ꯗꯒꯤ ꯈ꯭ꯋꯥꯏ ꯄꯤꯛꯄꯁꯤꯅ 2, ꯈ꯭ꯋꯥꯏ ꯆꯥꯎꯕꯅ 30꯫ ꯑꯁꯤꯗꯗꯤ ꯈ꯭ꯋꯥꯏ ꯄꯤꯛꯄ 0, ꯑꯗꯨꯒ ꯈ꯭ꯋꯥꯏ ꯆꯥꯎꯕꯁꯤꯅ 15꯫ ꯍꯥꯏꯗꯤ ꯗꯤꯁꯄꯔꯁꯟ ꯍꯥꯏꯕ ꯇꯥꯔꯗꯤ ꯀꯌꯥꯝ ꯆꯥꯏꯊꯣꯛꯑ ꯂꯩꯒꯦ ꯍꯥꯏꯕꯅꯦꯕ ꯅꯪ ꯗꯇꯥꯗꯣ꯫ ꯑꯗꯨꯅ ꯑꯩꯈꯣꯏ ꯇꯧꯔꯛꯏꯁꯦ ꯀꯩꯝꯇ ꯅꯠꯇꯦ꯫ ꯁ꯭ꯇꯦꯇꯤꯁꯇꯤꯛꯇ ꯇꯝꯃꯛꯏꯁꯦ ꯅꯣꯏꯅ ꯁ꯭ꯇꯦꯇꯤꯁꯇꯤꯛ ꯇꯝꯃꯒ ꯌꯥꯝ ꯂꯨꯕꯗꯧꯅ ꯈꯜꯂꯦ꯫ ꯀꯩꯝ ꯑꯔꯨꯕ ꯅꯠꯇꯦ꯫ ꯁ꯭ꯇꯦꯇꯤꯁꯇꯤꯛꯇ ꯇꯝꯃꯤꯁꯦ ꯀꯔꯤꯅꯦꯕ? ꯅꯉꯣꯟꯗ ꯗꯇꯥꯗꯣ, ꯍꯥꯏꯗꯤ ꯁꯦ ꯈꯨꯔꯥꯏꯗ ꯄꯩꯁꯥ, ꯃꯟꯂꯤ ꯏꯟꯀꯝ ꯊꯥ ꯈꯨꯗꯤꯡꯒꯤ ꯂꯨꯄꯥ ꯀꯌꯥ ꯀꯌꯥ ꯂꯥꯛꯏꯒꯨꯝꯕ, ꯑꯗꯨꯒꯨꯝꯕ ꯗꯇꯥꯗꯣ ꯅꯪꯅ ꯈꯣꯝꯖꯤꯟꯕ ꯌꯥꯏꯅ꯫ ꯑꯗꯨꯒ ꯗꯇꯥ ꯃꯌꯥꯝꯗꯣ ꯅꯩꯅꯕꯅꯦꯕ꯫ ꯑꯣ, ꯃꯣꯏꯁꯤꯒꯤ ꯈꯨꯔꯥꯏꯗ ꯄꯩꯁꯥ, ꯏꯃꯨꯡ ꯐꯦꯃꯤꯂꯤ ꯑꯃꯃꯝꯅ ꯂꯨꯄꯥ ꯀꯌꯥ ꯀꯌꯥ ꯄꯥꯏ, ꯑꯗꯨꯒꯤ ꯗꯇꯥꯗꯣ ꯅꯪꯅ ꯈꯣꯝꯃꯦ, ꯐꯪꯉꯦ꯫ ꯑꯗꯨꯒ ꯃꯤꯟ ꯄꯨꯊꯣꯛꯁꯤ, ꯃꯤꯗꯤꯌꯥꯟ ꯄꯨꯊꯣꯛꯁꯤ, ꯃꯣꯗ ꯄꯨꯊꯣꯛꯁꯤ, ꯍꯥꯏꯗꯤ ꯃꯌꯥꯏ ꯄꯨꯊꯣꯛꯁꯤ꯫ ꯌꯥꯔꯦꯀꯣ? ꯅꯠꯇ꯭ꯔꯒꯅ ꯀꯔꯝꯕ ꯗꯇꯥꯅ ꯈꯨꯔꯥꯏꯒꯤ ꯑꯃ ꯂꯩꯔꯦ, ꯊꯥꯡꯃꯩꯕꯟꯒꯤ ꯑꯃ ꯂꯩꯔꯦ, ꯑꯗꯨꯃꯥꯏꯅ ꯐꯦꯃꯤꯂꯤ ꯃꯌꯥꯝꯒꯤ ꯄꯩꯁꯥꯁꯦ ꯈꯣꯝꯃꯦ꯫ ꯑꯗꯨꯒ ꯗꯇꯥ ꯑꯅꯤꯁꯦ ꯀꯔꯝꯕꯅ ꯍꯦꯟꯅ ꯗꯤꯁꯄꯔꯁ ꯇꯧꯒꯦ, ꯍꯥꯏꯗꯤ ꯀꯔꯝꯕꯅ ꯍꯦꯟꯅ ꯆꯥꯏꯊꯣꯛꯀꯦ ꯍꯥꯏ ꯇꯥꯔꯗꯤ ꯅꯪ ꯍꯧꯖꯤꯛ ꯗꯤꯁꯄꯔꯁꯟꯗꯣ ꯍꯣꯠ ꯇꯥꯔꯦ꯫ ꯑꯗꯨ ꯒ꯭ꯌꯥꯟ ꯇꯥꯔꯦꯀꯣ? ꯁꯤꯅꯦꯕ ꯑꯩꯈꯣꯏꯅ ꯁ꯭ꯇꯦꯇꯤꯁꯇꯤꯛꯇ ꯅꯩꯅꯩꯁꯦ, ꯑꯇꯩ ꯑꯝꯇ ꯅꯠꯇꯦꯕ꯫ ꯗꯤꯁꯄꯔꯁꯟ ꯀꯌꯥꯝ ꯆꯥꯏꯊꯣꯛꯏꯗꯣ ꯍꯣꯠꯄꯅꯦꯕ꯫ ꯁꯤ ꯌꯥꯝ ꯗꯔꯀꯥꯔ ꯂꯩꯔꯦꯀꯣ꯫ ꯅꯪꯅ ꯀꯩꯅꯣ, ꯅꯣꯏ ꯀꯩꯅꯣꯒꯨꯝꯕ, ꯀꯃꯔꯁꯀꯨꯝꯕ ꯂꯧꯒꯗꯕ ꯁꯥꯇ꯭ꯔ, ꯑꯗꯒꯤ ꯑꯦꯅꯤ ꯁ꯭ꯇꯦꯇꯤꯁꯇꯤꯛꯁꯁꯦ ꯌꯥꯝ ꯏꯝꯄꯣꯔꯇꯦꯟ ꯑꯣꯏꯔꯤꯁꯦ ꯀꯥꯏꯗ ꯏꯝꯄꯣꯔꯇꯦꯟ ꯑꯣꯏꯔꯛꯀꯦ ꯍꯥꯏ ꯀꯥꯟꯗ, ꯅꯣꯏꯅ ꯀ꯭ꯂꯥꯁ 11, ꯁꯤꯒꯤ 12 ꯑꯣꯏꯔꯒ ꯒ꯭ꯔꯦꯖꯨꯑꯦꯁꯟꯗ ꯅꯣꯏꯅ ꯑꯇꯣꯞꯄ ꯁꯕꯖꯦꯛꯀ ꯂꯧ ꯇꯥꯔꯕ, ꯃꯔꯨꯑꯣꯏꯅ ꯀꯩꯅꯣ, ꯁꯕꯖꯦꯛ ꯑꯌꯥꯝꯕ ꯂꯣꯏ ꯇꯧꯈ꯭ꯔꯦꯗ꯫ ꯁꯕꯖꯦꯛ ꯑꯌꯥꯝꯕꯀꯣ, ꯂꯣꯏ ꯁ꯭ꯇꯦꯇꯤꯁꯇꯤꯛꯁꯁꯦ ꯌꯥꯝ ꯏꯝꯄꯣꯔꯇꯦꯟ ꯑꯣꯏꯔꯛꯀꯅꯦꯕ꯫ ꯑꯩꯈꯣꯏꯗꯁꯨ ꯍꯧꯖꯤꯛꯐꯥꯎ ꯍꯪꯉꯤꯅꯦ꯫ ꯑꯩꯈꯣꯏ ꯑꯉꯥꯡꯁꯤꯡ, ꯑꯩꯈꯣꯏ ꯖꯨꯅꯤꯌꯔꯁꯤꯡ, ꯑꯩꯈꯣꯏꯅ MU ꯇꯝꯃꯛꯄꯗ ꯍꯧꯖꯤꯛ ꯍꯧꯖꯤꯛꯐꯥꯎ ꯍꯪꯉꯤꯅꯦ꯫ MU ꯇꯝꯃꯤꯕ ꯁꯥꯇ꯭ꯔ, PhD ꯇꯧꯕ ꯁꯥꯇ꯭ꯔꯅꯒ ꯍꯪꯉꯤꯅꯦ ꯑꯩꯈꯣꯏꯗ꯫ ꯁꯤ ꯗꯤꯁꯄꯔꯁꯟꯒꯁꯦ ꯍꯣꯠ ꯍꯩꯇꯅ, ꯃꯤꯟꯒꯁꯦ ꯍꯣꯠ ꯍꯩꯇꯅ, ꯑꯁꯨꯌꯥꯝ ꯂꯥꯏ ꯃꯌꯥꯝꯁꯦ꯫ ꯌꯥꯔꯕ? ꯍꯥꯏꯗꯤ ꯀꯩꯒꯤꯅꯣ ꯍꯥꯏꯀꯥꯟꯗ ꯃꯣꯏꯅ ꯀꯟꯁꯦꯞꯇꯣ ꯁꯦꯡꯗꯅ ꯆꯠꯈꯤꯕꯅꯤꯅ꯫ ꯑꯗꯨꯅ ꯁꯤ ꯍꯣꯠꯄꯅꯦꯕ, ꯀꯩꯝꯇ ꯑꯔꯨꯕ ꯅꯠꯇꯦꯕ꯫ ꯀꯟꯁꯦꯞꯇꯣ ꯈꯪꯉ ꯂꯣꯏꯔꯦꯕ꯫ ꯌꯥꯔꯦꯀꯣ? ꯑꯗꯨꯅ ꯗꯤꯁꯄꯔꯁꯟ ꯍꯣꯠꯂꯛꯄꯅꯤ ꯁ꯭ꯇꯦꯇꯤꯁꯇꯤꯛꯀꯤ ꯇꯧꯔꯛꯏꯁꯦ꯫ ꯑꯗꯨꯗ ꯑꯩꯈꯣꯏꯅ ꯗꯤꯁꯄꯔꯁꯟ ꯍꯣꯠꯄꯁꯤꯗ ꯀ꯭ꯂꯥꯁ 11ꯗꯗꯤ ꯑꯅꯧꯕ ꯇꯣꯄꯤꯛ, ꯑꯩꯈꯣꯏꯒꯤ ꯃꯦꯖꯔ ꯑꯣꯐ ꯗꯤꯁꯄꯔꯁꯟ ꯀꯌꯥꯝ ꯆꯥꯏꯊꯣꯛꯏꯁꯦ ꯍꯣꯠꯂꯛꯄ ꯃꯇꯝꯗ, ꯀꯩꯅꯣ ꯑꯅꯤꯅ ꯍꯣꯠꯈ꯭ꯔꯦ꯫ ꯑꯩꯅ ꯅꯣꯏꯗ ꯍꯥꯏꯈ꯭ꯔꯦ ꯉꯔꯥꯡ ꯍꯥꯏꯈꯤꯕꯗ꯫ ꯀꯔꯤ ꯑꯅꯤ? ꯃꯑꯣꯡ ꯑꯅꯤꯗ ꯍꯣꯠꯈꯤ꯫ ꯀꯔꯤ ꯀꯔꯤ ꯃꯑꯣꯡꯅꯣ ꯍꯥꯏ ꯀꯥꯟꯗ, ꯑꯍꯥꯟꯕ ꯈꯨꯠꯂꯥꯏꯗ ꯗꯤꯁꯄꯔꯁꯟ ꯍꯣꯠꯄꯁꯦ ꯀꯔꯤꯅ ꯍꯣꯠꯀꯦ ꯍꯥꯏ ꯀꯥꯟꯗ, ꯔꯦꯟꯖ ꯍꯥꯏꯕ ꯑꯉꯥꯡꯁꯤꯅ ꯍꯣꯠꯂꯦ꯫ ꯔꯦꯟꯖ ꯍꯥꯏꯁꯤꯅ ꯀꯩꯗꯧꯔꯕ? ꯈ꯭ꯋꯥꯏ ꯃꯦꯛꯁꯤꯃꯝ ꯚꯦꯂꯨꯗꯨꯗꯒꯤ ꯃꯤꯅꯤꯃꯝ ꯚꯦꯂꯨ ꯈꯥꯏꯗꯣꯛꯑꯕ, ꯑꯗꯨꯒ ꯀꯌꯥꯝ ꯆꯥꯎꯏ ꯌꯦꯡꯉꯨ꯫ ꯁꯤꯗꯩꯗꯤ ꯑꯩꯅ ꯍꯧꯖꯤꯛ ꯍꯥꯏꯕꯗꯣ 15ꯗꯒꯤ 0 ꯈꯥꯏꯗꯣꯛꯑꯅꯤ, 15 ꯇꯥꯔꯦ꯫ ꯌꯥꯔꯦꯀꯣ? ꯃꯥ ꯗꯤꯁꯄꯔꯁꯟ ꯔꯦꯟꯖꯁꯦ 15 ꯇꯥꯔꯦ꯫ ꯁꯤꯒꯤꯗꯤ 30ꯗꯒꯤ ꯅꯪ 2 ꯈꯥꯏꯗꯣꯛꯑꯅꯤ, 30ꯗꯒꯤ 2 ꯈꯥꯏꯗꯣꯛꯑꯗꯤ 28꯫ ꯁꯤꯅ ꯍꯦꯟꯅ ꯆꯥꯎꯔꯤꯁꯦ 28ꯅ꯫ ꯑꯗꯨꯅ this data is more dispersed꯫ ꯑꯗꯨꯅꯅꯦ ꯑꯩꯅ ꯃꯣꯔ ꯗꯤꯁꯄꯔꯁ ꯍꯥꯏꯁꯦ꯫ ꯌꯥꯔꯦꯀꯣ? ꯔꯦꯟꯖ ꯂꯩꯔꯦ꯫ ꯑꯅꯤꯁꯨꯕꯗ ꯀꯔꯤ ꯍꯥꯏꯒꯦ ꯑꯩꯅ? ꯑꯅꯤꯁꯨꯕꯗ ꯀꯩ ꯍꯥꯏꯒꯦ? ꯑꯅꯤꯁꯨꯕꯗ ꯑꯩꯅ ꯍꯥꯏꯈꯤꯕꯗꯣ ꯗꯤꯁꯄꯔꯁꯟ ꯂꯩꯔꯦ, ꯃꯊꯪꯗ ꯀꯩꯅꯣ, ꯃꯤꯟ ꯗꯦꯕꯤꯌꯦꯁꯟ ꯍꯥꯏꯕꯗꯣ ꯉꯔꯥꯡ ꯇꯥꯛꯈ꯭ꯔꯕꯅꯤꯀꯣ, ꯃꯤꯟ ꯗꯦꯕꯤꯌꯦꯁꯟ꯫ ꯑꯗꯨꯅ ꯑꯩ ꯑꯪꯀ ꯍꯣꯠꯂꯣꯏ꯫ ꯑꯩꯅ ꯑꯪꯀ ꯍꯣꯠꯈꯤꯗ꯭ꯔꯤꯗꯨ ꯀꯩꯒꯤꯅꯣ ꯍꯥꯏꯀꯥꯟꯗ ꯅꯪ ꯀꯟꯁꯦꯞꯇꯨꯕꯨ ꯀ꯭ꯂꯤꯌꯥꯔ ꯑꯣꯏꯔꯗꯤ ꯂꯣꯏꯔꯦ꯫ ꯑꯪꯀꯗꯨꯗꯤ ꯅꯁꯥꯅ ꯍꯣꯠꯆꯒꯗꯕꯅꯤ꯫ ꯑꯗꯨ ꯀꯣꯏꯁꯟ ꯑꯃꯇꯪꯒꯗꯤ ꯍꯣꯠꯂꯝꯃꯤꯀꯣ, ꯑꯗꯨꯃꯥꯏꯅ ꯍꯣꯠꯄ ꯅꯠꯇꯅ ꯑꯩ ꯍꯣꯠꯂꯣꯏ꯫ ꯑꯗꯣ ꯃꯤꯟ ꯗꯦꯕꯤꯌꯦꯁꯟ, ꯃꯤꯟ ꯗꯦꯕꯤꯌꯦꯁꯟ ꯍꯥꯏ ꯇꯥꯔꯗꯤ ꯅꯪꯒꯤ ꯗꯦꯕꯤꯌꯦꯁꯟ ꯃꯌꯥꯝꯗꯣ, ꯗꯦꯕꯤꯌꯦꯁꯟ ꯃꯌꯥꯝꯗꯣ, ꯌꯥꯔꯦꯀꯣ? ꯅꯪ ꯁꯤ ꯃꯤꯟ ꯍꯣꯠꯄ ꯌꯥꯏ, ꯁꯤꯒꯤ ꯀꯩꯅꯣ, ꯁꯤ ꯑꯉꯥꯡꯁꯤꯒꯤ ꯃꯤꯟ ꯍꯣꯠ ꯇꯥꯔꯗꯤ, ꯑꯩꯁꯦ ꯍꯥꯏꯐꯦꯠ ꯔꯤꯚꯤꯖꯟ, ꯀ꯭ꯋꯤꯛ ꯔꯤꯚꯤꯖꯟ ꯍꯥꯏꯇꯥꯔꯦ꯫ ꯃꯤꯟ ꯍꯣꯠ ꯇꯥꯔꯗꯤ 0 ꯄ꯭ꯂꯁ 15 ꯄ꯭ꯂꯁ 10 ꯄ꯭ꯂꯁ 3 ꯄ꯭ꯂꯁ 7꯫ ꯌꯥꯔꯦꯀꯣ? ꯁꯤꯗ ꯃꯣꯏ ꯃꯉꯥ ꯅꯠꯇ꯭ꯔ ꯐꯥꯏꯚꯅ ꯌꯦꯜꯂꯣ ꯍꯥꯏꯕ꯫ ꯑꯗꯨ ꯑꯣꯏꯇꯥꯔꯗꯤ 7 ꯄ꯭ꯂꯁ 3ꯗꯤ 10 ꯇꯥꯔꯦ, ꯁꯤ 20, 25, 20, 35, 35꯫ 35ꯇ 5ꯅ ꯌꯦꯟ ꯇꯥꯔꯗꯤ 7꯫ ꯑꯗꯨ ꯃꯤꯟ 7 ꯇꯥꯔꯦ, ꯃꯣꯏ ꯁꯦꯟꯇ꯭ꯔꯦꯜ ꯚꯦꯂꯨꯁꯦ 7 ꯇꯥꯔꯦ ꯍꯥꯏꯕꯅꯦꯕ꯫ ꯑꯗꯨ ꯑꯣꯏꯇꯥꯔꯗꯤ ꯅꯪ 7ꯗ ꯀꯌꯥꯝ ꯂꯥꯞꯀꯦꯗꯣ ꯈꯥꯏꯗꯣꯛꯑꯣ, ꯑꯗꯨꯒ ꯃꯣꯗꯨꯂꯁ ꯂꯧꯔꯣ, ꯅꯦꯒꯦꯇꯤꯚ ꯊꯝꯕ ꯌꯥꯗꯦ꯫ ꯑꯗꯨꯒ ꯂꯣꯏ ꯇꯤꯟꯁꯤꯟꯅꯔꯒ ꯀꯌꯥꯅ ꯌꯦꯜꯂꯣꯕ? ꯅꯝꯕꯔ ꯑꯣꯐ ꯑꯣꯕꯖꯥꯔꯕꯦꯁꯟꯅ ꯌꯦꯜꯂꯣꯕ꯫ ꯑꯗꯨꯗꯨꯕꯨ ꯀꯔꯤ ꯀꯧꯋꯦꯕ? ꯃꯤꯟ ꯗꯦꯕꯤꯌꯦꯁꯟ ꯀꯧꯋꯦꯕ꯫ ꯑꯗꯣ ꯃꯤꯟ ꯗꯦꯕꯤꯌꯦꯁꯟꯁꯦ ꯃꯈꯜ ꯑꯅꯤ ꯊꯣꯛꯅ ꯍꯣꯠꯄ ꯌꯥꯏ ꯍꯥꯏꯕꯗꯣ, ꯃꯤꯟ ꯁꯤꯖꯤꯟꯅꯔꯒ ꯄ꯭ꯂꯁ ꯃꯦꯗꯤꯌꯥꯟ ꯁꯤꯖꯤꯟꯅꯔꯒ꯫ ꯌꯥꯔꯦꯀꯣ? ꯑꯗꯣ ꯃꯤꯟ ꯁꯤꯖꯤꯟꯅꯔꯀꯥꯟꯗꯗꯤ ꯃꯤꯟ ꯗꯦꯕꯤꯌꯦꯁꯟ ꯑꯕꯥꯎꯠ ꯃꯤꯟ ꯍꯥꯏꯕꯗꯣ, ꯑꯗꯣ ꯃꯦꯗꯤꯌꯥꯟ ꯁꯤꯖꯤꯟꯅꯔꯒꯅ ꯃꯤꯟ ꯗꯦꯕꯤꯌꯦꯁꯟ ꯑꯕꯥꯎꯠ ꯃꯦꯗꯤꯌꯥꯟ ꯍꯥꯏꯕꯗꯣ꯫ ꯀꯩꯁꯨ ꯋꯥꯔꯤꯁꯦ ꯑꯗꯨꯅꯦꯕ, ꯏꯆꯝ ꯆꯝꯕ ꯋꯥꯔꯤ ꯉꯥꯛꯇꯅꯦꯕ꯫ ꯑꯗꯨꯅ ꯃꯤꯟ ꯗꯦꯕꯤꯌꯦꯁꯟ ꯍꯣꯠꯂꯛꯀꯦ ꯍꯥꯏꯇꯥꯔꯦ, ꯅꯣꯏ ꯍꯣꯝꯋꯥꯔꯛꯁꯦ ꯇꯧꯅꯈꯤꯕꯗꯣ, ꯃꯤꯟ ꯗꯦꯕꯤꯌꯦꯁꯟ ꯍꯣꯠꯂꯛꯀꯦ ꯍꯥꯏꯇꯥꯔꯦ, ꯅꯪ ꯀꯩꯗꯧꯗꯣꯏꯕ? ꯃꯣꯗꯨꯂꯁ 7 ꯃꯥꯏꯅꯁ 0 ꯄ꯭ꯂꯁ ꯀꯩꯗꯧꯔꯕ? 15 ꯃꯥꯏꯅꯁ 7꯫ ꯌꯥꯔꯦꯀꯣ? 7 ꯃꯥꯏꯅꯁ 15ꯕꯨ ꯍꯥꯏꯒꯦꯔꯥ, 15 ꯃꯥꯏꯅꯁ 7ꯕꯨ ꯍꯥꯏꯒꯦꯔꯥ, ꯆꯞ ꯃꯥꯟꯅꯩꯀꯣ꯫ ꯃꯣꯗꯨꯂꯁ ꯂꯧꯔꯛꯇꯣꯔꯕꯅꯤꯅ ꯆꯞ ꯃꯥꯟꯅꯩ꯫ ꯑꯗꯒꯤ 7 ꯃꯥꯏꯅꯁ 10 ꯆꯞ ꯃꯥꯟꯅꯩꯀꯣ꯫ ꯁꯤ 7ꯅ ꯍꯜꯂꯛꯀꯦꯔꯥ, 10ꯅ ꯍꯜꯂꯛꯀꯦꯔꯥ, ꯁꯤ ꯆꯞ ꯃꯥꯟꯅꯩ, ꯃꯣꯗꯨꯂꯁ ꯂꯧꯗꯣꯔꯕꯅꯤꯅ꯫ ꯑꯁꯤ ꯈꯪꯖꯤꯟꯒꯗꯕꯅꯤꯀꯣ꯫ 3 ꯃꯥꯏꯅꯁ 7, 7 ꯃꯥꯏꯅꯁ 3 ꯍꯥꯏꯔꯁꯨ ꯌꯥꯔꯦ, ꯄ꯭ꯂꯁ 7 ꯃꯥꯏꯅꯁ 7꯫ ꯕꯥꯏ ꯁꯤ ꯃꯉꯥ ꯅꯠꯇ꯭ꯔ ꯐꯥꯏꯚꯅ ꯌꯦꯜꯂꯣ꯫ ꯁꯤꯗꯤ 7 ꯄ꯭ꯂꯁ ꯁꯤ ꯊꯝꯃꯛꯑꯅꯤ, ꯁꯤ ꯃꯊꯪ ꯃꯊꯪ ꯊꯝꯃꯛꯑꯅꯤ꯫ ꯃꯣꯗꯨꯂꯁ ꯂꯧꯔ ꯂꯧꯔꯒ ꯑꯗꯨꯒ 5꯫ ꯑꯗꯨꯅ ꯁꯤꯒ ꯅꯪ ꯃꯤꯟ ꯗꯦꯕꯤꯌꯦꯁꯟꯗꯣ ꯐꯪꯅꯦꯕ, ꯚꯦꯂꯨ ꯑꯃ꯫ ꯑꯗꯨꯗ ꯍꯧꯖꯤꯛ ꯃꯤꯟ ꯗꯦꯕꯤꯌꯦꯁꯟꯒꯤ ꯂꯤꯃꯤꯇꯦꯁꯟ ꯈꯔ ꯊꯣꯛꯂꯛꯑꯦ꯫ ꯑꯩꯈꯣꯏ ꯃꯤꯑꯣꯏꯕꯁꯦ, ꯑꯩꯈꯣꯏꯁꯦ ꯄꯦꯟꯕ ꯅꯥꯏꯗꯦ꯫ ꯄꯦꯟꯕ ꯅꯥꯏꯗꯕꯒꯤ ꯀꯥꯟꯅꯕꯁꯨ ꯂꯩ, ꯀꯥꯟꯅꯗꯕꯁꯨ ꯂꯩ꯫ ꯑꯗꯣ ꯂꯥꯏꯔꯤꯛ ꯂꯥꯏꯁꯨꯒꯤ ꯂꯝꯗꯗꯤ ꯄꯦꯟꯕ ꯅꯥꯏꯗꯕꯁꯨ ꯌꯥꯝ ꯐꯩ꯫ ꯀꯩꯗ ꯐꯒꯦ ꯍꯥꯏ ꯀꯥꯟꯗ, ꯁꯤꯒꯤ ꯃꯤꯟ ꯗꯦꯚꯤꯌꯦꯁꯟ ꯍꯣꯜꯂꯛꯄ ꯃꯇꯝꯁꯤꯗꯗꯤꯀꯣ, ꯅꯪ ꯃꯁꯤꯡ ꯈꯨꯗꯤꯡꯒꯤ ꯃꯣꯗꯨꯂꯁ ꯂꯧꯔ ꯂꯩꯌꯦꯕ, ꯑꯪꯀꯗꯣ ꯁꯥꯡꯍꯜꯂꯦꯕ, ꯃꯁꯤꯡ ꯈꯨꯗꯤꯡꯒꯤ ꯃꯣꯗꯨꯂꯁ ꯂꯧꯔ ꯂꯩ꯫ ꯌꯥꯔꯦꯀꯣ? ꯑꯗꯨꯒ ꯃꯤꯟ ꯗꯦꯚꯤꯌꯦꯁꯟꯁꯦ ꯑꯅꯤ ꯊꯣꯛꯅ ꯈꯥꯏꯗꯣꯛꯈꯤ, ꯑꯕꯥꯎꯠ ꯃꯤꯟ ꯍꯥꯏꯕ ꯑꯃ, ꯑꯕꯥꯎꯠ ꯃꯦꯗꯤꯌꯥꯟ ꯍꯥꯏꯕ ꯑꯃ꯫ ꯑꯗꯣ ꯃꯦꯗꯤꯌꯥꯟꯒꯤ ꯂꯤꯃꯤꯇꯦꯁꯟ ꯂꯩ꯫ ꯑꯩꯅ ꯍꯥꯏꯕꯗꯣ ꯁꯦꯟꯇ꯭ꯔꯦꯜ ꯇꯦꯟꯗꯦꯟꯁꯤ ꯑꯍꯨꯝꯁꯤꯗ, ꯃꯤꯟ, ꯃꯦꯗꯤꯌꯥꯟ, ꯃꯣꯗꯁꯤꯗ, ꯃꯣꯗꯀꯤꯗꯤ ꯌꯥꯝ ꯂꯤꯃꯤꯇꯦꯁꯟ ꯌꯥꯝ ꯂꯩꯈ꯭ꯔꯦ, ꯃꯥꯏ ꯄꯨꯊꯣꯛꯄ ꯌꯥꯗꯕ ꯃꯇꯥꯡ ꯌꯥꯝ ꯂꯩꯈ꯭ꯔꯦ꯫ ꯑꯗꯣ ꯃꯦꯗꯤꯌꯥꯟꯒꯤꯁꯨ ꯂꯩꯕ, ꯃꯦꯗꯤꯌꯥꯟꯒꯤ ꯄꯨꯊꯣꯛꯄ ꯌꯥꯗꯕ ꯃꯇꯥꯡ ꯌꯥꯝ ꯂꯩꯌꯦꯕ꯫ ꯃꯤꯟꯅꯤꯀꯣ ꯕꯦꯁꯁꯦ, ꯑꯗꯣ ꯃꯦꯗꯤꯌꯥꯟꯁꯤꯁꯨ ꯄꯨꯊꯣꯛꯄ ꯌꯥꯗꯕ ꯃꯇꯥꯡ ꯌꯥꯝ ꯂꯩꯌꯦꯕ꯫ ꯀꯔꯝ ꯀꯥꯟꯗ ꯂꯩꯒꯦ ꯍꯥꯏ ꯀꯥꯟꯗ, ꯃꯦꯗꯤꯌꯥꯟ ꯍꯥꯏꯁꯦ ꯑꯩꯈꯣꯏ ꯀꯩꯅꯣ ꯈꯜꯂꯣ ꯍꯥꯏꯕꯅꯤ, ꯃꯣꯁ ꯃꯤꯗꯜ ꯈꯜꯂꯣ ꯍꯥꯏꯕꯅꯤ꯫ ꯌꯥꯔꯦꯀꯣ, ꯃꯣꯁ ꯃꯤꯗꯜ ꯈꯜꯂꯣ ꯍꯥꯏꯕꯅꯤ꯫ ꯑꯗꯨ 10, 10, 13, ꯁꯤꯗ ꯃꯣꯁ ꯃꯤꯗꯜ ꯈꯜꯂꯣ ꯍꯥꯏꯇꯥꯔꯦ꯫ ꯑꯗꯒꯤ ꯁꯤꯗ 100, 1000, ꯁꯤ ꯗꯥꯇꯥꯁꯦ ꯄꯤꯔꯝꯃꯦ ꯈꯜꯂꯁꯦꯕ꯫ 10, 10, 13, ꯁꯦ 13ꯕꯨ ꯍꯥꯞꯄꯣꯔꯅꯨ꯫ 10, 10, 1, 1000 ꯑꯁꯨꯃꯥꯏꯅ ꯄꯤꯔꯝꯃꯦꯕ ꯅꯪ ꯗꯥꯇꯥꯁꯦ꯫ 10, 10, 1000꯫ ꯁꯤꯗ ꯃꯦꯗꯤꯌꯥꯟ ꯄꯨꯊꯣꯛ ꯍꯥꯏꯇꯥꯔꯦ, ꯅꯪ ꯀꯃꯥꯏꯅ ꯄꯨꯊꯣꯛꯀꯅꯤ? ꯁꯤꯗ ꯃꯦꯗꯤꯌꯥꯟ ꯄꯨꯊꯣꯛ ꯍꯥꯏꯇꯥꯔꯗꯤ ꯃꯣꯁ ꯃꯤꯗꯜ ꯈ꯭ꯋꯥꯏ ꯃꯌꯥꯏꯗꯣ ꯈꯜꯂꯣ ꯍꯥꯏꯕꯅꯦ꯫ ꯑꯗꯨ ꯑꯣꯏꯇꯥꯔꯗꯤ ꯅꯪ ꯁꯤ 10ꯁꯦ ꯈꯜꯂꯅꯤꯌꯦ꯫ ꯃꯦꯗꯤꯌꯥꯟ 10 ꯇꯥꯔꯦ, ꯃꯦꯗꯤꯌꯥꯟ 10 ꯇꯥꯔꯦ꯫ ꯑꯗꯣ ꯁꯤꯒꯤ ꯗꯥꯇꯥꯁꯤꯒꯤ ꯃꯦꯗꯤꯌꯥꯟ 10 ꯇꯥꯏꯁꯤꯕꯨ ꯅꯪ ꯂꯧꯕ ꯌꯥꯕ ꯋꯥꯐꯝꯗꯅꯦ? ꯌꯥꯔꯣꯏ꯫ ꯀꯩꯒꯤꯅꯣ ꯍꯥꯏ ꯀꯥꯟꯗ, ꯃꯦꯗꯤꯌꯥꯟ ꯍꯥꯏꯇꯥꯔꯗꯤ ꯃꯌꯥꯏ ꯈꯜꯂꯣ ꯍꯥꯏꯕꯅꯦ, ꯑꯁꯦꯡꯕꯩꯗꯤ ꯁꯦꯟꯇ꯭ꯔꯦꯜ ꯇꯦꯟꯗꯦꯟꯁꯤ ꯈꯜꯂꯛꯄꯅꯦ꯫ ꯑꯗꯨꯗ ꯗꯥꯇꯥꯁꯤ ꯌꯦꯡꯉꯣ, ꯑꯃꯅ 10, 10, 1000, 1000 ꯌꯧꯈ꯭ꯔꯤꯅꯦ, ꯑꯗꯨꯒ ꯅꯪꯅ ꯃꯀꯣꯛꯀꯤ 10ꯁꯤ ꯑꯣꯏꯅ ꯇꯥꯔꯛꯑꯦꯕ ꯅꯪ ꯑꯟꯁꯔꯗꯣ꯫ ꯑꯩꯈꯣꯏꯗꯤ ꯃꯦꯗꯤꯌꯥꯟ ꯍꯥꯏꯁꯦ ꯁꯦꯟꯇ꯭ꯔꯦꯜ ꯇꯦꯟꯗꯦꯟꯁꯤ ꯃꯌꯥꯏ ꯃꯌꯥꯏ ꯄꯥꯝꯕꯅꯦꯕ꯫ ꯑꯗꯨ ꯃꯌꯥꯏ ꯄꯥꯝꯃꯦꯅ ꯃꯌꯥꯏꯕꯨꯗꯤ ꯈꯜꯂꯤꯅꯤ, 10 ꯇꯥꯏꯅꯤ꯫ ꯑꯗꯣ ꯁꯤꯒꯤ ꯗꯥꯇꯥꯁꯦ ꯌꯨꯁꯂꯦꯁ ꯗꯥꯇꯥ, ꯃꯤꯅꯤꯡꯂꯦꯁ ꯑꯣꯏꯕ ꯗꯥꯇꯥ ꯑꯣꯏꯔꯦꯕ꯫ ꯁꯤꯒꯤ ꯗꯥꯇꯥ ꯑꯃꯅ 10 ꯑꯣꯏꯔꯦ, ꯑꯃꯅ 10 ꯑꯣꯏꯔꯦ, ꯑꯃꯅ 1000 ꯑꯣꯏꯔꯦ꯫ ꯁꯤꯒꯤ ꯗꯥꯇꯥꯁꯤꯒꯤ ꯃꯌꯥꯏ ꯁꯦꯟꯇ꯭ꯔꯦꯜ ꯇꯦꯟꯗꯦꯟꯁꯤ ꯈꯜꯂꯨ ꯍꯥꯏꯔꯒ 10 ꯇꯥꯔꯛꯄ ꯍꯥꯏꯁꯤꯗꯤ ꯌꯥꯝ ꯀꯩꯅꯣ ꯐꯖꯗꯕ ꯋꯥꯐꯝ ꯇꯥꯔꯦꯕ꯫ ꯃꯤꯅꯤꯡꯂꯦꯁ ꯑꯣꯏꯕ ꯋꯥꯐꯝ ꯇꯥꯔꯦꯕ, ꯌꯨꯁꯂꯦꯁ ꯑꯣꯏꯕ ꯋꯥꯐꯝ ꯇꯥꯔꯦꯕ꯫ ꯍꯥꯏꯗꯤ 1000 ꯌꯥꯎꯔꯤꯃꯤꯅ 1000ꯒ 10ꯒꯤ ꯃꯔꯛꯇ ꯂꯩꯕ ꯚꯦꯂꯨ ꯑꯃ ꯇꯥꯔꯛꯇꯣꯏꯅꯦꯕ꯫ ꯑꯗꯣ ꯃꯤꯟ ꯍꯣꯠꯂꯗꯤ ꯁꯤ ꯇꯥꯔꯛꯇꯣꯏꯅꯤꯀꯣ꯫ ꯃꯤꯟ ꯍꯣꯠ ꯇꯥꯔꯗꯤ 10 ꯄ꯭ꯂꯁ 10 ꯄ꯭ꯂꯁ 1000, ꯑꯗꯨꯅꯤ ꯃꯤꯟꯅ ꯍꯦꯟꯅ ꯀꯩꯅꯣ ꯃꯤꯅꯤꯡꯐꯨꯜ ꯑꯣꯏꯔꯦ, ꯀꯥꯟꯅꯔꯛꯑꯦ ꯍꯥꯏꯁꯦ꯫ ꯑꯗꯣ ꯁꯤꯗꯤ ꯀꯌꯥ ꯇꯥꯔꯕ? 10,000, 10,020 ꯇꯥꯔꯦ꯫ ꯁꯤꯗ 3ꯅ ꯌꯦꯜꯂꯣ꯫ 3 3 ꯑꯥꯔ 9, ꯑꯗꯒꯤ 3 3 ꯑꯥꯔ 9, ꯑꯗꯒꯤ 3 4 ꯑꯥꯔ 12, 0 2 ꯁꯤ ꯇꯥꯔꯦ꯫ 300 ꯑꯦꯟ 40 ꯇꯥꯔꯛꯑꯦꯕ꯫ ꯁꯤ ꯑꯣꯏꯒꯗꯕꯅꯦ ꯃꯌꯥꯏ꯫ ꯌꯦꯡꯉꯨ ꯁꯤꯗ 10, 10, 1000ꯒꯤ ꯃꯌꯥꯏꯁꯦ 340, ꯁꯤꯅ ꯁꯤꯗ ꯌꯥꯅꯩꯌꯦꯕ ꯑꯩꯈꯣꯏꯗꯤ꯫ ꯑꯩꯈꯣꯏ ꯌꯥꯅꯤꯡꯉꯦꯕ꯫ ꯑꯗꯣ ꯁꯤ ꯁꯦꯟꯇ꯭ꯔꯦꯜ ꯇꯦꯟꯗꯦꯟꯁꯤ ꯍꯥꯏꯔꯒ 10 ꯇꯥꯔꯛꯄ ꯍꯥꯏꯁꯤꯗ ꯑꯩꯈꯣꯏ ꯌꯥꯅꯤꯡꯗꯦꯕ꯫ ꯀꯩꯒꯤꯅꯣ ꯍꯥꯏꯀꯥꯟꯗ ꯃꯤꯅꯤꯡꯐꯨꯜ ꯑꯣꯏꯗꯦꯕ ꯁꯤꯗꯤ꯫ ꯒ꯭ꯌꯥꯟ ꯇꯥꯏꯀꯣ ꯑꯩꯅ ꯍꯥꯏꯔꯛꯇ꯭ꯔꯤꯁꯦ? ꯃꯦꯗꯤꯌꯥꯟꯁꯦ ꯍꯣꯠꯄ ꯌꯥꯗꯕ ꯃꯇꯥꯡꯁꯨ ꯌꯥꯎꯁꯜꯂꯛꯑꯦ꯫ ꯃꯦꯗꯤꯌꯥꯟ ꯁꯤꯖꯤꯟꯅꯔꯀꯥꯟꯗ ꯌꯨꯁꯂꯦꯁ ꯑꯣꯏꯔꯦꯕ꯫ ꯑꯗꯨꯅ ꯅꯪꯒꯤ ꯃꯤꯟ ꯗꯦꯚꯤꯌꯦꯁꯟꯗꯣ, ꯃꯤꯟ ꯗꯦꯚꯤꯌꯦꯁꯟ ꯍꯣꯠꯂꯛꯄ ꯃꯇꯝꯗꯗꯤ ꯂꯤꯃꯤꯇꯦꯁꯟꯁꯦ ꯂꯩꯌꯦꯕ꯫ ꯀꯅꯥꯅ ꯂꯩꯍꯜꯂꯤ? ꯄꯣꯠ ꯑꯅꯤ ꯂꯩꯍꯜꯂꯦꯕ꯫ ꯃꯦꯗꯤꯌꯥꯟ ꯁꯤꯖꯤꯟꯅꯔꯛꯄꯁꯦ, ꯃꯤꯟ ꯁꯤꯖꯤꯟꯅꯕꯗꯤ ꯀꯩꯁꯨ ꯀꯥꯏꯗꯦ꯫ ꯃꯦꯗꯤꯌꯥꯟ ꯁꯤꯖꯤꯟꯅꯔꯛꯄ ꯃꯇꯝꯗ ꯁꯤꯒꯨꯝꯕ ꯗꯇꯥꯗꯗꯤ ꯃꯦꯗꯤꯌꯥꯟꯁꯦ ꯃꯤꯅꯤꯡꯂꯦꯁ ꯑꯣꯏꯔꯛꯄꯅꯤꯅ, ꯍꯥꯏꯗꯤ ꯃꯤꯟ ꯗꯦꯚꯤꯌꯦꯁꯟ ꯍꯣꯠꯄ ꯃꯇꯝꯗ ꯃꯦꯗꯤꯌꯥꯟ ꯗꯔꯀꯥꯔ ꯂꯩꯗꯅ, ꯑꯗꯨꯅ ꯑꯩꯈꯣꯏ ꯀꯩꯅꯣ ꯇꯧꯔꯛꯇꯦꯕ꯫ ꯃꯦꯗꯤꯌꯥꯟꯗꯤ ꯑꯃꯨꯛꯁꯨ ꯌꯨꯁꯂꯦꯁ ꯑꯣꯏꯔꯛꯄꯅꯤꯅ, ꯃꯦꯗꯤꯌꯥꯟ ꯌꯥꯎꯕꯅ ꯃꯔꯝ ꯑꯣꯏꯔꯒ ꯃꯤꯟ ꯗꯦꯚꯤꯌꯦꯁꯟꯁꯤꯁꯨ ꯂꯤꯃꯤꯇꯦꯁꯟ ꯂꯩꯁꯜꯂꯛꯑꯦꯕ꯫ ꯍꯥꯏꯗꯤ ꯃꯥꯒꯤ ꯀꯥꯟꯅꯗꯕꯁꯨ, ꯃꯥꯁꯦ ꯍꯣꯠꯂꯨ ꯃꯇꯝꯗ ꯂꯥꯟꯅ ꯑꯟꯁꯔ ꯇꯥꯔꯛꯄ ꯍꯥꯏꯇꯥꯔꯦ꯫ ꯅꯪꯒꯤ ꯗꯇꯥꯗꯣ ꯐꯖꯗꯅ ꯐꯪꯉꯛꯄ꯫ ꯍꯧꯖꯤꯛ ꯈꯨꯗꯝ ꯑꯣꯏꯅ ꯍꯥꯏꯗꯣ, 10, 10, 1000 ꯍꯥꯏ ꯀꯥꯟꯗ ꯁꯦꯟꯇ꯭ꯔꯦꯜ ꯇꯦꯟꯗꯦꯟꯁꯤꯁꯦ ꯃꯦꯗꯤꯌꯥꯟ ꯄꯨꯊꯣꯛꯅꯕ ꯍꯣꯠꯅꯕꯗ 10 ꯇꯥꯔꯛꯏꯁꯦ꯫ ꯑꯁꯦꯡꯕꯩꯗꯤ 3400 ꯁꯨꯃꯥꯏꯅ ꯇꯥꯔꯛꯀꯗꯕꯗꯣ꯫ ꯑꯗꯨꯅ ꯃꯦꯗꯤꯌꯥꯟ ꯌꯥꯎꯕꯅ ꯃꯔꯝ ꯑꯣꯏꯔꯒ ꯃꯤꯟ ꯗꯦꯚꯤꯌꯦꯁꯟꯁꯦ ꯁꯤꯁꯨ ꯀꯩꯅꯣ ꯂꯤꯃꯤꯇꯦꯁꯟ ꯂꯩꯔꯦꯕ, ꯍꯥꯏꯗꯤ ꯃꯥꯒꯤ ꯀꯥꯟꯅꯗꯕꯁꯨ ꯂꯩꯔꯦꯕ꯫ ꯑꯗꯨꯒ ꯆꯞ ꯃꯥꯟꯅꯅ ꯑꯩꯈꯣꯏ ꯅꯪ ꯑꯦꯕꯁꯣꯂꯨꯠ ꯚꯦꯂꯨꯁꯤꯒꯤ ꯃꯣꯗꯨꯂꯁ ꯂꯧꯕ ꯍꯥꯏꯁꯦ, ꯃꯣꯗꯨꯂꯁ ꯑꯗꯨꯝ ꯂꯧꯗꯣꯏꯅꯤ ꯅꯪ꯫ ꯃꯣꯗꯨꯂꯁ ꯂꯧꯕ ꯍꯥꯏꯁꯦ ꯅꯪꯉꯣꯟꯗꯁꯨ ꯍꯥꯔꯗ ꯋꯥꯔꯛ ꯑꯣꯏꯔꯦ, ꯄ꯭ꯂꯁ ꯍꯥꯔꯗ ꯋꯥꯔꯛ ꯑꯣꯏꯗ꯭ꯔꯦꯅ ꯈꯜꯂꯣ꯫ ꯑꯪꯀ ꯍꯣꯠꯆꯕ, ꯑꯪꯀ ꯌꯥꯝ ꯍꯣꯠ ꯇꯥꯔꯗꯤ ꯍꯥꯔꯗ ꯋꯥꯔꯛ ꯑꯣꯏꯗ꯭ꯔꯦꯅ ꯈꯟꯕꯁꯨ ꯌꯥꯏ꯫ ꯑꯗꯣ ꯍꯥꯔꯗ ꯋꯥꯔꯛ ꯑꯣꯏꯗ꯭ꯔꯦꯅ ꯈꯜꯂꯣ, ꯑꯗꯨ ꯑꯣꯏꯇꯥꯔꯁꯨ ꯃꯣꯗꯨꯂꯁ ꯌꯥꯎꯔꯛꯄꯁꯦ ꯑꯩꯈꯣꯏꯒꯤ ꯑꯪꯀ ꯀꯩꯀꯩ ꯑꯜꯖꯦꯕ꯭ꯔꯥ ꯀꯩꯀꯩ ꯍꯣꯠꯂꯛꯄ, ꯑꯪꯀ ꯀꯩꯀꯩ ꯍꯣꯠꯂꯛꯄ ꯃꯇꯝꯗ ꯑꯩꯈꯣꯏꯗ, ꯀꯩ ꯍꯥꯏꯅꯤ, ꯀꯩꯅꯣ, ꯍꯦꯟꯅ ꯀꯥꯟꯅꯕꯁꯦ ꯄꯤꯗꯦꯕ꯫ ꯀꯥꯟꯅꯕ ꯄꯤꯗꯦ ꯍꯥꯏꯕ ꯅꯠꯇ꯭ꯔꯗꯤ ꯍꯦꯟꯅ ꯍꯣꯠꯄ ꯌꯥꯗꯦꯕ꯫ ꯑꯪꯀ ꯌꯥꯝ ꯊꯣꯛꯇꯦ ꯍꯥꯏꯕ ꯋꯥꯅꯤꯗ꯫ X minus A, ꯃꯥꯏꯗꯤ ꯃꯣꯗꯨꯂꯁ ꯂꯧꯔ ꯂꯣꯏꯔꯦ꯫ ꯃꯣꯗꯨꯂꯁ ꯂꯧꯔ ꯂꯣꯏꯔꯦ, ꯁꯤꯗ ꯑꯪꯀ ꯑꯝꯇ ꯌꯥꯎꯗꯦ꯫ ꯃꯣꯗꯨꯂꯁ ꯂꯧꯕ ꯈꯛꯇ ꯉꯥꯏꯕꯅꯦ, ꯑꯪꯀ ꯌꯥꯎꯗꯦ꯫ ꯑꯗꯣ ꯑꯪꯀ ꯍꯦꯟꯅ ꯌꯥꯎꯗ꯭ꯔꯦꯕ꯫ ꯌꯥꯔꯦꯀꯣ? ꯑꯗꯣ ꯑꯗꯨꯅ ꯑꯩꯈꯣꯏ ꯃꯣꯗꯤꯐꯤꯀꯦꯁꯟ ꯇꯧꯅꯤꯡꯉꯦ꯫ ꯒ꯭ꯌꯥꯟ ꯇꯥꯔꯕ? ꯍꯥꯏꯗꯤ ꯀꯩꯒꯤꯅꯣ ꯍꯥꯏꯀꯥꯟꯗ ꯃꯤꯟ ꯗꯦꯚꯤꯌꯦꯁꯟꯗ ꯂꯤꯃꯤꯇꯦꯁꯟ ꯃꯌꯥꯝ ꯂꯩ ꯂꯩꯔꯝꯃꯦ꯫ ꯃꯤꯟ ꯗꯦꯚꯤꯌꯦꯁꯟꯅ ꯑꯣꯜꯂꯤꯁꯦ ꯀꯌꯥꯝ ꯇꯧꯔꯤꯅꯦꯕ, ꯀꯌꯥꯝ ꯆꯥꯏꯊꯣꯛꯀꯦ, ꯅꯪꯒꯤ ꯗꯇꯥꯗꯣ ꯀꯌꯥꯝ ꯗꯤꯁꯄꯔꯁ ꯇꯧꯒꯦ ꯑꯣꯟꯕꯅꯦ꯫ ꯑꯗꯣ ꯃꯤꯟ ꯗꯦꯚꯤꯌꯦꯁꯟꯅꯗꯤ ꯑꯣꯜꯂꯤ, ꯑꯗꯨꯕꯨ ꯃꯤꯟ ꯗꯦꯚꯤꯌꯦꯁꯟꯁꯤꯗꯤ ꯂꯤꯃꯤꯇꯦꯁꯟ ꯂꯩꯔꯦꯕ꯫ ꯍꯧꯖꯤꯛ ꯃꯦꯗꯤꯌꯥꯟ ꯌꯥꯎꯁꯜꯂꯛꯄ, ꯃꯣꯗꯨꯂꯁ ꯌꯥꯎꯁꯜꯂꯛꯄ꯫ ꯑꯩꯈꯣꯏꯅ ꯄꯥꯝꯃꯤꯁꯤ ꯃꯦꯗꯤꯌꯥꯟ ꯌꯥꯎꯁꯜꯂꯛꯄ, ꯃꯣꯗꯨꯂꯁ ꯌꯥꯎꯁꯜꯂꯛꯄꯁꯤꯗꯒꯤ ꯑꯩꯈꯣꯏ ꯁꯨꯝ ꯇꯟꯁꯤꯜꯂꯛꯑꯦꯕ꯫ ꯑꯗꯨ ꯑꯣꯏꯇꯥꯔꯗꯤ ꯑꯩꯈꯣꯏꯅ ꯃꯣꯗꯤꯐꯥꯏ ꯇꯧꯅꯤꯡꯉꯦꯕ꯫ ꯍꯥꯏꯗꯤ ꯃꯤꯟ ꯗꯦꯚꯤꯌꯦꯁꯟꯁꯦ ꯅꯠꯇꯕ ꯑꯇꯣꯞꯄ ꯈꯨꯠꯂꯥꯏ ꯑꯃꯒ ꯁꯦꯝꯅꯤꯡꯈꯠꯂꯛꯑꯦꯕ꯫ ꯀꯔꯝꯕ ꯈꯨꯠꯂꯥꯏ? ꯍꯧꯖꯤꯛꯀꯤ ꯗꯤꯐꯦꯛ ꯃꯌꯥꯝꯗꯣ ꯌꯥꯎꯗꯕ꯫ ꯒ꯭ꯌꯥꯟ ꯇꯥꯔꯕ ꯑꯩꯅ ꯍꯥꯏꯁꯦ? ꯍꯧꯖꯤꯛꯀꯤ ꯗꯤꯐꯦꯛ ꯃꯌꯥꯝꯗꯣ ꯌꯥꯎꯗꯕ ꯈꯨꯠꯂꯥꯏ ꯑꯃ ꯁꯦꯝꯅꯤꯡꯉꯦꯕ꯫ ꯀꯔꯝꯕ ꯈꯨꯠꯂꯥꯏꯅꯣ ꯍꯥꯏ ꯀꯥꯟꯗ, ꯑꯩꯈꯣꯏ ꯃꯤꯟꯁꯤꯗꯤ ꯑꯩꯈꯣꯏꯅ ꯑꯗꯨꯝ ꯄꯥꯝꯖꯕ ꯄꯣꯠꯅꯤꯅ ꯃꯤꯟ, ꯃꯦꯗꯤꯌꯥꯟꯗ ꯁꯤꯖꯤꯟꯅꯔꯔꯣꯏ꯫ ꯃꯤꯟꯁꯦ ꯁꯤꯖꯤꯟꯅꯔꯒ ꯇꯧꯕ ꯈꯨꯠꯂꯥꯏ ꯑꯃ ꯊꯤꯅꯤꯡꯉꯦꯕ꯫ ꯈꯨꯠꯂꯥꯏꯁꯦ ꯑꯍꯨꯝꯅꯤꯀꯣ꯫ ꯑꯍꯥꯟꯕꯗ ꯑꯩꯈꯣꯏ ꯀꯩꯅꯣ, ꯔꯦꯟꯖ ꯂꯩꯈꯔꯦ, ꯑꯗꯨꯒ ꯃꯤꯟ ꯗꯦꯚꯤꯌꯦꯁꯟ ꯂꯩꯈꯔꯦ꯫ ꯃꯤꯟ ꯗꯦꯚꯤꯌꯦꯁꯟꯗ ꯂꯤꯃꯤꯇꯦꯁꯟ ꯂꯩꯔꯛꯄꯗꯒꯤ ꯑꯇꯣꯞꯄ ꯈꯨꯠꯂꯥꯏ ꯑꯃ ꯁꯦꯝꯃꯛꯇꯣꯏꯅꯤꯀꯣ꯫ ꯈꯨꯠꯂꯥꯏꯗꯨ ꯀꯩꯅꯣ ꯍꯥꯏ ꯀꯥꯟꯗ, ꯃꯤꯟꯁꯤꯗꯤ ꯁꯤꯖꯤꯟꯅꯔꯦ꯫ ꯃꯤꯟꯁꯤꯅ, ꯃꯤꯟꯗꯤ 7 ꯇꯥꯔꯦ, 7, 7 ꯁꯤꯖꯤꯟꯅꯔꯦ꯫ ꯊꯣꯡ ꯂꯣꯟꯁꯤꯜꯂꯣ, ꯆꯪꯉꯣ, ꯊꯣꯡ ꯂꯣꯟꯁꯤꯜꯂꯣ꯫ ꯃꯤꯟꯁꯦ ꯁꯤꯖꯤꯟꯅꯔꯦ 7, 7, 7 ꯁꯨꯃꯥꯏꯅ꯫ ꯑꯗꯨꯒ ꯃꯣꯗꯨꯂꯁ ꯌꯥꯎꯕꯁꯦ ꯍꯧꯖꯤꯛꯀꯤꯗꯣ ꯑꯪꯀ ꯌꯥꯝ ꯊꯣꯛꯇꯦ ꯍꯥꯏꯕꯗꯣ, ꯍꯦꯟꯅ ꯐꯖꯔꯛꯇꯦ ꯍꯥꯏꯕꯗꯣ꯫ ꯑꯗꯨꯅ ꯃꯣꯗꯨꯂꯁꯀꯤ ꯃꯍꯨꯠꯇ ꯅꯪ ꯀꯔꯤ ꯇꯧꯔꯛꯀꯅꯦꯕ? ꯁ꯭ꯀ꯭ꯋꯦꯌꯔ ꯑꯣꯏꯅ ꯊꯝꯕꯤꯔꯛꯑꯣ꯫ ꯁ꯭ꯀ꯭ꯋꯦꯌꯔ ꯊꯝꯃꯛꯏꯁꯦ ꯀꯩꯒꯤꯅꯣ? ꯔꯣꯜ ꯆꯞ ꯃꯥꯟꯅꯩꯀꯣ꯫ ꯅꯪ ꯈꯪꯖꯤꯟꯒꯗꯕ ꯑꯃꯅ ꯔꯣꯜ ꯆꯞ ꯃꯥꯟꯅꯩ꯫ ꯃꯣꯗꯨꯂꯁ ꯍꯥꯏꯁꯤꯁꯨ ꯅꯦꯒꯦꯇꯤꯞ ꯂꯧꯊꯣꯛꯄꯅꯦ꯫ ꯃꯣꯗꯨꯂꯁ ꯂꯧ ꯇꯥꯔꯗꯤ ꯅꯦꯒꯦꯇꯤꯞ ꯉꯩ ꯄꯣꯖꯤꯇꯤꯞ ꯇꯥꯗ꯭ꯔꯣ? ꯑꯗꯩ ꯁ꯭ꯀ꯭ꯋꯦꯌꯔ ꯍꯥꯏꯁꯤꯁꯨ ꯅꯦꯒꯦꯇꯤꯞ ꯉꯩꯁꯦ ꯄꯣꯖꯤꯇꯤꯞ ꯇꯥꯍꯟꯗꯣꯏꯅꯦ꯫ ꯑꯗꯨ ꯁ꯭ꯀ꯭ꯋꯦꯌꯔ ꯑꯣꯏꯅ ꯁꯤꯖꯤꯟꯅꯔꯤꯁꯦ, ꯃꯣꯗꯨꯂꯁꯀꯤ ꯃꯍꯨꯠꯇ ꯁ꯭ꯀ꯭ꯋꯦꯌꯔ ꯁꯤꯜꯂꯨ ꯁꯤꯅꯦ꯫ ꯁ꯭ꯀ꯭ꯋꯦꯌꯔ ꯑꯣꯏꯅ ꯁꯤꯖꯤꯟꯅꯔꯤ ꯃꯔꯝꯗꯤ ꯀꯩꯒꯤꯅꯣ ꯍꯥꯏ ꯀꯥꯟꯗ, ꯁ꯭ꯀ꯭ꯋꯦꯌꯔꯁꯤꯅ ꯑꯪꯀ ꯊꯣꯛꯄ ꯍꯦꯜꯂꯦꯕ꯫ ꯁ꯭ꯀ꯭ꯋꯦꯌꯔ ꯌꯥꯎꯁꯜꯂꯛꯄꯁꯤꯗꯤ A plus B whole square ꯄꯥꯟꯁꯤꯜꯂꯛꯑꯁꯨ ꯌꯥꯏ꯫ ꯃꯣꯗꯨꯂꯁꯀꯤꯗꯤ ꯂꯩꯇꯦ, ꯐꯣꯔꯃꯨꯂꯥ ꯂꯩꯇꯦ ꯃꯣꯗꯨꯂꯁꯀꯤꯗꯤ, ꯃꯣꯗꯨꯂꯁꯀꯤꯗꯤ ꯑꯪꯀ ꯊꯣꯛꯇꯦ ꯍꯥꯏꯗꯣ ꯑꯩꯅ꯫ ꯑꯗꯣ ꯁꯤꯁꯦ ꯉꯁꯥꯏꯒꯤ ꯗꯦꯚꯤꯌꯦꯁꯟ ꯃꯌꯥꯝꯗꯣ ꯅꯪꯅ ꯀꯩꯅꯣ ꯇꯧꯔꯒ ꯁ꯭ꯀ꯭ꯋꯦꯌꯔ ꯑꯣꯏꯅ ꯀꯥꯕꯤꯔꯛꯑꯣꯕ, ꯃꯣꯗꯨꯂꯁ ꯂꯧꯕꯒꯤ ꯃꯍꯨꯠꯇ꯫ ꯃꯣꯗꯨꯂꯁꯁꯦ ꯑꯩꯈꯣꯏ ꯄꯥꯝꯗꯦ꯫ ꯁꯨꯃꯥꯏꯅ ꯋꯥꯟꯁ ꯀꯥꯈꯤ ꯇꯥꯔꯗꯤ ꯁꯤꯁꯦ ꯃꯤꯟ ꯗꯦꯚꯤꯌꯦꯁꯟꯅꯤ, ꯉꯁꯥꯏꯒꯤꯗꯨꯅ ꯃꯣꯗꯨꯂꯁ ꯂꯧꯔꯒꯅ꯫ ꯑꯗꯨ ꯁ꯭ꯀ꯭ꯋꯦꯌꯔ ꯑꯣꯏꯅ ꯁꯤꯖꯤꯟꯅꯔꯛ ꯇꯥꯔꯗꯤ ꯑꯩꯈꯣꯏ ꯀꯔꯤ ꯀꯧꯒꯅꯤ ꯍꯥꯏ ꯀꯥꯟꯗ ꯚꯦꯔꯤꯌꯦꯟꯁ ꯀꯧꯒꯅꯤ꯫ ꯚꯦꯔꯤꯌꯦꯟꯁ ꯍꯥꯏꯗꯤ ꯃꯥ ꯚꯦꯔꯤꯌꯦꯟꯁ ꯆꯞ ꯃꯥꯟꯅꯩꯅ, ꯗꯦꯚꯤꯌꯦꯁꯟꯁꯨ ꯀꯌꯥꯝ ꯈꯦꯠꯅꯔ ꯂꯩꯒꯦ ꯍꯥꯏꯕꯅꯤ, ꯈꯦꯠꯅꯕꯗꯨ ꯄꯨꯊꯣꯛꯈꯤꯕꯅꯤ꯫ ꯑꯗꯨ ꯃꯤꯟꯗꯒꯤ ꯈꯥꯏꯗꯣꯛ ꯈꯥꯏꯗꯣꯛꯑꯒ ꯈꯦꯠꯅꯕ ꯄꯨꯊꯣꯛꯈꯤꯁꯦ꯫ ꯃꯤꯟꯗꯒꯤ ꯑꯣꯕꯖꯥꯔꯕꯦꯁꯟ ꯃꯌꯥꯝꯗꯣ 15 ꯃꯥꯏꯅꯁ 7, 10 ꯃꯥꯏꯅꯁ 7, ꯑꯗꯨꯅ ꯗꯦꯚꯤꯌꯦꯁꯟ ꯀꯧꯏꯗꯣ꯫ ꯁꯤ ꯆꯞ ꯃꯥꯟꯅꯅ ꯀꯔꯤ ꯀꯧꯔꯅꯦꯕ? ꯚꯦꯔꯤꯌꯦꯟꯁ ꯀꯧꯔꯅꯦ꯫ ꯚꯦꯔꯤꯌꯦꯟꯁꯁꯨ ꯀꯌꯥꯝ ꯈꯦꯠꯅꯒꯦ ꯍꯥꯏꯕꯅꯦ꯫ ꯒ꯭ꯌꯥꯟ ꯇꯥꯔꯕ? ꯑꯗꯨꯅ ꯑꯩꯈꯣꯏ ꯍꯧꯖꯤꯛ ꯇꯧꯗꯣꯏ ꯇꯣꯄꯤꯛꯁꯦ, ꯉꯁꯤ ꯇꯧꯗꯣꯏ ꯇꯣꯄꯤꯛꯁꯦ ꯚꯦꯔꯤꯌꯦꯟꯁ ꯍꯥꯏꯕ ꯇꯣꯄꯤꯛꯁꯤꯅꯦꯕ꯫ ꯌꯥꯔꯦꯀꯣ, ꯚꯦꯔꯤꯌꯦꯟꯁ ꯍꯥꯏꯕ ꯇꯣꯄꯤꯛꯁꯤꯅꯦ꯫ ꯑꯗꯣ ꯚꯦꯔꯤꯌꯦꯟꯁꯀꯤ ꯃꯣꯇꯤꯚꯦꯁꯟꯁꯦ ꯀꯃꯥꯏꯅ ꯂꯥꯛꯈꯤꯒꯦ ꯑꯗꯣ ꯈꯪꯍꯧꯔꯕꯣ? ꯃꯤꯟ ꯗꯦꯚꯤꯌꯦꯁꯟꯁꯦ ꯂꯤꯃꯤꯇꯦꯁꯟ ꯂꯩꯕꯗꯒꯤ ꯃꯦꯗꯤꯌꯥꯟꯁꯦ ꯀꯛꯊꯠꯈ꯭ꯔꯅꯤ꯫ ꯑꯩꯈꯣꯏ ꯃꯦꯗꯤꯌꯥꯟ ꯍꯥꯏꯕ ꯋꯥꯍꯩꯁꯦ ꯁꯤꯖꯤꯟꯅꯔꯔꯣꯏ, ꯃꯦꯗꯤꯌꯥꯟꯁꯤꯅ ꯑꯩꯈꯣꯏ ꯂꯤꯃꯤꯇꯦꯁꯟ ꯂꯩꯍꯜꯂꯛꯄꯅꯦ꯫ ꯄ꯭ꯂꯁ ꯑꯩꯈꯣꯏꯒꯤ ꯁꯤꯒꯤ ꯑꯦꯕꯁꯣꯂꯨꯠ ꯚꯦꯂꯨ ꯃꯣꯗꯨꯂꯁ ꯌꯥꯎꯕꯗꯩꯁꯨ ꯂꯤꯃꯤꯇꯦꯁꯟ ꯂꯩꯈꯤꯕꯅꯦꯕ꯫ ꯑꯗꯨꯅ ꯃꯤꯟ ꯈꯛꯇꯪ ꯁꯤꯖꯤꯟꯅꯔꯣ, ꯃꯦꯗꯤꯌꯥꯟ ꯁꯤꯖꯤꯟꯅꯗꯕꯤ꯫ ꯃꯤꯟ ꯍꯥꯏꯇꯥꯔꯗꯤ 7ꯁꯦ ꯈꯛꯇꯪ ꯁꯤꯖꯤꯟꯅꯔꯣ, ꯑꯗꯨ 7, 7, 7꯫ ꯌꯥꯔꯦꯀꯣ, ꯂꯤꯃꯤꯇꯦꯁꯟ ꯑꯅꯤꯁꯨ ꯂꯧꯊꯣꯛꯏꯅꯤ꯫ ꯑꯗꯨꯒ ꯃꯣꯗꯨꯂꯁ ꯂꯩꯔꯝꯕꯉꯩꯁꯦ ꯁ꯭ꯀ꯭ꯋꯦꯌꯔ ꯁ꯭ꯀ꯭ꯋꯦꯌꯔꯅ ꯀꯥꯕꯤꯔꯣꯕ꯫ ꯑꯗꯨꯒ ꯆꯞ ꯃꯥꯟꯅꯩ ꯄꯣꯠꯇꯤ, ꯁ꯭ꯀ꯭ꯋꯦꯌꯔ ꯁ꯭ꯀ꯭ꯋꯦꯌꯔ ꯀꯥꯕꯤꯔꯅꯤ, ꯇꯤꯟꯁꯤꯟꯅꯔꯅꯤ, ꯑꯗꯨꯒ ꯃꯣꯏꯒꯤ ꯑꯣꯕꯖꯥꯔꯕꯦꯁꯟ ꯃꯉꯥ ꯅꯠꯇ꯭ꯔ 5ꯅ ꯌꯦꯜꯂꯅꯤ, ꯆꯞ ꯃꯥꯟꯅꯩ ꯉꯁꯥꯏꯗꯨꯒ꯫ ꯍꯥꯏꯗꯤ ꯃꯣꯗꯨꯂꯁꯀꯤ ꯃꯍꯨꯠꯇ ꯁ꯭ꯀ꯭ꯋꯦꯌꯔ, ꯑꯗꯨꯒ ꯃꯦꯗꯤꯌꯥꯟ ꯁꯤꯖꯤꯟꯅꯔꯛꯇꯕ ꯋꯥꯅꯤ, ꯃꯤꯟ ꯈꯛꯇꯪ ꯁꯤꯖꯤꯟꯅꯕ꯫ ꯁꯤꯁꯤꯕꯨ ꯑꯩꯈꯣꯏ ꯚꯦꯔꯤꯌꯦꯟꯁ ꯀꯧꯋꯦꯕ꯫ ꯁꯤꯅꯤ ꯉꯁꯤ ꯅꯣꯡꯃꯒꯤ ꯑꯩꯅ ꯅꯣꯏ ꯇꯥꯛꯄ ꯌꯥꯕ ꯃꯣꯇꯤꯚꯦꯁꯟ ꯍꯥꯏꯁꯦ꯫ ꯁꯤ ꯒ꯭ꯌꯥꯟ ꯇꯥꯕ꯭ꯔꯥ ꯑꯝꯇ ꯍꯥꯏꯅꯔꯣ꯫ ꯒ꯭ꯌꯥꯟ ꯇꯥꯕ꯭ꯔꯥ ꯑꯝꯇ ꯑꯩꯅ ꯀꯃꯦꯟ ꯌꯥꯔꯝꯃꯣ, ꯑꯩ ꯁ꯭ꯄꯦꯛ ꯑꯝꯇ ꯂꯧ꯫ ꯑꯇꯩꯗꯤ ꯑꯗꯨꯅꯦ, ꯃꯥꯁꯇꯔ ꯌꯧꯔꯒ ꯀꯩꯅꯣꯕꯨ ꯍꯣꯠ ꯉꯝꯗ꯭ꯔꯦꯕ, ꯃꯤꯟꯕꯨ ꯍꯣꯠꯄ ꯍꯩꯖꯤꯜꯂꯛꯇ꯭ꯔꯦꯕ ꯇꯧꯔꯤꯁꯦ꯫ ꯑꯩꯈꯣꯏ ꯏꯃꯥꯟꯅꯕ ꯃꯌꯥꯝꯗꯨꯕꯨꯅꯦ, ꯑꯩꯈꯣꯏꯗ ꯑꯣꯏꯅ ꯍꯣꯠꯂꯨ ꯍꯣꯠꯂꯨꯅ ꯍꯥꯏꯔꯛꯑꯦꯕ꯫ ꯑꯩꯈꯣꯏꯁꯦ ꯑꯪꯀ ꯌꯥꯝ ꯀꯩꯅꯣ ꯇꯧꯕꯒꯤ ꯃꯑꯣꯡꯗ ꯃꯦꯠꯁ ꯂꯧꯔꯤꯅꯤ ꯍꯥꯏꯁꯦ ꯃꯁꯥꯃꯛꯁꯨ꯫ ꯏꯁ, ꯋꯥꯍꯩ ꯋꯥꯇꯥꯒꯗꯤ ꯌꯥꯝ ꯐꯖꯈ꯭ꯔꯖꯥꯠꯅꯤꯗ꯫ ꯑꯦꯛꯖꯥꯝ ꯃꯅꯨꯡꯗ ꯐꯝ ꯂꯩꯔꯅꯤ, ꯑꯗꯨꯒ ꯀꯔꯤ ꯍꯥꯏꯔꯛꯀꯅꯤ ꯈꯪꯕ꯭ꯔꯥ? "ꯑꯁ ꯚꯥꯏ, ꯄꯥꯔꯤ, ꯑꯁ ꯁꯤ ꯀꯣꯏꯁꯟꯁꯦ ꯌꯥꯝ ꯂꯥꯏꯕꯅꯦꯕ, ꯈꯨꯠꯂꯥꯏ ꯊꯤ ꯂꯥꯏꯕꯅꯦꯕ, ꯑꯗꯨ ꯑꯝꯇ ꯍꯣꯠꯂꯣ"꯫ ꯋꯥ ꯂꯣꯏꯔꯦ꯫ "ꯁꯤ ꯀꯣꯏꯁꯟꯁꯦ ꯈꯨꯠꯂꯥꯏ ꯊꯤ ꯂꯥꯏꯕꯅꯦ, ꯑꯗꯨ ꯑꯝꯇ ꯍꯣꯠꯂꯣ"꯫ ꯑꯗꯨꯗ ꯋꯥ ꯂꯣꯏꯔꯦ꯫ "ꯁꯤ ꯀꯣꯏꯁꯟꯁꯦ ꯃꯤꯟꯒꯤ ꯀꯣꯏꯁꯟꯅꯦꯕ, ꯌꯥꯝ ꯂꯥꯏꯕꯅꯦꯕ ꯚꯥꯏ, ꯑꯗꯣ ꯑꯩ ꯊꯕꯛ ꯌꯥꯝ ꯆꯤꯜꯂꯦꯕ, ꯑꯝꯇ ꯍꯣꯠꯂꯣ"꯫ ꯏꯕꯨꯡꯉꯣ, ꯅꯪꯉꯣꯟꯗ ꯍꯦꯟꯅ ꯊꯕꯛ ꯆꯤꯜꯂꯦꯅ ꯍꯥꯏꯒꯦ ꯇꯧꯕ ꯑꯩꯁꯨ꯫ ꯑꯗꯣ ꯏꯃꯥꯟꯅꯕ ꯑꯣꯏꯕꯩ ꯇꯟꯗꯅ ꯍꯥꯏꯗ꯭ꯔꯕ꯫ ꯍꯩꯇꯦ ꯑꯗꯨꯗꯤ ꯍꯥꯏꯅꯤꯡꯗ꯭ꯔꯦꯅ꯫ ꯂꯥꯏꯔꯤꯛꯇꯨ ꯆꯨꯝꯅ ꯇꯝꯃꯛꯇꯦ, ꯍꯩꯇꯦꯗꯤ ꯍꯥꯏꯅꯤꯡꯗ꯭ꯔꯦꯕ꯫ ꯌꯥꯝ ꯂꯥꯏꯕꯅꯤ ꯁꯤꯅꯦꯕ ꯍꯥꯏꯔꯛꯇꯣꯏꯁꯦ꯫ ꯌꯥꯝ ꯂꯥꯏꯕꯅꯤ ꯁꯤꯅꯦꯕ꯫ ꯃꯤꯟꯒꯤ ꯀꯣꯏꯁꯟꯅꯤ, ꯀ꯭ꯂꯥꯁ 10ꯒꯤ ꯑꯉꯥꯡ ꯑꯣꯏꯔꯤꯉꯩꯒꯤ ꯃꯤꯟꯒꯤ ꯀꯣꯏꯁꯟꯗꯨꯅꯤ, ꯌꯥꯝ ꯂꯥꯏꯕꯅꯤ ꯄꯥꯔꯤ꯫ ꯑꯝꯇ ꯍꯣꯠꯄꯤꯔꯛꯑꯣ ꯁꯤꯅꯦ꯫ ꯑꯩꯗꯣ ꯁꯣꯝꯗ ꯊꯕꯛꯅ ꯌꯥꯗ꯭ꯔꯦ꯫ ꯑꯩꯗꯤ ꯊꯕꯛ ꯆꯤꯟꯗꯗꯧꯅꯀꯣ꯫ ꯌꯥꯔꯦꯀꯣ, ꯑꯗꯨꯅꯤ꯫ ꯑꯗꯨꯅ ꯅꯣꯏ ꯑꯗꯨꯒꯨꯝꯕꯗꯣ ꯇꯥꯍꯜꯍꯧꯅꯨ, ꯒ꯭ꯌꯥꯟ ꯇꯥꯅ ꯆꯠꯂꯧ꯫ ꯑꯗ ꯏꯔꯥꯏ ꯂꯥꯏꯕ ꯉꯥꯛꯇꯅꯤ, ꯀꯟꯁꯦꯞꯁꯤ ꯏꯔꯥꯏ ꯂꯥꯏ ꯆꯠꯀꯣ꯫ ꯃꯤꯟ ꯗꯦꯚꯤꯌꯦꯁꯟ ꯍꯥꯏꯁꯨ, ꯚꯦꯔꯤꯌꯦꯟꯁ ꯍꯥꯏꯁꯦ ꯀꯩꯅꯣ, ꯁꯤ ꯃꯌꯥꯝꯁꯦ ꯂꯣꯏ ꯍꯌꯦꯡ ꯅꯣꯏ ꯃꯦꯠꯁ ꯂꯧꯗ꯭ꯔꯁꯨ, ꯖꯤꯑꯣꯒ꯭ꯔꯥꯐꯤ ꯂꯧꯔꯁꯨ ꯑꯁꯤ ꯑꯗꯨꯝ ꯆꯪꯉꯛꯑꯗꯨꯅꯤ꯫ ꯒ꯭ꯌꯥꯟ ꯇꯥꯔꯕ? ꯅꯣꯏ ꯅꯨꯄꯤ ꯃꯆꯥ ꯃꯌꯥꯝ, ꯅꯨꯄꯥ ꯃꯆꯥ ꯃꯌꯥꯝ, ꯅꯣꯏ ꯃꯦꯠꯁ ꯂꯧꯗ꯭ꯔꯦ ꯈꯜꯂꯁꯤ, ꯅꯣꯏ ꯍꯌꯦꯡ ꯒ꯭ꯔꯦꯖꯨꯑꯦꯁꯟꯗ, ꯃꯥꯁꯇꯔꯗ, ꯃꯥꯁꯇꯔ ꯐꯥꯎ ꯇꯝꯃꯦ ꯈꯜꯂꯁꯦ, ꯑꯣꯔ ꯑꯦꯅꯤ ꯅꯣꯏꯒꯤ NDAꯕꯨ ꯑꯣꯏꯒꯦꯔꯥ, ꯑꯃꯕꯨ ꯑꯣꯏꯒꯦꯔꯥ, ꯅꯣꯏ NDAꯗꯁꯨ ꯂꯥꯏꯔꯤꯛ ꯑꯃꯨꯛ ꯇꯝꯈꯤꯗꯣꯏꯅꯤꯅ, ꯑꯗꯨ ꯑꯗꯨꯝ ꯆꯪꯗꯣꯏ ꯂꯩꯔꯝꯅꯦ꯫ ꯑꯗꯨꯒꯤꯅꯤ ꯅꯣꯏ NDA ꯈꯟ ꯃꯇꯝꯗ ꯂꯥꯏꯔꯤꯛ ꯍꯩꯕ ꯈꯜꯂꯤꯁꯦ, ꯑꯪꯀ ꯍꯩꯕ ꯈꯜꯂꯤꯁꯦ ꯀꯔꯤꯒꯤꯅꯣ? ꯅꯣꯏ ꯃꯤꯟ ꯈꯪꯗ ꯌꯥꯗꯦ, ꯃꯤꯗꯤꯌꯥꯟ, ꯗꯤꯁꯄꯔꯁꯟ, ꯀꯩꯅꯣꯈꯩ ꯂꯣꯏ ꯍꯪꯉꯒ ꯈꯜꯂꯤꯁꯦ ꯀꯩꯒꯤꯅꯣ? ꯍꯌꯦꯡ ꯑꯥꯗ ꯗꯔꯀꯥꯔ ꯂꯩꯔꯛꯀꯗꯣꯏꯅꯤ꯫ ꯑꯗꯨꯒꯤꯅꯤ꯫ ꯅꯣꯏ ꯍꯌꯦꯡ ꯑꯪꯀ ꯍꯣꯠꯄ ꯑꯃ ꯑꯃ ꯗꯇꯥ ꯅꯩꯅꯔꯀꯥꯟꯗ ꯂꯣꯏ ꯃꯤꯟ, ꯃꯦꯗꯤꯌꯥꯟ, ꯃꯣꯗ ꯂꯣꯏ ꯁꯤꯖꯤꯟꯅꯔꯛꯇꯣꯏꯅꯤ꯫ ꯑꯗꯨꯒꯤꯅꯤ ꯅꯣꯏ ꯂꯥꯏꯔꯤꯛ ꯍꯩꯕ ꯈꯜꯂꯒ ꯅꯣꯏ ꯈꯜꯂꯤꯁꯦ, NDA ꯈꯜꯂꯤꯁꯦ꯫ ꯏꯆꯝ ꯆꯝꯅ, ꯏꯁ, ꯂꯥꯏꯔꯤꯛ ꯍꯩꯕ ꯃꯤ ꯈꯛꯇꯪꯅ ꯖꯣꯏꯟ ꯇꯧꯒꯗꯕꯅꯤ꯫ ꯃꯔꯝꯗꯣ ꯀꯩꯒꯤꯅꯣ ꯍꯥꯏ ꯀꯥꯟꯗ ꯑꯥꯗ ꯗꯔꯀꯥꯔ ꯂꯩꯔꯛꯄꯩꯅꯦꯕ꯫ ꯒ꯭ꯌꯥꯟ ꯇꯥꯔꯕ ꯑꯩꯅ ꯍꯥꯏꯅꯤꯡꯉꯤꯁꯦ? ꯑꯗꯨꯅ, "ꯚꯥꯏ, ꯁꯤ ꯌꯥꯝ ꯂꯥꯏꯕꯅꯦ, ꯑꯝꯇ ꯍꯣꯠꯄꯤꯔꯛꯑꯣ", ꯑꯗꯨ ꯇꯥꯍꯟꯒꯅꯣꯕ꯫ ꯒ꯭ꯌꯥꯟ ꯇꯥꯔꯦꯅ? ꯑꯗꯒꯤ ꯄꯔꯤꯈꯥ ꯃꯅꯨꯡꯗ ꯐꯝꯃꯒ, ꯀꯩꯅꯣ, ꯃꯤ ꯀꯩꯅꯣ ꯇꯧꯔꯒ ꯃꯤ ꯊꯤꯔꯛꯄꯗꯣ, ꯑꯪꯀ ꯍꯣꯠꯄꯤꯅꯕ ꯃꯤ ꯊꯤꯕꯗꯣ, ꯑꯗꯨ ꯇꯧꯒꯅꯣ꯫ ꯒ꯭ꯌꯥꯟ ꯇꯥꯔꯕ ꯑꯩꯅ ꯍꯥꯏꯁꯦ? ꯅꯁꯥꯒꯤ ꯑꯣꯏꯕ ꯍꯩꯖꯧ ꯍꯥꯏꯕ ꯋꯥꯅꯤꯗ꯫ ꯅꯁꯥꯅ ꯅꯁꯥ ꯂꯦꯞꯄ ꯉꯝꯖꯧ ꯍꯥꯏꯕꯅꯤ, ꯃꯤꯉꯣꯟꯗ ꯗꯤꯄꯦꯟ ꯇꯧꯒꯗꯕ ꯍꯥꯏꯕ ꯅꯠꯇꯦꯗ꯫ ꯌꯥꯔꯦꯀꯣ, ꯑꯗꯨꯃꯥꯏꯅ ꯃꯤꯟ ꯑꯁꯨꯛ ꯌꯥꯝ ꯂꯥꯏꯈ꯭ꯔꯕꯁꯦ ꯀꯩꯅꯣ ꯇꯧꯕ ꯌꯥꯗꯦ, ꯃꯤꯉꯣꯟꯗ ꯍꯦꯛꯇ ꯀꯩꯅꯣ ꯇꯧꯍꯟꯕ ꯌꯥꯗꯦ꯫ ꯑꯗꯣ ꯌꯥꯔꯦ, ꯁꯤꯃ ꯌꯥꯔꯦ꯫ ꯑꯗꯣ ꯚꯦꯔꯤꯌꯦꯟꯁꯀꯤ ꯑꯥꯏꯗꯤꯌꯥꯁꯦ ꯑꯗꯨꯃꯥꯏꯅ ꯂꯥꯛꯈ꯭ꯔꯦ꯫ ꯑꯗꯨ ꯚꯦꯔꯤꯌꯦꯟꯁ ꯍꯥꯏꯗꯣ ꯑꯗꯨ ꯐꯣꯔꯃꯨꯂꯥ ꯁꯥꯒꯠꯂꯛꯇꯣꯏꯅꯦ ꯍꯧꯖꯤꯛ꯫ ꯚꯦꯔꯤꯌꯦꯟꯁ ꯍꯥꯏꯁꯦ ꯐꯣꯔꯃꯨꯂꯥ ꯁꯥꯒꯠꯂꯛꯁꯦ꯫ ꯚꯦꯔꯤꯌꯦꯟꯁ ꯍꯥꯏꯁꯦ ꯑꯩꯅ ꯍꯧꯖꯤꯛ ꯍꯥꯏꯈ꯭ꯔꯦꯀꯣ꯫ ꯑꯗꯨ ꯚꯦꯔꯤꯌꯦꯟꯁꯁꯦ ꯐꯣꯔꯃꯨꯂꯥ ꯁꯥꯒꯠꯂꯛꯁꯦ꯫ ꯄꯥꯏꯌꯣ꯫ ꯑꯗꯨꯅ ꯚꯦꯔꯤꯌꯦꯟꯁꯀꯤ ꯐꯣꯔꯃꯨꯂꯥꯁꯦ ꯅꯪ ꯀꯃꯥꯏꯅ ꯇꯧꯔꯅꯤ ꯍꯥꯏ ꯀꯥꯟꯗ, ꯁꯤ ꯍꯥꯏꯔꯒꯦꯀꯣ, ꯆꯞ ꯃꯥꯟꯅꯩ꯫ ꯑꯩꯈꯣꯏ ꯅꯍꯥꯟꯒꯤ ꯀꯩꯅꯣꯗꯨꯒ ꯐꯣꯔꯃꯨꯂꯥꯗꯨ ꯆꯞ ꯃꯥꯟꯅꯩ꯫ ꯅꯍꯥꯟꯒꯤ ꯃꯤꯟ ꯗꯦꯚꯤꯌꯦꯁꯟꯒꯤ ꯐꯣꯔꯃꯨꯂꯥꯗꯨ ꯀꯩꯅꯣ ꯍꯥꯏꯈꯤꯕ? ꯃꯈꯥꯗꯅ ꯁꯃꯦꯁꯟ Fiꯅ ꯊꯝꯃꯛꯑꯅꯤ, ꯍꯥꯏꯗꯤ ꯃꯈꯥꯗꯅ ꯇꯣꯇꯦꯜꯗꯨꯅ ꯌꯦꯜꯂꯛꯀꯗꯕꯅꯤ ꯍꯥꯏꯕꯗꯣ꯫ Fi ꯍꯥꯏꯁꯦ ꯐ꯭ꯔꯤꯀ꯭ꯋꯦꯟꯁꯤ ꯃꯌꯥꯝꯗꯨ ꯇꯤꯟꯅꯕꯤꯌꯨ ꯍꯥꯏꯕꯅꯤ꯫ ꯃꯊꯛꯇꯅ ꯀꯌꯥ ꯍꯥꯏꯕ? ꯁꯃꯦꯁꯟ Fi ꯍꯥꯏꯔꯒ ꯃꯣꯗꯨꯂꯁ xi minus x bar ꯍꯥꯏꯈꯤꯕꯅꯦ꯫ xi ꯍꯥꯏꯁꯤꯅ ꯑꯣꯕꯖꯥꯔꯕꯦꯁꯟ ꯃꯌꯥꯝꯗꯨꯅꯦ, ꯑꯗꯣ x bar ꯍꯥꯏꯗꯨꯅ ꯃꯤꯟꯗꯨꯅꯦ, ꯃꯤꯟꯗꯨ ꯈꯥꯏꯗꯣꯔꯛꯑꯣ ꯍꯥꯏꯕꯗꯣ꯫ ꯑꯗꯣ Fi ꯃꯌꯥꯝ ꯄꯨꯅꯔꯒ ꯁꯤꯁꯤꯅꯦꯕ ꯃꯤꯟ ꯗꯦꯚꯤꯌꯦꯁꯟ ꯍꯥꯏꯁꯦ, ꯑꯕꯥꯎꯠ ꯃꯤꯟ꯫ ꯑꯗꯣ ꯍꯧꯖꯤꯛ ꯑꯩꯈꯣꯏ ꯚꯦꯔꯤꯌꯦꯟꯁ ꯄꯨꯊꯣꯛꯑꯁꯦꯕ꯫ ꯚꯦꯔꯤꯌꯦꯟꯁꯇꯗꯤ ꯀꯃꯥꯏꯅ ꯇꯧꯔꯅꯤ ꯍꯥꯏ ꯀꯥꯟꯗ ꯆꯞ ꯃꯥꯟꯅꯩ ꯃꯈꯥꯗ꯫ ꯑꯗꯣ ꯁꯤꯁꯦ ꯁꯃꯦꯁꯟ Fiꯒꯤ ꯃꯍꯨꯠꯇ ꯅꯪ nꯅ ꯊꯝꯃꯛꯄ ꯌꯥꯏꯀꯣ, ꯀꯩꯁꯨ ꯀꯥꯏꯗꯦꯁꯦ꯫ ꯍꯥꯏꯗꯤ ꯁꯃꯦꯁꯟ Fiꯁꯦ ꯇꯣꯇꯦꯜ ꯅꯝꯕꯔ ꯑꯣꯐ ꯑꯣꯕꯖꯥꯔꯕꯦꯁꯟꯗꯨꯅꯦꯕ, nꯁꯨ ꯇꯣꯇꯦꯜ ꯅꯝꯕꯔ ꯑꯣꯐ ꯑꯣꯕꯖꯥꯔꯕꯦꯁꯟ, ꯅꯪ n ꯑꯣꯏꯅ ꯊꯝꯃꯛꯑꯁꯨ ꯌꯥꯏ, n ꯁꯤꯖꯤꯟꯅꯕꯅ ꯐꯩ꯫ ꯁꯃꯦꯁꯟ ꯁꯤ Fi ꯊꯝꯃꯅꯤ꯫ ꯑꯗꯨꯒ ꯑꯩꯅ ꯍꯧꯖꯤꯛ ꯈꯦꯠꯅꯕ ꯍꯥꯏꯕꯗꯣ ꯃꯣꯗꯨꯂꯁꯀꯤ ꯃꯍꯨꯠꯇ ꯀꯩ ꯊꯝꯃꯅꯦꯕ? xi minus x bar whole squareꯅ ꯊꯝꯕꯤꯔꯛꯑꯅꯦ꯫ ꯁꯤ ꯒ꯭ꯌꯥꯟ ꯇꯥꯔꯦꯀꯣ? ꯁꯤ ꯒ꯭ꯌꯥꯟ ꯇꯥꯔꯦꯀꯣ? ꯑꯗꯨꯒ ꯅꯪꯒꯤ ꯁꯤ ꯂꯣꯏꯔꯦ꯫ ꯚꯦꯔꯤꯌꯦꯟꯁꯀꯤ ꯐꯣꯔꯃꯨꯂꯥꯅꯦ ꯁꯤꯅ꯫ ꯑꯗꯨꯅꯤ ꯚꯦꯔꯤꯌꯦꯟꯁ ꯍꯥꯏꯔꯒ ꯄꯨꯡꯉꯥꯎ ꯉꯥꯎꯈ꯭ꯔꯅꯦꯕ꯫ ꯀꯩꯅꯣ ꯇꯧꯔꯤꯁꯤꯕꯣꯅ꯫ ꯏꯔꯥꯏ ꯂꯥꯏ ꯄꯣꯠꯅꯦ ꯚꯦꯔꯤꯌꯦꯟꯁ ꯍꯥꯏꯁꯦ꯫ ꯅꯪ ꯀꯃꯥꯏꯅ ꯂꯥꯛꯈ꯭ꯔꯤꯗꯣ ꯈꯪ ꯇꯥꯔꯗꯤ ꯏꯔꯥꯏ ꯂꯥꯏ ꯄꯣꯠ ꯅꯠꯇ꯭ꯔꯣ? ꯏꯔꯥꯏ ꯂꯥꯏ ꯄꯣꯠꯅꯤꯀꯣ꯫ ꯑꯗꯨꯗ ꯍꯧꯖꯤꯛ ꯚꯦꯔꯤꯌꯦꯟꯁ ꯍꯥꯏꯕ ꯋꯥꯍꯩꯒ ꯑꯩ ꯇꯣꯄꯤꯛ ꯃꯃꯤꯡꯗꯁꯨ ꯍꯥꯏꯁꯦ, ꯚꯦꯔꯤꯌꯦꯟꯁ ꯑꯦꯟ ꯁ꯭ꯇꯦꯟꯗꯔꯠ ꯗꯦꯚꯤꯌꯦꯁꯟ ꯑꯩ ꯇꯣꯄꯤꯛ ꯃꯃꯤꯡꯗ ꯍꯥꯏꯔꯝꯒꯅꯤ ꯁꯤ ꯚꯤꯗꯤꯑꯣ ꯍꯧꯖꯤꯛꯀꯤ ꯃꯃꯤꯡꯗ꯫ ꯌꯥꯔꯦꯀꯣ? ꯁ꯭ꯇꯦꯟꯗꯔꯠ ꯗꯦꯚꯤꯌꯦꯁꯟ ꯍꯥꯏꯁꯦ ꯀꯩꯅꯣ? ꯅꯪꯅ ꯑꯣꯜꯂꯛꯄ ꯃꯇꯝꯗꯀꯣ, ꯌꯦꯡꯉꯨꯁꯦ, ꯁꯄꯣꯁ ꯁꯨꯃꯥꯏꯅ ꯑꯣꯜꯂꯦ ꯈꯜꯂꯁꯤ, ꯚꯦꯔꯤꯌꯦꯟꯁꯀꯤ ꯂꯤꯃꯤꯇꯦꯁꯟ ꯃꯆꯥ ꯑꯃ ꯂꯩꯕ꯫ ꯉꯁꯥꯏ ꯃꯤꯟ ꯗꯦꯚꯤꯌꯦꯁꯟꯒꯤ ꯂꯤꯃꯤꯇꯦꯁꯟ ꯃꯌꯥꯝꯗꯣ ꯂꯧꯊꯣꯔꯒ ꯚꯦꯔꯤꯌꯦꯟꯁ ꯇꯥꯍꯟꯈꯤꯕ ꯅꯠꯇ꯭ꯔꯣ? ꯇꯥꯍꯟꯈꯤꯀꯣ? ꯑꯗꯨ ꯚꯦꯔꯤꯌꯦꯟꯁꯅ ꯂꯣꯏ ꯂꯤꯃꯤꯇꯦꯁꯟ ꯀꯣꯛꯈ꯭ꯔꯕꯅꯦ꯫ ꯑꯗꯣ ꯚꯦꯔꯤꯌꯦꯟꯁꯀꯤꯁꯨ ꯑꯃꯨꯛ ꯂꯤꯃꯤꯇꯦꯁꯟ ꯃꯆꯥ ꯑꯃ ꯂꯩꯁꯜꯂꯦꯕ꯫ ꯀꯔꯤ ꯂꯤꯃꯤꯇꯦꯁꯟ? ꯂꯤꯃꯤꯇꯦꯁꯟꯅꯦ ꯍꯥꯏꯕꯃꯛꯇꯤ ꯌꯥꯗꯣꯏꯔꯗꯤ ꯈꯪꯗꯦ, ꯂꯤꯃꯤꯇꯦꯁꯟ ꯍꯥꯏꯗꯣꯏꯁꯨ ꯃꯥꯟꯖꯜꯂꯛꯑꯦ꯫ ꯌꯥꯔꯦꯀꯣ? ꯃꯥꯒꯤ ꯁꯤ ꯅꯣꯏ ꯑꯣꯖꯥꯅꯒ ꯀꯩꯁꯨ ꯇꯥꯛꯑꯣꯏꯀꯣ, ꯑꯩꯅ ꯇꯥꯛꯏ ꯃꯑꯣꯡꯁꯦ꯫ ꯚꯦꯔꯤꯌꯦꯟꯁꯀꯤ ꯂꯤꯃꯤꯇꯦꯁꯟ ꯃꯆꯥ ꯑꯃ, ꯌꯥꯔꯦꯀꯣ? ꯑꯩꯅ ꯂꯤꯃꯤꯇꯦꯁꯟꯃꯛꯁꯨ ꯍꯥꯏꯅꯤꯡꯗꯦ, ꯑꯗꯨ ꯑꯣꯏꯇꯥꯔꯁꯨ ꯑꯗꯨꯝ ꯍꯥꯏꯔꯁꯤ, ꯂꯤꯃꯤꯇꯦꯁꯟ ꯃꯆꯥ ꯑꯃ ꯂꯩꯕ꯫ ꯑꯗꯨ ꯂꯤꯃꯤꯇꯦꯁꯟꯗꯣ ꯑꯃꯨꯛ ꯂꯧꯊꯣꯛꯅꯕ ꯍꯣꯠꯅꯔꯛꯀꯅꯦꯕ꯫ ꯀꯔꯤ ꯂꯤꯃꯤꯇꯦꯁꯟ? ꯅꯪ ꯗꯥꯇꯥ ꯅꯩꯅꯔꯛꯄ ꯃꯇꯝꯗ ꯁꯦ, ꯏꯝꯐꯥꯜꯗꯒꯤ ꯂꯝ ꯂꯝ ꯃꯌꯥꯝꯁꯦ ꯀꯌꯥꯝ ꯀꯌꯥꯝ ꯂꯥꯞꯀꯦꯅ ꯍꯥꯏꯕꯅꯦꯕ꯫ ꯌꯥꯔꯦꯀꯣ? ꯌꯦꯡꯉꯣ, ꯏꯝꯐꯥꯜꯗꯒꯤ ꯂꯝ ꯂꯝ ꯃꯌꯥꯝꯁꯦ ꯁꯦ, ꯁꯨꯃꯥꯏꯅ ꯍꯥꯏꯔꯣ, ꯁꯤ ꯏꯝꯐꯥꯜꯅꯦ ꯍꯥꯏꯔꯁꯤ, IMPHA, Imphal. ꯈꯨꯔꯥꯏꯁꯦ ꯀꯤꯂꯣꯃꯤꯇꯔ 5 ꯈꯛꯇꯪ ꯂꯥꯞꯄꯦ ꯈꯜꯂꯁꯤ, 5 ꯀꯤꯂꯣꯃꯤꯇꯔ ꯈꯨꯔꯥꯏ꯫ ꯌꯥꯔꯦꯀꯣ? ꯑꯗꯒꯤ ꯃꯌꯥꯝ ꯂꯩꯈꯔꯦ꯫ ꯑꯗꯨꯅ ꯈꯨꯔꯥꯏꯅ 5 ꯀꯤꯂꯣꯃꯤꯇꯔ ꯂꯥꯞꯄꯦ꯫ ꯑꯗꯒꯤ ꯁꯦ ꯊꯧꯕꯥꯜꯅ 40 ꯀꯤꯂꯣꯃꯤꯇꯔ ꯅꯠꯇ꯭ꯔꯒ 35 ꯀꯤꯂꯣꯃꯤꯇꯔ ꯂꯥꯞꯄꯦ꯫ ꯑꯗꯒꯤ ꯁꯦ ꯃꯣꯏꯔꯥꯡꯅ 35 ꯀꯤꯂꯣꯃꯤꯇꯔ ꯂꯥꯞꯄꯦ꯫ ꯁꯨꯃꯥꯏ ꯁꯨꯝ ꯂꯩꯈꯔꯦꯕ꯫ ꯑꯗꯒꯤ ꯀꯩꯅꯣꯅ ꯁꯦ 10 ꯀꯤꯂꯣꯃꯤꯇꯔꯃꯨꯛ ꯂꯥꯞꯄ ꯌꯥꯕ, ꯄꯥꯡꯒꯩꯅ 10 ꯀꯤꯂꯣꯃꯤꯇꯔ ꯂꯥꯞꯄꯦ꯫ 10 ꯀꯤꯂꯣꯃꯤꯇꯔꯗꯤ ꯍꯦꯜꯂꯝꯗꯣꯏꯗꯤ ꯃꯥꯜꯂꯦ꯫ ꯌꯥꯔꯦ, ꯑꯗꯨꯝ ꯍꯥꯏꯖꯤꯜꯂꯣ꯫ ꯁꯨꯃꯥꯏꯅ ꯂꯥꯞꯄꯦꯅ ꯍꯥꯏꯔꯁꯦ꯫ ꯁꯤ ꯗꯇꯥꯁꯤꯅꯦ ꯍꯥꯏꯔꯁꯦ꯫ ꯁꯤꯒꯤ ꯚꯦꯔꯤꯌꯦꯟꯁ ꯄꯨꯊꯣꯛꯑꯣ ꯍꯥꯏꯇꯥꯔꯗꯤ, ꯑꯔꯥꯞꯄꯉꯩꯁꯦ ꯀꯤꯂꯣꯃꯤꯇꯔꯗ ꯂꯣꯏ ꯑꯣꯟꯈ꯭ꯔꯕꯅꯤꯀꯣ꯫ 5 ꯀꯤꯂꯣꯃꯤꯇꯔ, 30 ꯀꯤꯂꯣꯃꯤꯇꯔ, 35 ꯀꯤꯂꯣꯃꯤꯇꯔ, 10 ꯀꯤꯂꯣꯃꯤꯇꯔ ꯁꯨꯃꯥꯏꯅ ꯂꯥꯞꯈ꯭ꯔꯦ꯫ ꯌꯥꯔꯦꯀꯣ? ꯑꯗꯣ ꯅꯪ ꯚꯦꯔꯤꯌꯦꯟꯁ ꯄꯨꯊꯣꯛꯀꯦ ꯍꯥꯏ ꯇꯥꯔꯗꯤ ꯌꯦꯡꯉꯣ꯫ ꯚꯦꯔꯤꯌꯦꯟꯁ ꯄꯨꯊꯣꯛꯀꯦ ꯍꯥꯏ ꯇꯥꯔꯗꯤ ꯄꯨꯊꯣꯛꯑꯣ ꯍꯧꯖꯤꯛ꯫ ꯚꯦꯔꯤꯌꯦꯟꯁꯇꯣ ꯑꯩꯅ ꯍꯥꯏꯈꯤꯕꯗꯨ ꯁꯝꯃꯦꯁꯟ ꯂꯪ ꯇꯤꯟꯁꯤꯟꯅꯔꯅꯤ꯫ ꯃꯈꯥꯗꯗꯤ ꯀꯌꯥ ꯇꯥꯔꯅꯤ? 5 ꯇꯥꯔꯅꯤ꯫ ꯀꯩꯒꯤꯅꯣ? 1, 2, 3, 4, 4ꯅꯤ꯫ 4 ꯑꯣꯕꯖꯥꯔꯕꯦꯁꯟ ꯃꯔꯤꯅꯤ, N value 4 ꯇꯥꯔꯦ꯫ ꯑꯗꯨꯒ ꯃꯊꯛꯇꯗꯤ ꯀꯩ ꯇꯧꯔꯅꯤ? ꯅꯪ ꯃꯤꯟ ꯂꯧꯊꯣꯛꯑꯅꯤ꯫ ꯃꯤꯟ X bar ꯂꯧꯊꯣꯛꯑꯣ꯫ X bar ꯍꯥꯏꯇꯥꯔꯦ ꯃꯤꯟ ꯍꯥꯏꯕꯅꯤ꯫ ꯃꯤꯟꯗꯤ 5 ꯄ꯭ꯂꯁ 30 ꯄ꯭ꯂꯁ 35 ꯄ꯭ꯂꯁ 10 ꯕꯥꯏ 4꯫ ꯑꯗꯨ ꯑꯣꯏꯇꯥꯔꯗꯤ ꯁꯤ ꯀꯌꯥ ꯇꯥꯔꯕ? 40 ꯇꯥꯔꯦ꯫ 40, 50, 80 ꯇꯥꯔꯦ꯫ 80ꯗ 4ꯅ ꯑꯃꯨꯛ ꯌꯦꯟ ꯇꯥꯔꯗꯤ 20 ꯇꯥꯔꯦ꯫ ꯌꯥꯔꯦꯀꯣ? ꯃꯥꯒꯤ ꯃꯤꯟꯁꯦ 20 ꯇꯥꯔꯦꯕ꯫ ꯑꯗꯨ ꯑꯣꯏꯇꯥꯔꯗꯤ ꯇꯧꯔꯣ꯫ 20 ꯃꯥꯏꯅꯁ 5 ꯑꯍꯥꯟꯕꯗ ꯇꯥꯍꯟꯈꯩꯗꯣ꯫ ꯃꯣꯗꯨꯂꯁ ꯍꯥꯞꯄꯔꯣꯏꯀꯣ ꯁꯤꯗꯗꯤ, ꯚꯦꯔꯤꯌꯦꯟꯁꯅꯤꯅ꯫ ꯄ꯭ꯂꯁ 30 ꯃꯥꯏꯅꯁ 20 plus 35 minus 20 plus 10 minus 20 hall square. ꯌꯥꯔꯦꯀꯣ? ꯑꯩꯈꯣꯏ ꯚꯦꯔꯤꯌꯦꯟꯁꯅꯦ ꯑꯩꯈꯣꯏ ꯄꯨꯊꯣꯔꯛꯏꯁꯦ꯫ ꯑꯗꯨ ꯁꯤꯗꯤ 15 ꯁ꯭ꯀ꯭ꯋꯦꯔ ꯇꯥꯔꯦ꯫ ꯁꯤ ꯀꯩꯅꯣ ꯄꯦꯇꯔꯟꯁꯤ ꯎꯔꯦꯅ, 10 ꯁ꯭ꯀ꯭ꯋꯦꯔ ꯄ꯭ꯂꯁ ꯁꯤꯗꯤ 15 ꯁ꯭ꯀ꯭ꯋꯦꯔ ꯄ꯭ꯂꯁ ꯁꯤꯗꯤ 10 ꯁ꯭ꯀ꯭ꯋꯦꯔ, ꯁꯨꯃꯥꯏꯅ ꯕꯥꯏ 4꯫ ꯑꯗꯣ ꯅꯪꯅ ꯁꯤꯗ ꯐꯪꯗꯦ ꯌꯨꯅꯤꯠꯀꯤ ꯋꯥ, ꯁꯤꯗ ꯚꯦꯔꯤꯌꯦꯟꯁꯇꯗꯤ ꯃꯥꯒꯤ ꯂꯤꯃꯤꯇꯦꯁꯟꯁꯦ ꯌꯨꯅꯤꯠꯇ ꯑꯣꯏꯅ ꯂꯩꯔꯦꯕ꯫ ꯌꯦꯡꯉꯨ ꯁꯤꯗ ꯁ꯭ꯀ꯭ꯋꯦꯔ ꯀꯥꯈꯤꯕ ꯅꯠꯇ꯭ꯔꯣ? ꯁ꯭ꯀ꯭ꯋꯦꯔ ꯀꯥ ꯇꯥꯔꯗꯤ ꯁꯤ 15 ꯇꯥꯔꯗꯤ 15 ꯀꯤꯂꯣꯃꯤꯇꯔ ꯁ꯭ꯀ꯭ꯋꯦꯔ ꯇꯥꯔꯁꯨꯅꯦ꯫ ꯌꯦꯡꯉꯨ ꯁꯤꯗ ꯀꯤꯂꯣꯃꯤꯇꯔ ꯁ꯭ꯀ꯭ꯋꯦꯔ, ꯀꯤꯂꯣꯃꯤꯇꯔ ꯁ꯭ꯀ꯭ꯋꯦꯔ ꯂꯣꯏ ꯊꯣꯛꯂꯛꯑꯅꯤꯌꯦ꯫ ꯍꯥꯏꯗꯤ ꯉꯁꯥꯏ ꯇꯧꯈꯤꯕꯗꯣ 20 ꯃꯥꯏꯅꯁ 5ꯁꯤ 15 ꯅꯠꯇ꯭ꯔꯣ? ꯑꯗꯣ 20ꯁꯨ ꯀꯤꯂꯣꯃꯤꯇꯔꯅꯤ, 5ꯁꯨ ꯀꯤꯂꯣꯃꯤꯇꯔꯅꯤ, ꯑꯗꯨ ꯑꯣꯏꯇꯥꯔꯗꯤ ꯀꯤꯂꯣꯃꯤꯇꯔ ꯁ꯭ꯀ꯭ꯋꯦꯔ ꯑꯃꯁꯨ ꯊꯣꯛꯂꯛꯑꯦ꯫ ꯑꯗꯨ ꯀꯤꯂꯣꯃꯤꯇꯔ ꯁ꯭ꯀ꯭ꯋꯦꯔ ꯇꯥꯔꯣꯏꯗ꯭ꯔꯣ ꯁꯦ? Kilometre square. ꯅꯪ ꯍꯣꯔꯦꯟ ꯂꯥꯁꯇ ꯑꯟꯁꯔꯗꯣ, ꯁꯤꯒꯤ ꯑꯟꯁꯔꯗꯣ ꯇꯥꯔꯛꯀꯅꯦꯕ꯫ ꯁꯤ ꯂꯣꯏ ꯇꯤꯟꯖꯅꯔꯣ ꯇꯥꯔꯁꯦ꯫ ꯚꯦꯔꯤꯌꯦꯟꯁꯇꯣ 100 ꯇꯥꯔꯦ ꯈꯜꯂꯁꯦ꯫ ꯌꯥꯔꯦꯀꯣ, ꯑꯩ ꯍꯣꯠꯇꯤ ꯍꯣꯠꯇ꯭ꯔꯦꯀꯣ, ꯁꯤ ꯑꯩꯈꯣꯏ ꯍꯣꯠ ꯂꯩꯔ ꯃꯇꯝ ꯃꯥꯡꯅꯕꯅꯤ꯫ 100, ꯁꯄꯣꯁ 100 ꯇꯥꯔꯦ ꯈꯜꯂꯁꯦ꯫ ꯑꯗꯨ ꯀꯤꯂꯣꯃꯤꯇꯔ ꯁ꯭ꯀ꯭ꯋꯦꯔꯅ ꯊꯝꯃꯛꯑꯅꯦꯕ꯫ ꯀꯩꯒꯤꯅꯣ ꯍꯥꯏꯀꯥꯟꯗ ꯅꯪ ꯌꯨꯅꯤꯠꯇꯣ ꯁ꯭ꯀ꯭ꯋꯦꯔ ꯑꯣꯏꯅ ꯊꯣꯛꯂꯛꯑꯦ, ꯉꯁꯥꯏ ꯁ꯭ꯀ꯭ꯋꯦꯔ ꯁ꯭ꯀ꯭ꯋꯦꯔ ꯀꯥꯈꯤꯕꯅꯤꯅ, ꯚꯦꯔꯤꯌꯦꯟꯁꯇꯗꯤ ꯍꯣꯜ ꯁ꯭ꯀ꯭ꯋꯦꯔ ꯌꯥꯎꯔꯛꯄꯅꯤꯅ꯫ ꯑꯗꯩꯗꯤ ꯃꯤ ꯃꯌꯥꯝꯁꯦ, ꯑꯩꯈꯣꯏ ꯃꯌꯥꯝꯁꯦ ꯍꯥꯏꯔꯛꯑꯦꯕ, "ꯀꯩꯅꯣꯅꯦ, ꯀꯌꯥꯝ ꯂꯥꯞꯀꯦ ꯍꯥꯏꯕꯗꯕꯨ ꯀꯤꯂꯣꯃꯤꯇꯔ ꯁ꯭ꯀ꯭ꯋꯦꯔꯁꯤꯗꯤ ꯑꯦꯔꯤꯌꯥꯅꯦ, ꯀꯌꯥꯝ ꯄꯥꯛ ꯆꯥꯎꯒꯦ ꯍꯥꯏꯕꯅꯦ꯫ ꯀꯤꯂꯣꯃꯤꯇꯔ ꯁ꯭ꯀ꯭ꯋꯦꯔꯗꯤ ꯀꯔꯤꯒꯤ ꯌꯨꯅꯤꯠꯅꯦꯕ? ꯑꯦꯔꯤꯌꯥꯒꯤ ꯌꯨꯅꯤꯠꯅꯦ꯫ ꯀꯌꯥꯝ ꯄꯥꯛ ꯆꯥꯎꯒꯦꯗ ꯑꯣꯟꯕꯅꯦ꯫ ꯑꯗꯨ ꯚꯦꯔꯤꯌꯦꯟꯁꯇꯕꯨ, ꯚꯦꯔꯤꯌꯦꯟꯁꯅ ꯑꯣꯜꯂꯤꯁꯤ ꯀꯩꯅꯣꯕ? ꯗꯤꯁꯄꯔꯁꯟ ꯑꯣꯜꯂꯛꯄꯅꯦꯕ꯫ ꯀꯌꯥꯝ ꯆꯠꯊꯣꯛꯑꯒ ꯂꯩꯒꯦꯅ ꯍꯥꯏꯕꯅꯦꯕ꯫ ꯀꯤꯂꯣꯃꯤꯇꯔ 10 ꯆꯠꯊꯣꯛꯑ ꯂꯩ, ꯀꯤꯂꯣꯃꯤꯇꯔ 100 ꯆꯠꯊꯣꯛꯑ ꯂꯩ, ꯀꯤꯂꯣꯃꯤꯇꯔ ꯀꯩꯅꯣ ꯗꯤꯁꯄꯔꯁ ꯇꯧꯏ ꯍꯥꯏꯕꯗꯤ ꯌꯥꯏ꯫ ꯀꯤꯂꯣꯃꯤꯇꯔ 100 ꯗꯤꯁꯄꯔꯁ ꯇꯧꯏ ꯍꯥꯏꯕꯗꯤ ꯌꯥꯏ꯫ ꯁꯤ ꯄꯣꯠꯁꯦ ꯀꯤꯂꯣꯃꯤꯇꯔ 100 ꯗꯤꯁꯄꯔꯁ ꯇꯧꯏ ꯍꯥꯏꯕꯗꯤ ꯌꯥꯏ꯫ ꯑꯗꯨꯕꯨ ꯀꯤꯂꯣꯃꯤꯇꯔ 100 ꯄꯥꯛꯄ ꯑꯃ ꯗꯤꯁꯄꯔꯁ ꯇꯧꯏ ꯀꯥꯏꯅ ꯍꯥꯏꯔꯛꯄꯀꯣ, ꯃꯤꯅꯤꯡꯂꯦꯁ ꯑꯣꯏꯔꯦꯕ꯫ ꯍꯥꯏꯕ ꯅꯠꯇ꯭ꯔꯗꯤ ꯁ꯭ꯀ꯭ꯋꯦꯔ ꯌꯥꯎꯔꯛꯄꯁꯦ ꯑꯩꯈꯣꯏ ꯄꯥꯝꯗꯦꯕ꯫ ꯃꯥ ꯀꯤꯂꯣꯃꯤꯇꯔ ꯁꯤꯡꯉꯩ 100 ꯆꯠꯊꯣꯛꯏ꯫ ꯌꯥꯔꯦꯀꯣ, ꯑꯦꯔꯤꯌꯥ ꯅꯠꯇꯦꯕ, ꯚꯦꯔꯤꯌꯦꯟꯁꯇꯤ ꯑꯦꯔꯤꯌꯥ ꯍꯣꯜꯂꯛꯄ ꯅꯠꯇꯦꯕ, ꯗꯤꯁꯄꯔꯁꯟ ꯍꯥꯏ ꯇꯥꯔꯗꯤ ꯃꯥ ꯀꯌꯥꯝ ꯗꯤꯁꯄꯔꯁꯟ ꯇꯧꯔꯒ ꯂꯩ ꯍꯥꯏꯕꯅꯦꯕ꯫ ꯍꯥꯏꯗꯤ ꯌꯨꯅꯤꯠꯁꯦ ꯑꯩꯈꯣꯏ ꯁ꯭ꯀ꯭ꯋꯦꯔ ꯌꯥꯎꯔꯛꯏꯁꯦ ꯄꯥꯝꯗꯦ ꯁꯤꯅꯦꯕ ꯍꯥꯏꯅꯤꯡꯉꯤꯁꯦ꯫ ꯒ꯭ꯌꯥꯟ ꯇꯥꯔꯕ ꯍꯥꯏꯁꯦ? ꯁ꯭ꯀ꯭ꯋꯦꯔ ꯌꯥꯎꯔꯛꯄꯁꯤꯅꯦ ꯃꯥꯏ ꯂꯤꯃꯤꯇꯦꯁꯟꯁꯦ꯫ ꯃꯥꯅ ꯁ꯭ꯀ꯭ꯋꯦꯔ ꯉꯁꯥꯏ ꯀꯥꯈꯤꯕꯗꯣ, ꯑꯗꯨꯅ ꯌꯨꯅꯤꯠꯇꯁꯨ ꯁ꯭ꯀ꯭ꯋꯦꯔ ꯀꯥꯔꯅꯤ꯫ ꯑꯩꯈꯣꯏ ꯁ꯭ꯀ꯭ꯋꯦꯔꯗꯤ ꯄꯥꯝꯗꯦ, 100 ꯀꯤꯂꯣꯃꯤꯇꯔ ꯈꯛꯇꯪ ꯇꯥꯍꯟꯅꯤꯡꯉꯦ꯫ ꯑꯗꯨꯅ ꯑꯩꯈꯣꯏ ꯀꯩ ꯇꯧꯔꯛꯀꯅꯤ ꯍꯥꯏ ꯀꯥꯟꯗ, ꯁ꯭ꯀ꯭ꯋꯦꯔꯁꯦ ꯂꯧꯊꯣꯛꯅꯕ ꯑꯩꯈꯣꯏ ꯀꯩ ꯇꯧꯔꯛꯀꯅꯤ ꯍꯥꯏ ꯀꯥꯟꯗ, ꯔꯨꯠ ꯂꯧꯔꯛꯀꯅꯤ꯫ ꯑꯗꯨꯅ ꯁꯤ ꯔꯨꯠ ꯂꯧꯔꯛꯄ ꯄꯣꯠꯁꯦ ꯁ꯭ꯇꯦꯟꯗꯔꯠ ꯑꯣꯏꯕ ꯄꯣꯠ ꯑꯃ ꯇꯥꯔꯦꯕ꯫ ꯍꯥꯏꯗꯤ ꯁꯤ ꯁ꯭ꯇꯦꯟꯗꯔꯠ ꯑꯣꯏꯗꯦ, ꯀꯤꯂꯣꯃꯤꯇꯔ ꯁ꯭ꯀ꯭ꯋꯦꯔ ꯍꯥꯏꯇꯥꯔꯦ, ꯁ꯭ꯇꯦꯟꯗꯔꯠ ꯑꯣꯏꯗꯕ ꯄꯣꯠ ꯑꯃꯅꯤ꯫ Variance is not a standard thing because kilometre square ꯌꯨꯅꯤꯠꯇꯣ ꯂꯥꯜꯂꯦꯕ, ꯄꯥꯛ ꯆꯥꯎꯕꯗꯣ ꯑꯣꯏꯅ ꯄꯤꯁꯜꯂꯛꯑꯦꯕ, ꯚꯦꯔꯤꯌꯦꯟꯁꯇ ꯍꯥꯏꯔꯒ ꯑꯦꯔꯤꯌꯥ ꯑꯣꯏꯅ ꯄꯤꯁꯜꯂꯛꯑꯦꯕ꯫ ꯌꯥꯔꯕ? We don't like it. ꯑꯗꯨꯅ ꯃꯥꯒꯤ ꯂꯤꯃꯤꯇꯦꯁꯟꯅꯦ꯫ ꯑꯗꯨꯅ ꯗꯦꯚꯤꯌꯦꯁꯟꯅꯤ ꯑꯩꯈꯣꯏꯅ ꯍꯣꯠꯂꯛꯏꯁꯦ, ꯗꯤꯁꯄꯔꯁꯟꯅꯤ꯫ ꯃꯃꯤꯡ ꯆꯞ ꯃꯥꯟꯅꯩꯀꯣ, ꯗꯦꯚꯤꯌꯦꯁꯟ ꯍꯥꯏꯕ ꯍꯥꯏꯔꯣ, ꯗꯤꯁꯄꯔꯁꯟ ꯍꯥꯏꯕ ꯍꯥꯏꯔꯣ, ꯚꯦꯔꯤꯌꯦꯟꯁ ꯍꯥꯏꯕ ꯍꯥꯏꯔꯣ, ꯑꯗꯒꯤ ꯗꯦꯚꯤꯌꯦꯁꯟ ꯍꯥꯏꯕ, ꯆꯞ ꯃꯥꯟꯅꯕ ꯉꯥꯛꯇꯅꯤ꯫ ꯑꯗꯨꯗ ꯑꯩꯈꯣꯏꯅ ꯉꯁꯥꯏꯗꯒꯤ ꯍꯣꯠꯂꯛꯄ ꯃꯌꯥꯝꯁꯦ ꯃꯃꯤꯡ ꯁꯨꯝ ꯍꯣꯡꯉ ꯍꯣꯡꯉ ꯊꯣꯛꯂꯛꯄꯅꯤ꯫ ꯑꯍꯥꯟꯕꯩꯁꯤꯅ ꯃꯤꯟ ꯗꯦꯚꯤꯌꯦꯁꯟ ꯊꯣꯛꯂꯛꯏꯗꯣ ꯉꯁꯥꯏ, ꯃꯊꯪꯅ ꯚꯦꯔꯤꯌꯦꯟꯁ ꯊꯣꯛꯂꯛꯏꯗꯣ, ꯃꯊꯪꯗ ꯑꯃꯒ ꯊꯣꯟꯗꯣꯔꯦꯕ꯫ ꯁꯤꯁꯤꯅ ꯀꯩꯅꯣ ꯍꯥꯏꯀꯥꯟꯗ, ꯍꯥꯏꯗꯤ ꯁꯤꯒꯤ ꯀꯩꯅꯣꯁꯦ, ꯁ꯭ꯀ꯭ꯋꯦꯔꯁꯦ ꯂꯧꯊꯣꯛꯇꯣꯔꯦꯕ꯫ ꯑꯗꯨ ꯁ꯭ꯇꯦꯟꯗꯔꯠ ꯑꯣꯏꯕ, ꯁꯤꯗꯩ ꯍꯦꯟꯅ ꯐꯖꯕ ꯂꯩꯇ꯭ꯔꯦ, ꯁꯤꯗꯩ ꯍꯦꯟꯅ ꯁꯦꯝꯗꯣꯛꯅꯤꯡꯉꯥꯏꯁꯨ ꯂꯩꯇ꯭ꯔꯦ, ꯂꯤꯃꯤꯇꯦꯁꯟꯁꯨ ꯂꯩꯇ꯭ꯔꯦ꯫ ꯁ꯭ꯇꯦꯟꯗꯔꯠ ꯗꯦꯚꯤꯌꯦꯁꯟ ꯀꯧꯕ ꯑꯉꯥꯡ ꯑꯃ, ꯃꯤꯟ ꯗꯦꯚꯤꯌꯦꯁꯟ ꯍꯥꯏꯈꯤꯕ ꯑꯗꯨꯃꯥꯏꯅ ꯁ꯭ꯇꯦꯟꯗꯔꯠ ꯗꯦꯚꯤꯌꯦꯁꯟꯅ ꯀꯧꯔꯛꯑꯅꯦꯕ꯫ ꯁ꯭ꯇꯦꯟꯗꯔꯠ ꯗꯦꯚꯤꯌꯦꯁꯟꯁꯦ ꯀꯅꯥꯝꯇ ꯅꯠꯇꯦꯕ, ꯁꯤꯒꯤ ꯗꯥꯔꯛ ꯁ꯭ꯀ꯭ꯋꯦꯔ ꯂꯧꯔꯣ꯫ ꯌꯥꯔꯦꯀꯣ? ꯑꯗꯣ ꯁ꯭ꯇꯦꯟꯗꯔꯠ ꯗꯦꯚꯤꯌꯦꯁꯟꯒꯤ ꯁꯤꯝꯕꯣꯜꯁꯦ ꯀꯩꯅ ꯄꯤꯒꯦ ꯍꯥꯏ ꯀꯥꯟꯗ ꯁꯤꯒꯃꯥꯅ ꯄꯤꯕ꯫ ꯁꯤꯒꯃꯥ ꯁꯤꯝꯕꯣꯜꯗꯣ, ꯁꯤꯒꯃꯥ ꯁ꯭ꯇꯦꯟꯗꯔꯠ ꯗꯦꯚꯤꯌꯦꯁꯟ ꯍꯥꯏꯁꯦ꯫ ꯑꯗꯨ ꯑꯣꯏꯇꯥꯔꯗꯤ ꯚꯦꯔꯤꯌꯦꯟꯁꯁꯦ ꯀꯅꯥ ꯇꯥꯔꯅꯤ? ꯚꯦꯔꯤꯌꯦꯟꯁꯁꯦ ꯁꯤꯒꯃꯥ ꯁ꯭ꯀ꯭ꯋꯦꯔ ꯇꯥꯔꯅꯤ꯫ ꯌꯦꯡꯉꯨ ꯇꯨ, ꯁꯤ ꯃꯅꯨꯡꯗ ꯂꯩꯁꯦ ꯚꯦꯔꯤꯌꯦꯟꯁꯅꯦ ꯇꯨ, ꯁꯤ ꯃꯅꯨꯡꯗ ꯂꯩꯁꯦ, ꯔꯨꯠ ꯑꯣꯚꯔꯒꯤ ꯃꯅꯨꯡꯗ ꯂꯩꯁꯦ ꯚꯦꯔꯤꯌꯦꯟꯁ ꯅꯠꯇ꯭ꯔꯣ? ꯑꯗꯨ ꯑꯣꯏꯇꯥꯔꯗꯤ ꯁ꯭ꯇꯦꯟꯗꯔꯠ ꯗꯦꯚꯤꯌꯦꯁꯟꯁꯦ ꯀꯌꯥ ꯇꯥꯔꯦ? ꯔꯨꯠ ꯑꯣꯚꯔ ꯍꯥꯏꯔꯒ ꯃꯅꯨꯡꯗ ꯚꯦꯔꯤꯌꯦꯟꯁ ꯂꯩꯕꯅꯦ, ꯁꯦ ꯃꯅꯨꯡꯗ ꯚꯦꯔꯤꯌꯦꯟꯁ꯫ ꯑꯗꯨ ꯑꯣꯏꯇꯥꯔꯗꯤ ꯃꯥꯟꯅꯍꯟꯒꯦ ꯍꯥꯏ ꯇꯥꯔꯗꯤ ꯚꯦꯔꯤꯌꯦꯟꯁꯁꯦ ꯀꯅꯥ ꯑꯣꯏꯒꯗꯕꯅꯣ? ꯁꯤꯒꯃꯥ ꯁ꯭ꯀ꯭ꯋꯦꯔ ꯑꯣꯏꯔꯛ ꯇꯥꯕꯅꯦ꯫ ꯀꯩꯒꯤꯅꯣ ꯍꯥꯏ ꯀꯥꯟꯗ ꯁ꯭ꯀ꯭ꯋꯦꯔꯒ ꯔꯨꯠ ꯀꯛꯊꯅꯔꯒ ꯑꯗꯨꯝ ꯃꯥꯟꯅꯅꯕ꯫ ꯑꯗꯨꯅ ꯁ꯭ꯇꯦꯟꯗꯔꯠ ꯗꯦꯚꯤꯌꯦꯁꯟ ꯍꯥꯏ ꯇꯥꯔꯗꯤ ꯁꯤꯒꯃꯥꯅ ꯔꯤꯄ꯭ꯔꯖꯦꯟ ꯇꯧꯏ꯫ ꯑꯗꯣ ꯅꯪ ꯈꯪꯖꯤꯟꯒꯗꯕꯁꯦ, ꯁ꯭ꯇꯦꯟꯗꯔꯠ ꯗꯦꯚꯤꯌꯦꯁꯟꯒ ꯚꯦꯔꯤꯌꯦꯟꯁꯒ, ꯅꯣꯏ ꯚꯦꯔꯤꯌꯦꯟꯁꯀ ꯌꯥꯝ ꯉꯥꯎꯕꯅꯤꯀꯣ꯫ ꯁ꯭ꯇꯦꯟꯗꯔꯠ ꯗꯦꯚꯤꯌꯦꯁꯟ ꯍꯥꯏ ꯇꯥꯔꯗꯤ ꯀꯩꯝꯇ ꯅꯠꯇꯦꯕ꯫ ꯚꯦꯔꯤꯌꯦꯟꯁꯇ ꯂꯤꯃꯤꯇꯦꯁꯟ ꯑꯃ ꯂꯩꯈꯤꯕ꯫ ꯀꯔꯤ ꯂꯤꯃꯤꯇꯦꯁꯟ? ꯁ꯭ꯀ꯭ꯋꯦꯔ ꯌꯥꯎꯕꯒꯤ, ꯌꯨꯅꯤꯠꯇ ꯁ꯭ꯀ꯭ꯋꯦꯔ ꯌꯥꯎꯔꯛꯄꯒꯤ꯫ ꯑꯗꯨꯗ ꯁ꯭ꯀ꯭ꯋꯦꯔꯗꯣ ꯃꯥꯡꯍꯟꯅꯕ ꯍꯣꯠꯅꯔꯛꯄꯗ ꯑꯗꯨ ꯂꯤꯃꯤꯇꯦꯁꯟ ꯂꯧꯊꯣꯛꯅꯕ ꯍꯣꯠꯅꯕꯗ ꯁ꯭ꯇꯦꯟꯗꯔꯠ ꯗꯦꯚꯤꯌꯦꯁꯟ ꯂꯥꯛꯈꯤꯕꯅꯦꯕ꯫ ꯑꯗꯨꯅ ꯁ꯭ꯇꯦꯟꯗꯔꯠ ꯗꯦꯚꯤꯌꯦꯁꯟꯗꯤ ꯅꯪꯒꯤ ꯚꯦꯔꯤꯌꯦꯟꯁꯇꯨꯗ ꯔꯨꯠ ꯀꯥꯕꯤꯌꯣꯕ꯫ ꯑꯗꯣ ꯚꯦꯔꯤꯌꯦꯟꯁ ꯍꯥꯏꯁꯤꯗꯤ ꯀꯩꯅꯥꯅꯣ ꯍꯥꯏ ꯀꯥꯟꯗ ꯁꯤ ꯂꯩꯔꯦ, ꯉꯁꯥꯏ ꯍꯣꯠꯈꯤꯕꯗꯣ, ꯁ꯭ꯀ꯭ꯋꯦꯔ ꯀꯥꯔꯒ, ꯁ꯭ꯀ꯭ꯋꯦꯔ ꯀꯥꯈꯤꯕꯗꯣ, XI minus ꯃꯤꯟ ꯁ꯭ꯀ꯭ꯋꯦꯔꯅ ꯀꯥꯈꯤꯕꯗꯣ꯫ ꯌꯥꯔꯦꯀꯣ? ꯑꯗꯨꯅ ꯁ꯭ꯇꯦꯟꯗꯔꯠ ꯗꯦꯚꯤꯌꯦꯁꯟꯗꯤ ꯀꯔꯤ ꯁꯤꯝꯕꯣꯜꯅ ꯇꯥꯛꯑꯦꯕ? ꯁꯤꯒꯃꯥꯅ ꯇꯥꯛꯑꯦꯕ꯫ ꯁ꯭ꯇꯦꯟꯗꯔꯠ ꯗꯦꯚꯤꯌꯦꯁꯟꯗ ꯁꯤꯒꯃꯥꯅ ꯔꯤꯄ꯭ꯔꯖꯦꯟ ꯇꯧ ꯇꯥꯔꯗꯤ ꯁꯤꯒꯃꯥ ꯁ꯭ꯀ꯭ꯋꯦꯔꯅ ꯀꯅꯥ ꯑꯣꯏꯅꯦꯕ? ꯚꯦꯔꯤꯌꯦꯟꯁ ꯑꯣꯏꯔꯛꯀꯅꯦꯕ꯫ ꯑꯗꯨꯅ ꯁ꯭ꯀ꯭ꯋꯦꯔꯕꯨ ꯌꯥꯎ ꯇꯥꯔꯗꯤ ꯚꯦꯔꯤꯌꯦꯟꯁꯅꯦ ꯇꯨ, ꯁ꯭ꯀ꯭ꯋꯦꯔ ꯌꯥꯎꯔꯤꯁꯦ ꯚꯦꯔꯤꯌꯦꯟꯁ, ꯁꯤꯗꯁꯨ ꯁ꯭ꯀ꯭ꯋꯦꯔ ꯌꯥꯎꯔꯦ, ꯚꯦꯔꯤꯌꯦꯟꯁ꯫ ꯑꯗꯨ ꯁ꯭ꯀ꯭ꯋꯦꯔ ꯌꯥꯎꯗꯕ ꯁꯤꯒꯃꯥꯁꯤꯗꯤ ꯀꯩ ꯑꯣꯏꯔꯅꯦꯕ? ꯁ꯭ꯇꯦꯟꯗꯔꯠ ꯗꯦꯚꯤꯌꯦꯁꯟ ꯑꯣꯏꯔꯅꯦꯕ꯫ ꯑꯗꯨꯅ ꯉꯁꯤ ꯈꯦꯠꯅꯕꯁꯦ ꯈꯪꯍꯧꯔꯣꯀꯣ꯫ ꯁꯤ ꯑꯅꯤ ꯈꯦꯠꯅꯕꯁꯦ ꯀꯥꯎꯕꯁꯨ ꯌꯥꯗꯦ, ꯁ꯭ꯇꯦꯟꯗꯔꯠ ꯗꯦꯚꯤꯌꯦꯁꯟꯒ ꯚꯦꯔꯤꯌꯦꯟꯁꯀꯁꯦ꯫ ꯁ꯭ꯇꯦꯟꯗꯔꯠ ꯗꯦꯚꯤꯌꯦꯁꯟ ꯍꯥꯏ ꯇꯥꯔꯗꯤ ꯚꯦꯔꯤꯌꯦꯟꯁꯇ ꯁ꯭ꯀ꯭ꯋꯦꯔ ꯔꯨꯠ ꯀꯥꯒꯗꯕꯅꯦꯕ꯫ ꯀꯔꯤꯒꯤꯅꯣ? ꯚꯦꯔꯤꯌꯦꯟꯁꯇꯨꯒꯤ ꯃꯥꯒꯤ ꯁ꯭ꯀ꯭ꯋꯦꯔꯗꯣ ꯃꯥꯡꯅꯕꯒꯤꯗꯃꯛꯇ ꯌꯨꯅꯤꯠꯇ ꯁ꯭ꯀ꯭ꯋꯦꯔ ꯀꯥꯕꯗꯣ꯫ ꯁꯤꯕꯨ ꯒ꯭ꯌꯥꯟ ꯇꯥꯕ꯭ꯔꯣ? ꯑꯝꯇ ꯍꯥꯏꯅꯔꯣ ꯅꯣꯏ ꯃꯌꯥꯝ꯫ ꯂꯣꯏ ꯍꯥꯏꯅꯔꯣ, ꯇꯥꯕ꯭ꯔꯣ? ꯔꯣꯁꯅꯤ ꯇꯥꯕ꯭ꯔꯣ? ꯌꯥꯝ ꯏꯝꯄꯣꯔꯇꯦꯟ ꯑꯣꯏꯕ ꯐꯣꯔꯃꯨꯂꯥ ꯑꯃ ꯇꯧꯁꯦ ꯍꯧꯖꯤꯛ꯫ ꯑꯇꯩꯗꯤ ꯇꯥꯗ꯭ꯔꯣ? ꯑꯪꯀꯁꯦ ꯄꯨꯔꯥ ꯍꯣꯠꯅꯕꯁꯨ ꯍꯣꯠꯅꯕ ꯌꯥꯗꯦꯕ꯫ ꯅꯪꯅ ꯑꯪꯀ ꯍꯣꯠꯀꯦ ꯈꯜꯂꯤꯉꯩ ꯅꯪꯉꯣꯟꯗ ꯍꯦꯟꯅ ꯑꯆꯧꯕ ꯆꯩꯊꯦꯡ ꯂꯥꯛꯀꯅꯦꯕ꯫ ꯑꯪꯀꯒꯤ ꯑꯔꯨꯕꯁꯤꯗꯤ, the difficulty of maths will not decrease ꯍꯥꯏꯇꯥꯔꯦ꯫ ꯃꯥꯗꯤ ꯑꯗꯨꯝ ꯂꯨꯔ ꯂꯩꯖꯔꯝꯃꯤ, ꯅꯦꯆꯔꯦꯂꯤ ꯂꯨꯔ ꯂꯩꯖꯔꯝꯃꯕꯅꯦ꯫ ꯑꯗꯨ your job is how to make it easy, ꯀꯃꯥꯏꯅ ꯇꯧꯔ ꯂꯥꯏꯍꯟꯗꯣꯏꯅꯣ ꯍꯥꯏꯕꯅꯦꯕ꯫ ꯑꯪꯀꯒꯤ ꯑꯔꯨꯕꯗꯤ ꯍꯟꯊꯔꯔꯣꯏꯗꯕꯅꯤ, ꯁꯨꯡꯍꯟ ꯍꯟꯊꯔꯔꯣꯏꯗꯕꯅꯤ, ꯃꯥꯏ ꯑꯔꯨꯕꯗꯤ ꯀꯟꯁꯇꯦꯟꯅꯤ꯫ ꯌꯥꯔꯦꯀꯣ? ꯑꯗꯣ ꯅꯪꯒꯤ ꯇꯦꯛꯅꯤꯛꯇ ꯂꯣꯏꯔꯦ꯫ ꯑꯗꯣ ꯂꯥꯏꯔꯤꯛ ꯄꯥꯕ ꯈꯨꯄꯥꯁꯦ ꯀꯃꯥꯏꯅ ꯄꯥꯅꯤ ꯍꯥꯏ ꯀꯥꯟꯗ, ꯅꯪ ꯊꯤꯑꯣꯔꯤꯗꯣ ꯐꯖꯅ ꯍꯩꯕ ꯗꯔꯀꯥꯔ ꯂꯩꯌꯦꯕ꯫ ꯀꯃꯥꯏꯅ ꯂꯥꯛꯏꯅꯣ? ꯊꯤꯑꯣꯔꯤ ꯍꯩꯕꯅ ꯄꯪꯄꯥ ꯄꯥ ꯕꯣꯔꯤꯡ ꯑꯗꯨꯝ ꯆꯨꯕꯅꯤꯀꯣ꯫ ꯌꯦꯡꯉꯣ, ꯅꯪ ꯑꯪꯀꯒꯤ ꯋꯥꯔꯤ ꯈꯪꯗꯕ, ꯑꯪꯀꯒꯤ ꯀꯩꯅꯣ ꯇꯧꯗꯕ ꯁꯥꯇ꯭ꯔ ꯑꯃꯅ ꯑꯪꯀ ꯄꯥ ꯀꯥꯟꯗ ꯈꯪꯂꯞ ꯁꯤꯡꯅꯤ ꯅꯃꯤꯠ ꯅꯅꯥ ꯑꯗꯣ, ꯂꯥꯏꯔꯤꯛ ꯄꯥꯕꯒ ꯑꯗꯨꯝ ꯎꯏꯈ꯭ꯔꯗꯨꯅꯤ꯫ ꯑꯗꯨ ꯀꯩꯒꯤꯅꯣ ꯍꯥꯏ ꯀꯥꯟꯗ ꯅꯪ ꯐꯖꯅ ꯋꯥꯔꯤꯗꯣ ꯈꯪꯉ ꯄꯥꯗꯕꯩꯅꯦꯕ꯫ ꯌꯥꯔꯦꯀꯣ? ꯑꯪꯀꯒꯤ ꯀꯩꯅꯣ ꯃꯌꯥꯝꯗꯣ꯫ ꯑꯗꯨꯅ ꯌꯥꯝ ꯏꯟꯇꯔꯦꯁꯇꯤꯡ ꯑꯣꯏꯅ ꯀꯟꯁꯦꯞ ꯕꯥꯏ ꯀꯟꯁꯦꯞ ꯀꯃꯥꯏꯅ ꯇꯧꯔꯒ ꯃꯤꯟ ꯗꯦꯚꯤꯌꯦꯁꯟꯗꯒꯤ ꯑꯃꯨꯛ, ꯔꯦꯟꯖꯇꯒꯤ ꯃꯤꯟ ꯗꯦꯚꯤꯌꯦꯁꯟ ꯂꯥꯛꯏꯅꯣ, ꯃꯤꯟ ꯗꯦꯚꯤꯌꯦꯁꯟꯗꯒꯤ ꯚꯦꯔꯤꯌꯦꯟꯁ ꯀꯃꯥꯏꯅ ꯂꯥꯛꯏꯅꯣ, ꯂꯤꯃꯤꯇꯦꯁꯟꯗꯣ ꯃꯊꯪ ꯃꯊꯪ ꯂꯧꯊꯣꯛꯑ ꯂꯥꯛꯏꯅꯦꯕ꯫ ꯑꯗꯒꯤ ꯚꯦꯔꯤꯌꯦꯟꯁꯇꯒꯤ ꯑꯃꯨꯛ ꯁ꯭ꯇꯦꯟꯗꯔꯠ, ꯁ꯭ꯇꯦꯟꯗꯔꯠ ꯍꯥꯏꯕ ꯋꯥꯍꯩꯒ ꯁꯤꯖꯤꯟꯅꯔꯤꯁꯦ꯫ ꯌꯥꯔꯦꯀꯣ? ꯍꯥꯏꯗꯤ ꯉꯁꯥꯏ ꯌꯨꯅꯤꯠꯇꯣ ꯁ꯭ꯇꯦꯟꯗꯔꯠ ꯑꯣꯏꯈꯤꯗꯦꯕ, ꯑꯗꯣ ꯁ꯭ꯇꯦꯟꯗꯔꯠ ꯑꯣꯏꯍꯜꯂꯦꯅ ꯁ꯭ꯇꯦꯟꯗꯔꯠ ꯗꯦꯚꯤꯌꯦꯁꯟꯅ ꯊꯣꯛꯂꯛꯏꯅꯦ, ꯍꯦꯟꯅ ꯁ꯭ꯇꯦꯟꯗꯔꯠ ꯑꯣꯏꯕ ꯄꯣꯠ ꯑꯃ ꯄꯨꯊꯣꯔꯛꯑꯦ ꯀꯥꯟꯗ ꯂꯤꯃꯤꯇꯦꯁꯟꯗꯣ ꯃꯊꯪ ꯃꯊꯪ ꯂꯧꯊꯣꯛꯑꯒ ꯇꯧꯔꯛꯄꯅꯦꯕ꯫ ꯒ꯭ꯌꯥꯟ ꯇꯥꯔꯦꯀꯣ? ꯑꯗꯨꯒꯨꯝꯕ ꯃꯌꯥꯝꯗꯣ ꯅꯪ ꯈꯪ ꯇꯥꯔꯦ꯫ ꯑꯗꯨ ꯃꯊꯪ ꯃꯊꯪ ꯈꯪꯉ ꯆꯠꯈꯤꯕ ꯁꯥꯇ꯭ꯔꯗꯨꯗꯤ ꯑꯪꯀ ꯍꯣꯠꯄꯗꯨꯗꯤ ꯏꯔꯥꯏ ꯂꯥꯏꯕꯅꯦ, ꯅꯪ ꯊꯤꯑꯣꯔꯤ ꯈꯛꯇꯪ ꯈꯪꯈ꯭ꯔ ꯂꯣꯏꯔꯦ꯫ ꯑꯪꯀ ꯍꯣꯠꯄꯗꯨꯗꯤ ꯅꯪꯅ ꯊꯤꯑꯣꯔꯤꯗꯣ ꯈꯪꯈꯤ ꯇꯥꯔꯗꯤ, ꯁ꯭ꯇꯦꯇꯤꯁꯇꯤꯛꯁꯀꯤ ꯑꯪꯀ ꯍꯣꯠꯄꯉꯩꯗꯤ ꯀꯩꯁꯨ ꯂꯨꯗꯕꯅꯤꯀꯣ꯫ ꯂꯨꯏ ꯍꯥꯏꯔꯤꯁꯦ ꯀꯗꯥꯏ ꯂꯨꯔꯛꯀꯦ ꯍꯥꯏ ꯀꯥꯟꯗ ꯅꯪꯒꯤ ꯀꯩꯅꯣꯗ ꯂꯨꯔꯛꯇꯣꯏꯅꯦ꯫ ꯀꯩꯅꯣ, ꯑꯪꯀ ꯑꯆꯧ ꯑꯆꯧꯕ ꯄꯨꯔꯤꯅꯕ ꯈꯣꯠꯂꯛꯄ ꯌꯥꯎꯔꯀꯥꯟꯗ꯫ ꯌꯥꯔꯦꯀꯣ? ꯑꯗꯨꯅ ꯀꯩꯅꯣ, ꯉꯁꯤꯁꯤꯕꯣ ꯀꯩꯅꯣꯒꯤ ꯃꯆꯤꯟ ꯃꯅꯥꯎꯉꯩꯁꯦ ꯂꯥꯛꯇꯖꯥꯔꯣ? ꯍꯤꯌꯥꯏꯂꯦꯟꯒ ꯀꯩꯅꯣꯒ ꯀꯃꯦꯟ ꯑꯝꯇ ꯄꯤꯔꯛꯇ꯭ꯔꯤꯁꯦ ꯀꯩꯅꯣ? ꯃꯕꯥꯏꯅꯤꯁꯦ ꯃꯃꯥꯅ ꯑꯩꯉꯣꯟꯗ ꯀꯝꯄ꯭ꯂꯦꯟ ꯇꯧꯔꯛꯑꯕꯅꯤ꯫ ꯀꯃꯥꯏꯅ ꯀꯝꯄ꯭ꯂꯦꯟ ꯇꯧꯔꯒꯦ ꯍꯥꯏ ꯀꯥꯟꯗ, ꯁ꯭ꯀ꯭ꯔꯤꯟ ꯀꯩꯅꯣꯗꯣ ꯄꯥꯏꯌꯦ, ꯁ꯭ꯄ꯭ꯂꯤꯠ ꯁ꯭ꯀ꯭ꯔꯤꯟꯗꯣ ꯇꯧꯏꯌꯦ꯫ ꯐꯣꯟꯗ ꯅꯣꯏ ꯁ꯭ꯄ꯭ꯂꯤꯠ ꯁ꯭ꯀ꯭ꯔꯤꯟ ꯑꯃ ꯌꯥꯎꯗꯥꯏꯅꯦ? ꯀꯩꯅꯣ, ꯑꯩꯒꯤ ꯁꯤ ꯌꯨꯇꯨꯕ ꯚꯤꯗꯤꯑꯣꯗꯤ ꯊꯥꯗꯣꯏꯅꯤ, ꯑꯗꯨꯒ ꯃꯃꯥꯡꯁꯤꯗ ꯁ꯭ꯀ꯭ꯔꯤꯟ ꯃꯆꯥ ꯑꯃ ꯊꯝꯃꯒ ꯊꯝꯍꯟꯕ ꯌꯥꯗꯥꯏꯅꯦ, ꯍꯧꯖꯤꯛꯀꯥꯟꯗꯤ ꯌꯥꯝ ꯊꯣꯛꯂꯛꯑꯗꯥꯏꯅꯦ꯫ ꯑꯗꯨ ꯊꯝꯃꯒ ꯑꯇꯣꯞꯄ ꯑꯣꯏꯅ ꯋꯥꯆꯞꯀꯁꯦ ꯑꯗꯨꯝ ꯄꯥꯏꯔ ꯂꯩꯕ, ꯀꯩꯅꯣꯒꯁꯦ ꯄꯥꯏꯔ ꯂꯩꯕ, ꯐꯦꯁꯕꯨꯛꯀꯁꯦ ꯄꯥꯏꯔ ꯂꯩꯕ, ꯑꯗꯨꯃꯥꯏꯅ ꯑꯗꯨꯝ ꯇꯧꯋꯤ, ꯁ꯭ꯄ꯭ꯂꯤꯠ ꯁ꯭ꯀ꯭ꯔꯤꯟ ꯇꯧꯔꯒ꯫ ꯑꯗ ꯃꯃꯥꯅ ꯑꯩꯉꯣꯟꯗ ꯉꯥꯡꯉꯤꯅꯦ, "ꯀꯩꯅꯣ ꯃꯃꯥꯏ ꯑꯅꯤ ꯊꯣꯛꯏꯁꯤꯕꯣꯅ?" ꯂꯟꯆꯦꯟꯕꯅ ꯍꯥꯏꯁꯦ, "No, we don't do it" ꯍꯥꯏꯁꯦ꯫ "ꯑꯦ, ꯅꯣꯏ ꯃꯥꯅ ꯍꯥꯏꯔꯛꯏꯅꯤ꯫" ꯑꯣꯀꯦ, ꯌꯥꯔꯦ꯫ ꯌꯥꯔꯦꯀꯣ, ꯑꯗꯨꯅ ꯍꯧꯖꯤꯛ ꯗꯤꯔꯥꯏꯚꯦꯁꯟ ꯃꯆꯥ ꯑꯃ ꯇꯧꯁꯤ꯫ ꯑꯗꯨꯅ ꯑꯪꯀꯒ ꯇꯧꯔꯤ ꯃꯌꯥꯝꯁꯦ ꯑꯩꯅ ꯍꯥꯏꯕꯗꯣ, ꯗꯤꯐ꯭ꯔꯦꯟꯁꯤꯌꯦꯜ ꯏꯀ꯭ꯋꯦꯁꯟ ꯑꯣꯏꯒꯦꯔꯥ ꯑꯃ ꯑꯣꯏꯒꯦꯔꯥ, ꯃꯤ ꯂꯥꯏꯔꯤꯛ ꯃꯃꯥꯡꯉꯩꯗ ꯑꯐꯥꯎꯕ ꯃꯦꯊꯃꯦꯇꯤꯁꯤꯌꯥꯟ ꯃꯌꯥꯝꯅ ꯇꯝꯃꯤ ꯂꯥꯏꯔꯤꯛ ꯈꯨꯇꯝꯗꯨꯒ ꯑꯩꯈꯣꯏ ꯍꯧꯖꯤꯛ ꯇꯝꯃꯤꯁꯤ ꯈꯦꯠꯅꯩꯕ꯫ ꯑꯩꯈꯣꯏꯗꯤ ꯍꯧꯖꯤꯛ ꯌꯥꯝ ꯇꯟꯅ ꯇꯝꯃꯦꯕ꯫ ꯃꯤꯗꯤ ꯄ꯭ꯂꯥꯅꯦꯠꯀꯤ ꯀꯩꯅꯣ ꯃꯌꯥꯝꯁꯤ ꯂꯣꯏ ꯊꯤꯖꯤꯜꯂ ꯃꯇꯨꯡꯗ ꯑꯪꯀ ꯑꯣꯏꯅ ꯏꯊꯣꯛꯑꯝꯕꯅꯦꯕ, ꯑꯪꯀ ꯑꯣꯏꯅ ꯍꯣꯠꯂꯝꯕꯅꯦꯕ꯫ ꯑꯩꯈꯣꯏꯅ ꯍꯧꯖꯤꯛ ꯇꯧꯔꯝꯃꯤꯁꯤꯅ ꯃꯣꯏꯒꯤ ꯄꯨꯔꯥ ꯎꯜꯇꯥꯅꯦꯕ, ꯑꯣꯟꯅ ꯇꯩꯅꯕ ꯃꯑꯣꯡꯅꯦꯕ ꯇꯝꯃꯤꯁꯦ꯫ ꯁꯤꯔꯥ ꯍꯥꯟꯅ ꯇꯝꯃꯅꯤ, ꯑꯗꯨꯒ ꯀꯣꯟꯅ ꯄ꯭ꯔꯦꯛꯇꯤꯀꯦꯜ ꯍꯥꯏꯔꯛꯄꯅꯦ꯫ ꯃꯣꯏꯗꯤ ꯄ꯭ꯔꯦꯛꯇꯤꯀꯦꯜ ꯍꯥꯟꯅ ꯇꯧꯔꯒ ꯇꯥꯔꯛꯄ ꯔꯤꯖꯜꯗꯣ, ꯔꯤꯄꯣꯔꯠꯇꯣ ꯐꯪꯉꯒ ꯑꯗꯨꯗꯨꯅ ꯑꯪꯀ ꯑꯣꯏꯅ ꯁꯦꯝꯃꯝꯕꯅꯦꯕ꯫ ꯑꯩꯈꯣꯏꯅ ꯇꯧꯔꯤꯁꯤꯅ ꯀꯔꯤ? ꯔꯤꯄꯣꯔꯠꯇꯣ ꯍꯥꯟꯅ ꯇꯝꯃꯒ ꯄ꯭ꯔꯦꯛꯇꯤꯀꯦꯜ ꯑꯃꯨꯛ ꯇꯧꯗꯕꯅꯦꯕ, ꯇꯧꯅꯤ ꯍꯥꯏꯔꯒ ꯇꯧꯗꯕꯅꯦꯕ꯫ ꯌꯥꯔꯕ? ꯑꯗꯨꯅꯤ ꯈꯦꯠꯅꯕꯁꯦ꯫ Firstly, we have to do the practical first. ꯑꯩꯈꯣꯏ ꯄ꯭ꯔꯦꯛꯇꯤꯀꯦꯜ ꯍꯥꯟꯅ ꯇꯧꯒꯗꯕꯅꯦ꯫ ꯑꯗꯨꯅ ꯍꯧꯖꯤꯛꯀꯥꯟ ꯂꯥꯏꯔꯤꯛ ꯇꯝꯃꯉꯩꯁꯦ ꯂꯣꯏ ꯔꯁ ꯑꯣꯏꯔꯦꯕ꯫ ꯔꯁ ꯑꯣꯏꯔꯦ ꯍꯥꯏꯕ ꯌꯥꯗ꯭ꯔꯗꯤ, ꯁꯤꯒꯤ ꯇꯥꯏꯝ, ꯀꯩꯅꯣ, ꯊꯥ ꯑꯃ ꯄꯤꯔꯅꯤ, ꯊꯥ ꯑꯃꯁꯤꯗ ꯁꯤꯂꯦꯕꯁ ꯂꯣꯏꯁꯤꯟꯒꯗꯕꯅꯤ, ꯅꯣꯡꯃꯗ ꯃꯤꯅꯤꯠ 45ꯗ ꯍꯦꯟꯅ ꯇꯥꯛꯄ ꯌꯥꯗꯦ, ꯁꯤ ꯇꯧꯕ ꯌꯥꯗꯦ ꯍꯥꯏꯔꯕꯅꯤꯅ ꯂꯣꯏ ꯔꯁ ꯇꯧꯔꯦꯕ, ꯊꯨ ꯊꯨꯅ ꯇꯥꯛꯅꯕ ꯍꯣꯠꯅꯔꯦꯕ꯫ ꯌꯥꯔꯦꯀꯣ? ꯑꯗꯨꯅ ꯂꯥꯏꯔꯤꯛ ꯇꯝꯕꯒꯤ ꯑꯁꯦꯡꯕ ꯃꯍꯥꯎꯗꯨꯗꯤ ꯄꯤꯗ꯭ꯔꯦꯕ꯫ ꯑꯗꯨꯅꯦ꯫ ꯑꯗꯨꯅ ꯅꯣꯏ ꯃꯌꯥꯝ ꯂꯩꯁꯦ ꯑꯗꯨꯒꯨꯝꯕ ꯃꯌꯥꯝꯗꯣ ꯆꯦꯟꯖꯇꯣ ꯂꯥꯛꯅꯕꯅꯦ ꯅꯣꯏ ꯂꯥꯏꯔꯤꯛ ꯇꯝꯃꯤꯁꯦ꯫ ꯑꯗꯨꯅ ꯑꯗꯨꯒꯨꯝꯕ ꯆꯦꯟꯖ ꯄꯨꯔꯛꯄ ꯉꯝꯕ, ꯏꯖꯨꯀꯦꯁꯟ ꯁꯤꯁꯇꯦꯝꯁꯦ ꯆꯦꯟꯖ ꯄꯨꯔꯛꯄ ꯉꯝꯕ ꯃꯤ ꯑꯃꯃꯝ ꯑꯣꯏꯒꯗꯕꯅꯤ꯫ ꯅꯣꯏꯅ ꯐꯅ ꯊꯕꯛ ꯇꯧꯔꯁꯨ, ꯑꯃ ꯇꯧꯔꯁꯨ, ꯅꯣꯏ ꯁꯤꯗꯤ ꯀꯩꯅꯣ ꯇꯧꯕ, ꯂꯩꯀꯥꯏꯒꯤ ꯃꯇꯥꯡꯗ ꯑꯣꯏꯒꯦꯔꯥ, ꯃꯤꯇꯤꯡ ꯑꯃ ꯌꯥꯎꯕ ꯑꯣꯏꯒꯦꯔꯥ, ꯁꯤꯒꯨꯝꯕ ꯋꯥꯁꯤꯗꯤ ꯑꯗꯨꯝ ꯁꯞꯄꯣꯔꯠ ꯇꯧꯕꯤꯒꯗꯕꯅꯤ, ꯍꯧꯗꯣꯛꯀꯗꯕꯅꯤ꯫ ꯏꯖꯨꯀꯦꯁꯟ ꯁꯤꯁꯇꯦꯝꯁꯦ ꯀꯃꯥꯏꯅ ꯇꯧꯔꯒ ꯃꯃꯥꯡꯉꯩꯗ ꯇꯧꯔꯝꯕ ꯑꯗꯨꯃꯥꯏꯅ ꯆꯦꯟꯖ ꯑꯃꯨꯛꯇꯪꯗꯤ ꯇꯧꯁꯤꯒꯦꯗꯣ, ꯑꯗꯨ ꯈꯟꯒꯗꯕꯅꯤ꯫ ꯌꯥꯔꯕ? ꯅꯣꯏꯅ ꯐꯅ ꯊꯕꯛ ꯇꯧꯈꯤꯒꯦꯔꯥ, ꯕꯤꯖꯤꯅꯦꯁ ꯇꯧꯒꯦꯔꯥ, ꯑꯃ ꯇꯧꯒꯦꯔꯥ, ꯁꯤꯗꯤ ꯇꯉꯥꯏ ꯐꯗꯕꯅꯤ꯫ ꯌꯥꯔꯦꯀꯣ, ꯑꯗꯨ ꯁꯤ ꯀꯩꯅꯣꯝꯃ ꯗꯤꯔꯥꯏꯚꯦꯁꯟ ꯃꯆꯥ ꯑꯃ ꯇꯧꯁꯤ꯫ ꯗꯤꯔꯥꯏꯚꯦꯁꯟ ꯃꯆꯥ ꯑꯃ꯫ ꯗꯤꯔꯥꯏꯚꯦꯁꯟ ꯃꯃꯤꯡꯁꯦ ꯅꯣꯏ ꯂꯥꯏꯔꯤꯛꯇꯗꯤ ꯍꯥꯏꯕꯅꯦ ꯁꯨꯃꯥꯏꯅ, another formula for standard deviationꯒꯤ formula ꯍꯧꯖꯤꯛ ꯄꯤꯈꯔꯦꯀꯣ꯫ For standard deviation, SDR꯫ ꯍꯧꯖꯤꯛ ꯐꯣꯔꯃꯨꯂꯥ ꯑꯃ ꯄꯤꯈꯔꯦ, ꯀꯔꯤ? ꯔꯨꯠ ꯑꯣꯚꯔ ꯚꯦꯔꯤꯌꯦꯟꯁ ꯍꯥꯏꯕꯗꯣ꯫ ꯑꯗꯣ ꯁꯤ ꯁ꯭ꯇꯦꯟꯗꯔꯠ ꯗꯦꯚꯤꯌꯦꯁꯟꯒꯤ ꯐꯣꯔꯃꯨꯂꯥꯅꯤ꯫ ꯔꯨꯠ ꯑꯣꯚꯔ ꯍꯥꯏ ꯃꯅꯨꯡꯗ ꯚꯦꯔꯤꯌꯦꯟꯁ ꯊꯝꯃꯛꯄꯗꯣ꯫ ꯑꯗꯣ ꯑꯇꯣꯞꯄ ꯐꯣꯔꯃꯨꯂꯥ ꯑꯃꯒ ꯌꯦꯡꯁꯤ꯫ ꯍꯧꯖꯤꯛꯀꯤꯗꯣ ꯁꯥꯗꯣꯔꯛꯇꯣꯏꯅꯤ꯫ ꯈꯤꯇꯪ ꯊꯨꯅꯕ ꯑꯩ ꯀꯩꯅꯣꯁꯦ ꯄꯥꯏꯔꯒ ꯁꯤꯗ ꯑꯩꯉꯣꯟꯗ ꯌꯦꯡꯒꯦꯀꯣ꯫ ꯌꯦꯡꯁꯤꯀꯣ ꯑꯗꯨꯗꯤ꯫ Another definition for standard deviation, another formula for standard deviation. ꯑꯗꯨꯅ ꯑꯩꯈꯣꯏ ꯚꯦꯔꯤꯌꯦꯟꯁꯇꯒꯤ ꯍꯥꯟꯅ ꯍꯧꯔꯛꯁꯤꯀꯣ꯫ ꯚꯦꯔꯤꯌꯦꯟꯁꯇꯒꯤ ꯍꯧꯔꯛꯁꯤ꯫ ꯍꯣꯔꯦꯟ ꯂꯥꯁꯇ ꯁ꯭ꯇꯦꯟꯗꯔꯠ ꯗꯦꯚꯤꯌꯦꯁꯟ ꯑꯗꯨꯝ ꯄꯨꯊꯣꯔꯛꯁꯤ꯫ ꯚꯦꯔꯤꯌꯦꯟꯁ꯫ ꯚꯦꯔꯤꯌꯦꯟꯁꯇꯤ ꯀꯩ ꯁꯤꯝꯕꯣꯜꯅ ꯄꯤ ꯍꯥꯏꯕ? ꯁꯤꯒꯃꯥ ꯁ꯭ꯀ꯭ꯋꯦꯔꯅ ꯄꯤ ꯍꯥꯏꯕꯗꯣ꯫ Sigma square. ꯁꯤꯒꯃꯥꯁꯦ ꯅꯣꯏ ꯀꯩꯅꯣꯒ, ꯏꯟꯐꯤꯅꯤꯇꯤꯒ ꯑꯜꯐꯥꯒ ꯏꯕ ꯌꯥꯝ ꯈꯦꯠꯅꯩꯀꯣ꯫ ꯅꯣꯏ ꯏꯟꯐꯤꯅꯤꯇꯤꯒ ꯑꯜꯐꯥꯒ ꯌꯥꯝ ꯏꯕ ꯌꯥꯝ ꯂꯥꯟ ꯂꯥꯟꯅ ꯏꯅꯩ꯫ ꯏꯟꯐꯤꯅꯤꯇꯤ ꯍꯥꯏꯁꯤꯅ ꯁꯨꯃꯥꯏꯅ ꯏꯌꯣ, ꯁꯤ ꯏꯟꯐꯤꯅꯤꯇꯤꯅꯤ꯫ ꯑꯜꯐꯥ ꯍꯥꯏꯁꯤꯅ ꯁꯨꯃꯥꯏꯅ ꯏꯒꯗꯕꯅꯤ꯫ ꯒ꯭ꯌꯥꯟ ꯇꯥꯔꯕꯣ? ꯑꯜꯐꯥ ꯍꯥꯏꯁꯤꯅ ꯁꯨꯃꯥꯏꯅ ꯏꯔꯁꯨ ꯌꯥꯔꯦ꯫ ꯁꯤ ꯁꯝꯅꯕ ꯌꯥꯗꯦ꯫ ꯏꯟꯐꯤꯅꯤꯇꯤꯗꯗꯤ ꯁꯤ ꯁꯝꯅꯒꯗꯕꯅꯦꯕ ꯁꯦ꯫ ꯁꯤꯅ ꯏꯟꯐꯤꯅꯤꯇꯤ, ꯁꯤꯅ ꯑꯜꯐꯥ꯫ ꯁꯨꯁꯃꯥ, ꯅꯪꯅꯒ ꯏꯔꯀꯥꯟꯗ ꯇꯧꯏꯀꯣ ꯁꯦ꯫ ꯑꯁꯤ ꯂꯥꯜꯍꯟꯒꯅꯨ꯫ ꯑꯗꯣ ꯚꯦꯔꯤꯌꯦꯟꯁꯁꯦ ꯂꯩꯔꯦ, ꯁꯤꯒꯃꯥ ꯁ꯭ꯀ꯭ꯋꯦꯔ꯫ ꯑꯗꯨꯗ ꯚꯦꯔꯤꯌꯦꯟꯁꯁꯦ ꯑꯩꯈꯣꯏ ꯍꯧꯖꯤꯛ ꯐꯣꯔꯃꯨꯂꯥꯗꯣ ꯀꯩꯅ ꯄꯤ ꯍꯥꯏꯕ? ꯁꯃꯦꯁꯟ ꯀꯩꯗꯧꯔꯕ ꯁꯦ? Summation fi xi minus x bar mean ꯈꯥꯏꯗꯣꯛꯑꯣ ꯍꯥꯏꯕꯗꯣ, ꯑꯗꯨꯒꯤ ꯁ꯭ꯀ꯭ꯋꯦꯔ ꯕꯥꯏ nꯅ ꯄꯤ ꯍꯥꯏꯕꯗꯣ꯫ ꯌꯥꯔꯦꯀꯣ? ꯑꯗꯨ ꯑꯣꯏꯇꯥꯔꯗꯤ nꯁꯤꯗꯤ 1 ꯕꯥꯏ n ꯁꯨꯃꯥꯏꯅ ꯊꯝꯒꯦ ꯌꯥꯏ, ꯀꯩꯁꯨ ꯀꯥꯏꯗꯦ꯫ ꯌꯥꯔꯦꯀꯣ? ꯑꯗꯨꯒ 1 ꯕꯥꯏ n ꯊꯝꯈ꯭ꯔꯦ꯫ ꯑꯗꯨꯒ ꯁꯃꯦꯁꯟ ꯍꯥꯏꯔꯒ ꯁꯤꯗ ꯌꯦꯡꯉꯨꯀꯣ, ꯁꯤꯗ fi ꯗꯤ fi ꯊꯝꯖꯔꯣ꯫ ꯑꯁꯤꯗꯤ a minus b whole square ꯄꯥꯟ ꯌꯥꯔꯦ꯫ ꯌꯥꯔꯦꯀꯣ, ꯑꯗꯨꯅꯤ ꯑꯩꯅ ꯍꯥꯏꯈꯤꯕꯗꯣ꯫ ꯃꯤꯟ ꯗꯦꯚꯤꯌꯦꯁꯟꯗꯗꯤ ꯃꯣꯗꯨꯂꯁ ꯌꯥꯎꯕꯅꯤꯅ ꯅꯪ ꯑꯪꯀ ꯌꯥꯝ ꯍꯣꯠꯄ ꯌꯥꯔꯛꯇꯦ ꯍꯥꯏꯕꯗꯣ, ꯑꯗꯨ ꯚꯦꯔꯤꯌꯦꯟꯁꯇꯗꯤ ꯑꯪꯀ ꯍꯣꯠꯄ ꯌꯥꯔꯦꯕ꯫ A minus b whole square ꯍꯣꯠꯇꯣꯔꯛꯄ ꯌꯥꯔꯦꯕ꯫ ꯌꯥꯔꯦꯀꯣ, ꯑꯁꯤꯅꯤ ꯀꯥꯟꯅꯕꯁꯦ꯫ ꯑꯗꯨ ꯑꯣꯏꯇꯥꯔꯗꯤ ꯁꯤꯗꯤ a minus b whole squareꯗꯤ a square plus b square x bar square minus twice ab, twice x bar xi꯫ ꯌꯥꯔꯦꯀꯣ, ꯁꯤ ꯂꯩꯔꯦꯀꯣ, ꯁꯤ ꯂꯩꯔꯦ꯫ ꯑꯗꯣ ꯁꯃꯦꯁꯟꯁꯦ ꯁꯤ ꯇꯥꯔꯝ ꯑꯍꯨꯝ ꯊꯣꯛꯂꯦ꯫ ꯁꯃꯦꯁꯟꯁꯦ ꯇꯣꯉꯥꯟ ꯇꯣꯉꯥꯟ ꯊꯣꯛꯈꯤ ꯌꯥꯔꯦ꯫ Summation fi xi square, ꯌꯥꯔꯦꯀꯣ, fiꯒ xiꯒ ꯄꯨꯔꯤꯅꯔꯛꯏꯅꯤ꯫ ꯇꯣ fiꯁꯦ ꯄꯨꯂꯞꯀꯤꯅꯤ, ꯁꯃꯦꯁꯟꯁꯨ ꯄꯨꯂꯞꯀꯤꯅꯤ꯫ ꯁꯃꯦꯁꯟ fiꯅ ꯂꯣꯏ ꯄꯨꯔꯤꯅꯔꯛꯏꯅꯤ꯫ ꯄ꯭ꯂꯁ ꯁꯃꯦꯁꯟ ꯀꯌꯥ ꯇꯥꯔꯕ? X bar square ꯑꯗꯨꯒ fi꯫ ꯀꯩꯁꯨ ꯀꯥꯏꯗꯦꯀꯣ ꯁꯦ, ꯀꯩꯁꯨ ꯀꯥꯏꯗꯦ, fiꯒ ꯄꯨꯔꯤꯅꯔꯛꯏꯅꯤ꯫ Minus summation twice x bar ꯂꯩꯔꯦꯀꯣ, ꯇ꯭ꯋꯥꯏꯁ x bar ꯂꯩꯔꯦ꯫ ꯑꯗꯨꯒ fi xi꯫ ꯁꯤ ꯑꯦꯛꯖꯥꯝꯗꯁꯨ ꯌꯥꯝ ꯍꯪꯒꯟꯕꯅꯤꯀꯣ ꯁꯦ꯫ ꯁꯤ ꯈꯪꯖꯤꯜꯂꯣ꯫ ꯑꯗꯨ ꯑꯣꯏꯇꯥꯔꯗꯤ ꯁꯤ ꯀꯌꯥ ꯇꯥꯔꯕ? ꯁꯤꯒꯤ ꯗꯤꯔꯥꯏꯚꯦꯁꯟꯁꯦ, ꯍꯥꯏꯗꯤ ꯚꯦꯔꯤꯌꯦꯟꯁꯀꯤ ꯐꯣꯔꯃꯨꯂꯥꯁꯦ ꯑꯇꯣꯞꯄ ꯐꯣꯔꯃꯨꯂꯥ ꯑꯃ ꯁꯥꯒꯠꯅꯕ ꯍꯣꯠꯅꯔꯛꯇꯣꯏꯅꯤ, ꯑꯇꯣꯞꯄ ꯐꯣꯔꯃꯨꯂꯥ ꯑꯃ꯫ ꯑꯁꯤ ꯐꯣꯔꯃꯨꯂꯥꯁꯦ ꯑꯗꯨꯝ ꯄꯥꯜꯂꯁꯨ ꯌꯥꯏ, ꯑꯗꯨ ꯁꯤ ꯐꯣꯔꯃꯨꯂꯥꯁꯤ ꯐꯣꯔꯃꯨꯂꯥ ꯑꯅꯧꯕ ꯑꯃꯅꯤ ꯁꯥꯒꯠꯂꯛꯇꯣꯏꯁꯦ꯫ ꯁꯤ ꯐꯣꯔꯃꯨꯂꯥꯁꯤ ꯀꯥꯟꯅꯕꯁꯨ ꯃꯌꯥꯝ ꯂꯩꯕꯩꯅꯤ꯫ ꯁꯃꯦꯁꯟꯁꯤꯗꯤ ꯀꯌꯥ ꯇꯥꯔꯕ? Fi xi square ꯑꯗꯨꯝ ꯊꯝꯕꯤꯔꯣ꯫ ꯄ꯭ꯂꯁ ꯁꯤꯒꯤꯗꯤ ꯁꯃꯦꯁꯟ, ꯁꯤ ꯁꯃꯦꯁꯟ ꯊꯝꯗ꯭ꯔꯤꯉꯩ ꯃꯃꯥꯡꯗ ꯁꯤꯒꯤ x bar ꯍꯥꯏꯁꯦ ꯀꯩꯅꯣ? X barꯁꯤꯗꯤ ꯃꯤꯟꯅꯦ, ꯃꯤꯟꯅꯦ꯫ X bar ꯍꯥꯏꯁꯤꯗꯤ, x barꯁꯤꯗꯤ ꯀꯟꯁꯇꯦꯟ ꯑꯣꯏꯕ ꯄꯣꯠꯅꯦ꯫ ꯑꯗꯣ ꯁꯃꯦꯁꯟ ꯂꯥꯛꯏꯁꯦ, ꯁꯃꯦꯁꯟ ꯍꯥꯏꯇꯥꯔꯦ ꯀꯩꯅꯣ? ꯑꯩꯅ ꯉꯁꯥꯏ ꯊꯝꯗꯕ ꯋꯥꯅꯤ꯫ I going from 1 till n, ꯁꯃꯦꯁꯟꯗ ꯑꯩꯈꯣꯏ ꯊꯝꯕ ꯁꯤꯝꯕꯣꯜꯗꯣ, i going from 1 till n, i going from 1 till n, ꯁꯤ ꯂꯣꯏ ꯊꯝꯒꯗꯕꯅꯦꯕ ꯁꯃꯦꯁꯟ ꯍꯥꯏꯇꯥꯔꯗꯤ꯫ ꯑꯩꯅ ꯁꯤ ꯆꯤꯜꯂꯦꯅ ꯊꯝꯗꯕ ꯋꯥꯅꯦꯕ꯫ ꯑꯗꯣ ꯁꯃꯦꯁꯟ ꯍꯥꯏꯇꯥꯔꯦ ꯇꯤꯟꯖꯟꯅꯔꯣ ꯍꯥꯏꯕꯅꯦ꯫ ꯑꯗꯨꯗ ꯁꯤꯗ x bar ꯍꯥꯏꯕ ꯑꯉꯥꯡꯁꯦ ꯃꯨꯟꯅ ꯌꯦꯡꯉꯣꯕ꯫ X bar ꯍꯥꯏꯕ ꯑꯉꯥꯡꯁꯤꯗꯤ ꯃꯤꯟꯅꯦ, ꯃꯤꯟꯁꯤꯗꯤ ꯍꯣꯠ ꯂꯣꯏꯔꯕ ꯃꯤꯟꯅꯦ꯫ ꯁꯤ ꯃꯤꯟꯁꯤꯗꯤ ꯑꯩꯈꯣꯏ ꯁꯤꯖꯤꯟꯅꯔꯛꯇꯣꯏꯁꯤꯗꯤ꯫ ꯑꯗꯣ ꯃꯤꯟꯗꯗꯤ xiꯁꯦ, i ꯍꯥꯏꯕ ꯑꯉꯥꯡꯁꯦ ꯌꯥꯎꯔꯛꯇ꯭ꯔꯕꯅꯦꯕ꯫ ꯑꯗꯨꯅ ꯃꯥꯁꯦ ꯀꯟꯁꯇꯦꯟꯅꯦꯕ꯫ ꯃꯤꯟ ꯍꯥꯏꯁꯤꯗꯤ ꯐꯤꯛꯁ ꯚꯦꯂꯨ ꯑꯃꯅꯦ, ꯑꯗꯨ ꯁ꯭ꯀ꯭ꯋꯦꯔ ꯀꯥꯖꯕꯅꯦ, ꯀꯩꯁꯨ ꯀꯥꯏꯗꯦ, ꯀꯟꯁꯇꯦꯟ ꯚꯦꯂꯨ ꯑꯃ ꯇꯥꯗꯣꯏꯅꯦ꯫ ꯃꯥꯗꯤ ꯁꯃꯦꯁꯟꯒꯤ ꯃꯄꯥꯟꯗ ꯊꯝꯃꯛꯄ ꯌꯥꯏꯑꯕ꯫ ꯒ꯭ꯌꯥꯟ ꯇꯥꯔꯕꯣ ꯑꯩꯅ ꯍꯥꯏꯁꯦ? ꯀꯩꯒꯤꯅꯣ ꯍꯥꯏ ꯀꯥꯟꯗ, ꯁꯃꯦꯁꯟ ꯍꯥꯏꯁꯤꯗꯤ iꯒꯤ ꯚꯦꯂꯨꯗꯣ 1ꯗꯩꯅ n ꯐꯥꯎ ꯇꯤꯟꯁꯤꯟꯅꯧ ꯍꯥꯏꯕꯅꯤ꯫ ꯑꯗꯨꯗ ꯁꯤꯒꯤ x ꯕꯥꯔꯁꯤꯗꯗꯤ ꯌꯥꯎꯗꯦꯕ iꯗꯣ꯫ ꯃꯉꯣꯟꯗ ꯌꯥꯎꯔꯤꯁꯤꯗꯤ ꯁꯤꯒꯤ fiꯗ ꯈꯛꯇꯪ ꯌꯥꯎꯔꯛꯄꯅꯦꯕ꯫ ꯑꯗꯨꯅ ꯅꯪꯒꯤ ꯁꯤꯒꯤ x bar ꯍꯥꯏꯁꯦ ꯁ꯭ꯀ꯭ꯋꯦꯔ ꯍꯥꯏꯔꯒ ꯃꯄꯥꯟ ꯊꯝꯈꯤ ꯌꯥꯔꯦꯕ꯫ ꯍꯥꯏꯗꯤ ꯀꯟꯁꯇꯦꯟꯅꯦꯕ꯫ ꯍꯥꯏꯗꯤ ꯑꯩꯈꯣꯏꯅ ꯆꯠꯂꯛꯁꯨ i going from 1 till nꯅꯦꯕ, ꯑꯁꯤꯅ ꯗꯤꯄꯦꯟ ꯇꯧꯕꯤꯗꯦꯕ꯫ ꯁꯤꯅ fi ꯂꯩꯔꯦ꯫ ꯃꯥꯏꯅꯁ ꯁꯤꯁꯨ ꯇ꯭ꯋꯥꯏꯁ x ꯕꯥꯔꯁꯦ ꯅꯪ ꯄꯨꯊꯣꯔꯛ ꯌꯥꯔꯦ꯫ ꯇ꯭ꯋꯥꯏꯁ x bar, ꯑꯗꯨ ꯁꯃꯦꯁꯟ fi xi꯫ ꯁꯤ ꯒ꯭ꯌꯥꯟ ꯇꯥꯔꯦꯀꯣ? ꯁꯤ ꯒ꯭ꯌꯥꯟ ꯇꯥꯔꯦ꯫ ꯑꯩꯅ i going from 1 till n ꯆꯠꯀꯗꯕꯅꯤꯀꯣ, ꯑꯗꯣ ꯑꯩꯅ ꯁꯨꯝ ꯊꯝꯗꯕ ꯋꯥꯅꯤ, ꯊꯝꯗ꯭ꯔꯁꯨ ꯌꯥꯏꯅ꯫ ꯁꯤꯕꯨ ꯒ꯭ꯌꯥꯟ ꯇꯥꯔꯦꯀꯣ? ꯁꯤ ꯒ꯭ꯌꯥꯟ ꯇꯥꯔꯦ꯫ ꯑꯗꯨ ꯑꯣꯏꯇꯥꯔꯗꯤ ꯅꯦꯛꯁꯇ 1 ꯕꯥꯏ n, ꯍꯧꯖꯤꯛ ꯈꯔ ꯁꯤꯟꯖꯜꯂꯛꯑꯁꯤ꯫ ꯁꯃꯦꯁꯟ fi xi ꯍꯥꯏꯕ꯫ ꯁꯃꯦꯁꯟ ꯁꯤ ꯑꯗꯨꯝ ꯊꯝꯕꯤꯔꯣ꯫ ꯁꯃꯦꯁꯟ fi xi ꯁꯤꯗꯤ ꯉꯁꯥꯏꯗꯩꯁꯨ ꯍꯣꯡꯉꯛꯇꯦ, ꯑꯩꯈꯣꯏ ꯍꯣꯡꯗꯦ꯫ fi xi square plus x bar square꯫ ꯌꯥꯔꯦꯀꯣ, x bar square ꯂꯩꯔꯦ꯫ ꯑꯗꯨ ꯁꯤ ꯑꯉꯥꯡꯁꯤ ꯀꯅꯥꯅꯣ ꯌꯦꯡꯉꯣ꯫ ꯁꯤ ꯑꯉꯥꯡꯁꯤ ꯀꯅꯥꯝꯇ ꯅꯠꯇꯦ꯫ ꯁꯤ ꯑꯉꯥꯡꯁꯦ ꯀꯅꯥꯅꯣ ꯑꯝꯇ ꯌꯦꯡꯉꯣ꯫ ꯁꯤ ꯑꯉꯥꯡꯁꯦ ꯁꯃꯦꯁꯟ fi ꯍꯥꯏꯕꯅꯦ꯫ ꯁꯃꯦꯁꯟ fiꯗꯨꯗꯤ ꯀꯅꯥꯅꯦ ꯍꯥꯏꯈꯤꯒꯦ? n ꯅꯦ ꯍꯥꯏꯗ꯭ꯔꯣ? ꯐ꯭ꯔꯤꯀ꯭ꯋꯦꯟꯁꯤ ꯃꯌꯥꯝ ꯇꯤꯟꯅꯔꯛꯄꯗꯨꯗꯤ ꯇꯣꯇꯦꯜ ꯅꯝꯕꯔ ꯑꯣꯐ ꯑꯣꯕꯖꯥꯔꯕꯦꯁꯟꯗꯨꯅꯦ꯫ ꯅꯪ ꯁꯤꯗ n ꯊꯝꯃꯒ ꯌꯥꯔꯦ꯫ ꯑꯗꯨꯒ ꯃꯥꯏꯅꯁ ꯇ꯭ꯋꯥꯏꯁ x bar ꯂꯩꯔꯦ꯫ ꯁꯤ ꯑꯉꯥꯡꯁꯤꯗꯤ ꯀꯅꯥꯅꯣ? ꯁꯃꯦꯁꯟ fi xi꯫ ꯅꯪ ꯃꯤꯟꯒꯤ ꯐꯣꯔꯃꯨꯂꯥ ꯑꯝꯇ ꯄꯨꯊꯣꯛꯑ ꯌꯦꯡꯉꯣ꯫ X bar ꯃꯤꯟꯁꯦ ꯀꯃꯥꯏꯅ ꯇꯧ ꯄꯨꯊꯣꯛꯈꯤꯕ? ꯁꯃꯦꯁꯟ fi xi ꯕꯥꯏ n ꯅ ꯄꯨꯊꯣꯛꯈꯤꯕꯅꯦ꯫ ꯑꯗꯨꯗ ꯁꯤ n ꯁꯤꯅ ꯁꯣꯝꯗ ꯄꯨꯔꯤꯅꯕꯤꯔꯣ, n into x bar ꯊꯝ ꯌꯥꯔꯦ꯫ ꯑꯗꯨ ꯑꯣꯏꯇꯥꯔꯗꯤ ꯁꯃꯦꯁꯟ fi xi cross multiplication ꯇꯧꯔꯣ꯫ ꯁꯃꯦꯁꯟ fi xi ꯁꯦ ꯀꯅꯥ ꯑꯣꯏꯔ ꯂꯩꯔꯝꯃꯦꯕ? N x bar ꯑꯣꯏ ꯂꯩꯔꯝꯃꯦ꯫ ꯑꯁꯤ ꯒ꯭ꯌꯥꯟ ꯇꯥꯏꯀꯣ? N x bar. ꯑꯗꯨ ꯑꯣꯏꯇꯥꯔꯗꯤ ꯅꯪ ꯀꯃꯥꯏꯅ ꯊꯝꯃꯛꯄ ꯌꯥꯔꯒꯦ ꯍꯥꯏ ꯀꯥꯟꯗ, ꯁꯤꯁꯦ n, ꯁꯣꯔꯤ, ꯇ꯭ꯋꯥꯏꯁ x bar ꯂꯩꯔꯦ, ꯑꯗꯨꯒ n x ꯕꯥꯔꯅ ꯊꯝ ꯌꯥꯔꯦ꯫ ꯌꯦꯡꯉꯨ, ꯁꯤꯒꯤ ꯃꯍꯨꯠꯇꯅꯤꯀꯣ n x bar ꯊꯝꯃꯛꯏꯁꯦ, ꯁꯤ ꯁꯤꯖꯤꯟꯅꯔꯒ, ꯔꯥꯏꯠꯀꯤ ꯁꯤꯖꯤꯟꯅꯔꯒ, ꯂꯦꯐꯀꯤ ꯁꯤꯖꯤꯟꯅꯔꯒ꯫ ꯑꯗꯨ ꯑꯣꯏꯇꯥꯔꯗꯤ ꯅꯪ ꯍꯧꯖꯤꯛ ꯑꯣꯀꯦ꯫ ꯑꯗꯨ ꯑꯣꯏꯇꯥꯔꯗꯤ ꯁꯤ ꯑꯉꯥꯡꯁꯦ ꯑꯦꯛꯁ ꯕꯥꯔ, ꯑꯦꯛꯁ ꯕꯥꯔꯁꯦ ꯑꯅꯤ ꯌꯥꯎꯔꯤꯅꯦ꯫ ꯌꯥꯔꯦꯀꯣ? ꯑꯗꯣ ꯑꯦꯛꯁ ꯕꯥꯔ, ꯑꯦꯛꯁ ꯕꯥꯔꯁꯦ ꯑꯅꯤ ꯌꯥꯎꯔꯃꯤꯅ ꯑꯅꯤꯁꯦ ꯄꯨꯔꯤꯅꯔꯀꯥꯟꯗ ꯑꯦꯛꯁ ꯕꯥꯔ ꯁ꯭ꯀ꯭ꯋꯦꯔꯅ ꯇꯥꯈ꯭ꯔꯅꯦꯕ꯫ ꯑꯦꯛꯁ ꯕꯥꯔ ꯁ꯭ꯀ꯭ꯋꯦꯔ꯫ ꯑꯗꯣ ꯑꯦꯟ ꯑꯃ ꯌꯥꯎꯈꯤꯀꯣ ꯍꯧꯖꯤꯛꯇ, ꯑꯦꯟꯗꯣ ꯁꯤ ꯊꯝꯕꯤꯔꯣ꯫ ꯑꯗꯨ ꯑꯣꯏꯇꯥꯔꯗꯤ ꯍꯧꯖꯤꯛ 1 by n summation fi xi square꯫ ꯁꯤꯗꯤ ꯑꯃꯨꯛ ꯌꯦꯡꯉꯣ, ꯁꯤ ꯑꯉꯥꯡ ꯑꯅꯤꯁꯦ ꯑꯃꯨꯛ ꯌꯦꯡꯉꯣ꯫ Xi, x bar square n, x bar square n꯫ ꯑꯃꯅ ꯃꯥꯏꯅꯁ 2ꯅꯤ, ꯑꯃꯅ ꯄ꯭ꯂꯁ 2ꯅꯤ꯫ ꯍꯥꯏꯗꯤ ꯆꯞ ꯃꯥꯟꯅꯕ ꯄꯣꯠꯅꯦꯕ, ꯑꯃꯅ ꯃꯥꯏꯅꯁ 2ꯅꯤ, ꯄ꯭ꯂꯁ 2ꯅꯤ, ꯃꯥꯏꯅꯁ 2 ꯄ꯭ꯂꯁ 2ꯗꯤ ꯃꯥꯏꯅꯁ 1꯫ ꯒ꯭ꯌꯥꯟ ꯇꯥꯕ꯭ꯔꯣ ꯑꯩꯅ ꯍꯥꯏꯁꯦ? ꯑꯗꯨ ꯑꯣꯏꯇꯥꯔꯗꯤ ꯁꯤ ꯀꯌꯥ ꯇꯥꯔꯛꯀꯅꯤ ꯍꯥꯏ ꯀꯥꯟꯗ, minus x bar square nꯅ ꯇꯥꯔꯛ ꯌꯥꯔꯦ꯫ ꯒ꯭ꯌꯥꯟ ꯇꯥꯔꯕꯣ? 2 plus x bar square nꯒ minus 2 of x bar square nꯒꯗꯤ minus 2ꯒ plus 1ꯒꯅꯤ ꯆꯞ ꯃꯥꯟꯅꯔꯕꯅꯤꯅ ꯃꯥꯏꯅꯁ 1 ꯇꯥꯔꯣꯏꯗ꯭ꯔꯣ? ꯌꯥꯔꯦꯀꯣ? ꯁꯤ ꯇꯥꯔꯦ꯫ ꯑꯣꯀꯦ, ꯑꯗꯨꯒ ꯑꯗꯨ ꯁꯤ ꯇ꯭ꯋꯥꯏꯁ ꯑꯦꯛꯁ ꯕꯥꯔ ꯑꯃ ꯂꯩꯖꯔꯤꯀꯣ ꯁꯤꯗ, twice x bar, twice x bar ꯑꯃ ꯂꯩꯖꯔꯤꯀꯣ꯫ ꯑꯗꯨ ꯑꯣꯏꯇꯥꯔꯗꯤ ꯁꯤ minus twice x bar. Twice x barꯁꯦ ꯀꯥꯏꯗꯩꯅꯣ? Twice X ꯕꯥꯔꯁꯦ ꯑꯩꯅ ꯍꯦꯛ ꯂꯥꯟꯅ ꯍꯥꯞꯆꯜꯂꯦ꯫ ꯇ꯭ꯋꯥꯏꯁ ꯑꯦꯛꯁ ꯕꯥꯔꯁꯦ ꯌꯥꯎꯖꯗꯕꯅꯤ, ꯃꯤ ꯌꯥꯎꯗꯕ ꯄꯣꯠꯅꯤ ꯇ꯭ꯋꯥꯏꯁ ꯑꯦꯛꯁ ꯕꯥꯔꯁꯤꯗꯤ꯫ ꯑꯩꯅ ꯂꯥꯟꯅ ꯍꯥꯞꯆꯤꯟ ꯃꯥꯜꯂꯤꯀꯣ, ꯇ꯭ꯋꯥꯏꯁ ꯑꯦꯛꯁ ꯕꯥꯔꯁꯦ ꯌꯥꯎꯗꯦꯀꯣ, ꯌꯥꯎꯗꯦꯀꯣ ꯇ꯭ꯋꯥꯏꯁ ꯑꯦꯛꯁ ꯕꯥꯔꯁꯦ꯫ ꯑꯣ, ꯁꯤ ꯂꯩꯔꯦ, ꯁꯤ ꯂꯩꯔꯦ, ꯁꯤ ꯂꯩꯔꯦ, ꯑꯍꯨꯝ ꯈꯛꯇꯪꯅꯦꯕ ꯊꯣꯛꯂꯛꯏꯁꯦ꯫ ꯑꯗꯨ ꯑꯣꯏꯇꯥꯔꯗꯤ ꯁꯤꯁꯤꯅ ꯍꯥꯏꯁꯦ ꯑꯦꯛꯁ ꯕꯥꯔ ꯑꯦꯟꯅꯦꯕ꯫ ꯑꯗꯨ ꯑꯦꯛꯁ ꯕꯥꯔ ꯁ꯭ꯀ꯭ꯋꯦꯔ ꯑꯦꯟꯁꯦ ꯂꯩꯔꯦ꯫ ꯀꯩꯁꯨ ꯊꯣꯛꯂꯛꯑꯣꯏ꯫ ꯁꯤ ꯆꯨꯝꯗꯣꯏꯅꯤ꯫ ꯁꯤ ꯂꯧꯊꯣꯛꯇꯣꯏꯅꯤ꯫ ꯆꯨꯝꯃꯤꯀꯣ ꯁꯦ? ꯆꯨꯝꯃꯦ꯫ ꯃꯥꯏꯅꯁ 2 ꯑꯦꯛꯁ ꯕꯥꯔ ꯍꯦꯟꯖꯜꯂꯦ꯫ ꯌꯥꯎꯗꯦꯀꯣ꯫ ꯁꯤ ꯂꯩꯔꯦ꯫ ꯁꯤꯐꯨꯛꯇ ꯂꯩꯔꯦꯀꯣ꯫ ꯑꯗꯨ ꯑꯣꯏꯇꯥꯔꯗꯤ, ꯑꯣꯀꯦ꯫ ꯑꯗꯨꯗꯤ X bar square. ꯑꯗꯨ ꯑꯣꯏꯇꯥꯔꯗꯤ ꯅꯪ ꯍꯧꯖꯤꯛ ꯑꯦꯟ ꯁꯤꯗ ꯑꯦꯟ ꯀꯩꯅꯣꯗꯤ ꯌꯥꯎꯏ꯫ ꯑꯦꯟ ꯑꯃꯒ ꯀꯃꯟ ꯂꯧꯊꯣꯔꯛꯁꯦꯕ꯫ ꯁꯤ ꯃꯅꯨꯡꯗ ꯑꯦꯟ ꯑꯃ ꯌꯥꯎꯔꯤꯀꯣ, ꯑꯦꯟ ꯑꯃꯒ ꯀꯃꯟ ꯂꯧꯊꯣꯔꯛꯁꯦꯕ꯫ ꯃꯈꯥꯗ ꯑꯣꯏꯅ ꯀꯃꯟ ꯂꯧꯊꯣꯔꯛꯁꯦ꯫ ꯑꯦꯟ ꯑꯃꯒ ꯀꯃꯟ ꯂꯧꯊꯣꯔꯛꯁꯦꯕ꯫ ꯌꯥꯔꯦꯀꯣ, ꯍꯥꯏꯕ ꯅꯠꯇ꯭ꯔꯗꯤ ꯅꯪꯁꯦ ꯑꯦꯟ ꯕꯥꯏ ꯑꯦꯟꯅ ꯄꯨꯔꯤꯅꯔꯁꯦ꯫ ꯁꯤꯗꯁꯨ ꯑꯦꯟ ꯕꯥꯏ ꯑꯦꯟꯅ ꯄꯨꯔꯤꯅꯔꯁꯦ꯫ ꯒ꯭ꯌꯥꯟ ꯇꯥꯔꯕ ꯑꯩꯅ ꯍꯥꯏꯔꯛꯏꯁꯦ? ꯁꯤ ꯌꯦꯡꯉꯨꯀꯣ, ꯑꯦꯟ ꯕꯥꯏ ꯑꯦꯟꯅ ꯄꯨꯔꯤꯅꯔꯛꯁꯦꯕ꯫ ꯁꯤꯗꯁꯨ ꯑꯦꯟ ꯕꯥꯏ ꯑꯦꯟꯅ ꯄꯨꯔꯤꯅꯔꯛꯁꯦꯕ꯫ ꯑꯗꯣ ꯃꯊꯛꯀꯤ ꯑꯦꯟꯁꯤꯗꯤ ꯑꯩ ꯃꯅꯨꯡꯗ ꯆꯪꯍꯟꯈ꯭ꯔꯒꯦꯕ꯫ ꯌꯥꯔꯦꯀꯣ? ꯌꯦꯡꯉꯨ, ꯑꯦꯟ ꯕꯥꯏ ꯑꯦꯟꯅ ꯄꯨꯔꯤꯅ ꯀꯛꯊꯅꯔ ꯀꯩꯁꯨ ꯀꯥꯏꯗꯦꯅ, ꯄꯨꯔꯤꯅꯔꯛꯄ ꯀꯩꯁꯨ ꯀꯥꯏꯗꯦ꯫ ꯑꯗꯣ ꯃꯊꯛꯀꯤ ꯑꯦꯟꯁꯤꯗꯤ ꯑꯩ ꯆꯪꯍꯟꯈ꯭ꯔꯒꯦ ꯃꯅꯨꯡꯗ꯫ ꯑꯗꯨ ꯑꯣꯏꯇꯥꯔꯗꯤ ꯀꯌꯥ ꯇꯥꯈ꯭ꯔꯦ? ꯑꯦꯟ, ꯉꯥꯏꯈꯣ꯫ N square N, N X bar ꯁ꯭ꯀ꯭ꯋꯦꯔꯁꯤ ꯂꯩꯔꯦ, ꯑꯗꯨꯒ, ꯌꯥꯏ, ꯆꯨꯝꯃꯦ, ꯆꯨꯝꯃꯦ꯫ ꯁꯤ ꯑꯦꯟꯁꯦ, ꯃꯊꯛꯀꯤ ꯑꯦꯟꯁꯦ ꯆꯪꯍꯟꯈ꯭ꯔꯒꯦꯕ, ꯁꯤꯒꯤ ꯔꯦꯠꯀꯤ ꯑꯦꯟ, ꯁꯤ ꯑꯦꯟꯁꯦ ꯆꯪꯍꯟꯈ꯭ꯔꯒꯦꯕ꯫ ꯑꯗꯨ ꯃꯊꯪ ꯃꯊꯪ ꯄꯨꯔꯤꯅꯈꯤ ꯇꯥꯕꯅꯤ꯫ ꯑꯗꯨ ꯑꯦꯟ ꯍꯥꯏꯔꯅꯤ ꯁꯃꯦꯁꯟ, ꯌꯥꯔꯦꯀꯣ, F I X I square minus ꯁꯤꯒꯤ ꯑꯦꯟꯁꯤꯅ ꯑꯃꯨꯛ ꯄꯨꯔꯤꯅꯈꯤ ꯀꯥꯟꯗ ꯀꯌꯥ ꯇꯥꯔꯅꯤ? ꯁꯤꯒꯤ ꯑꯦꯟꯁꯤꯒꯗꯤ ꯑꯦꯟ ꯁ꯭ꯀ꯭ꯋꯦꯔ ꯇꯥꯈ꯭ꯔꯅꯦꯕ꯫ ꯑꯗꯨꯅ X bar N hall ꯁ꯭ꯀ꯭ꯋꯦꯔꯅ ꯊꯝꯃꯒ ꯌꯥꯔꯦ꯫ ꯁꯤ ꯃꯨꯟꯅ ꯌꯦꯡꯉꯨꯀꯣ, ꯁꯤꯒꯤ ꯁ꯭ꯇꯦꯞ ꯃꯌꯥꯝꯁꯦ ꯂꯥꯛꯈꯤꯕꯁꯦ꯫ ꯑꯗꯨ ꯚꯦꯔꯤꯌꯦꯟꯁꯅꯦ ꯑꯩꯈꯣꯏ ꯉꯁꯥꯏ ꯍꯣꯠꯂꯛꯏꯁꯦ ꯇꯨ꯫ ꯚꯦꯔꯤꯌꯦꯟꯁ ꯍꯥꯏꯔꯒ ꯇꯨ ꯁꯤꯒꯃꯥ ꯁ꯭ꯀ꯭ꯋꯦꯔ ꯍꯣꯠꯂꯛꯄꯅꯤ꯫ ꯑꯩꯈꯣꯏ ꯂꯣꯏꯗꯧꯔꯦ꯫ ꯑꯗꯨ ꯑꯣꯏꯇꯥꯔꯗꯤ ꯁꯤ ꯀꯌꯥ ꯇꯥꯔꯕ? 1 ꯕꯥꯏ ꯑꯦꯟ ꯏꯟꯇꯨ ꯑꯦꯟꯗꯤ ꯑꯦꯟ ꯁ꯭ꯀ꯭ꯋꯦꯔ ꯇꯥꯔꯦ꯫ ꯌꯥꯔꯦꯀꯣ? ꯀꯩꯒꯤꯅꯣ ꯑꯩꯈꯣꯏꯅ ꯑꯦꯟꯅꯒ ꯄꯨꯔꯤꯅꯩꯁꯦ ꯃꯔꯝ ꯂꯩꯀꯣ꯫ ꯍꯣꯔꯦꯟ ꯁ꯭ꯇꯦꯟꯗꯔꯠ ꯗꯦꯚꯤꯌꯦꯁꯟ ꯄꯨꯊꯣꯛꯄꯗꯗꯤ ꯁꯤꯒꯤ ꯚꯦꯔꯤꯌꯦꯟꯁꯁꯤꯒꯤ ꯁ꯭ꯀ꯭ꯋꯦꯔ ꯔꯨꯠ ꯂꯧꯔꯛꯇꯣꯏ ꯅꯠꯇ꯭ꯔꯣ? ꯑꯗꯨ ꯀꯛꯊꯠꯅꯈꯤꯅꯕꯅꯤꯀꯣ꯫ ꯑꯗꯨꯒ ꯁꯤ ꯀꯌꯥ ꯇꯥꯔꯕ ꯁꯤꯗꯤ? ꯁꯤꯁꯦ ꯌꯦꯡꯁꯤꯀꯣ꯫ ꯁꯤꯗꯤ ꯑꯦꯟ ꯊꯝꯃꯦ, summation F I X I square ꯂꯩꯔꯦ, ꯃꯥꯏꯅꯁ ꯁꯤꯒꯤ ꯑꯉꯥꯡꯁꯦ ꯀꯅꯥꯅꯣꯕ? X N, ꯁꯣꯔꯤ, ꯑꯦꯛꯁ ꯕꯥꯔ ꯑꯦꯟ ꯍꯥꯏꯁꯦ ꯀꯅꯥꯅꯣꯕ? ꯑꯦꯛꯁ ꯕꯥꯔ ꯑꯦꯟꯁꯦ ꯅꯪ ꯁꯤꯗ ꯂꯩꯔꯦ ꯇꯨ, ꯑꯦꯛꯁ ꯕꯥꯔ ꯑꯦꯟꯁꯦ ꯁꯃꯦꯁꯟ ꯑꯦꯐ ꯑꯥꯏ ꯑꯦꯛꯁ ꯑꯥꯏꯅꯦ ꯑꯦꯛꯁ ꯕꯥꯔ ꯑꯦꯟ ꯍꯥꯏꯁꯦ꯫ ꯑꯗꯨꯅ ꯑꯁꯤꯒꯤ ꯃꯍꯨꯠꯇ ꯅꯪ ꯀꯃꯥꯏꯅ ꯊꯝ ꯌꯥꯔꯦꯕ? Summation F I X ꯑꯥꯏ ꯊꯝ ꯌꯥꯔꯦ ꯇꯨ, ꯑꯦꯛꯁ ꯑꯦꯟ ꯑꯦꯛꯁ ꯕꯥꯔꯁꯤ two, summation F I X ꯑꯥꯏ, ꯑꯗꯨꯒ ꯍꯣꯜ ꯁ꯭ꯀ꯭ꯋꯦꯔ꯫ ꯁꯤ ꯃꯣꯗꯨꯂꯁ꯫ ꯍꯣꯜ ꯁ꯭ꯀ꯭ꯋꯦꯔꯁꯦ ꯃꯁꯥꯒꯤ ꯁ꯭ꯀ꯭ꯋꯦꯔ ꯌꯥꯎꯕꯩ꯫ ꯑꯗꯨ ꯑꯣꯏꯇꯥꯔꯗꯤ ꯁꯤꯁꯤꯅꯦ, ꯚꯦꯔꯤꯌꯦꯟꯁꯅꯦ ꯁꯦ꯫ ꯁꯤ ꯚꯦꯔꯤꯌꯦꯟꯁꯅꯦ꯫ ꯚꯦꯔꯤꯌꯦꯟꯁꯅꯦ ꯑꯩꯈꯣꯏꯅ ꯉꯁꯥꯏ ꯍꯣꯠꯈꯤꯕꯗꯣ, ꯚꯦꯔꯤꯌꯦꯟꯁꯇꯩ ꯍꯧꯔꯛꯄꯅꯤꯀꯣ꯫ ꯁꯤ ꯇꯥꯔꯦ, ꯚꯦꯔꯤꯌꯦꯟꯁ ꯁꯤ ꯇꯥꯔꯦ꯫ ꯑꯗꯣ ꯚꯦꯔꯤꯌꯦꯟꯁ ꯁꯤ ꯇꯥꯔꯃꯤꯅ ꯅꯪ ꯚꯦꯔꯤꯌꯦꯟꯁꯁꯦ ꯈꯪꯖꯤꯜꯍꯧꯔꯣ꯫ ꯈꯪꯖꯤꯜꯍꯧꯔꯣꯀꯣ꯫ ꯚꯦꯔꯤꯌꯦꯟꯁꯇꯗꯤ ꯑꯩꯈꯣꯏ ꯀꯔꯤ ꯇꯧꯔꯛꯀꯗꯣꯏꯅꯦꯕ? 1 ꯕꯥꯏ n square ꯌꯥꯎꯔꯛꯀꯅꯤ꯫ ꯑꯗꯨꯒ n ꯊꯣꯛꯂꯛꯑꯅꯤ, summation fi xi square, square ꯑꯗꯨꯝ ꯌꯥꯎꯔꯛꯏꯁꯦ꯫ ꯑꯗꯣ summation fi xi whole square꯫ ꯑꯗꯣ ꯁ꯭ꯇꯦꯟꯗꯔꯠ ꯗꯦꯚꯤꯌꯦꯁꯟ ꯍꯣꯠꯂꯛꯑꯁꯦꯕ꯫ ꯁ꯭ꯇꯦꯟꯗꯔꯠ ꯗꯦꯚꯤꯌꯦꯁꯟ ꯍꯥꯏ ꯇꯥꯔꯗꯤ ꯀꯅꯥꯅꯦꯕ? ꯉꯁꯥꯏ ꯁꯤꯒꯃꯥ ꯈꯛꯇꯪ ꯑꯣꯏꯔꯛꯑꯅꯦꯕ ꯁ꯭ꯇꯦꯟꯗꯔꯠ ꯗꯦꯚꯤꯌꯦꯁꯟꯗꯨꯗꯤ꯫ ꯁ꯭ꯇꯦꯟꯗꯔꯠ ꯗꯦꯚꯤꯌꯦꯁꯟ ꯄꯨꯊꯣꯛꯀꯦ ꯍꯥꯏ ꯇꯥꯔꯗꯤ ꯁꯤꯒꯤ ꯔꯨꯠ ꯑꯣꯚꯔ ꯀꯥꯔꯛꯑꯅꯦꯕ꯫ ꯁꯤꯒꯤ ꯔꯨꯠ ꯑꯣꯚꯔ ꯀꯥꯈꯤ ꯇꯥꯔꯗꯤ ꯁꯤꯒꯤ 1ꯒꯤ ꯔꯨꯠ ꯑꯣꯚꯔꯗꯤ 1 ꯇꯥꯔꯦ, n ꯁ꯭ꯀ꯭ꯋꯦꯔꯒꯤ ꯔꯨꯠ ꯑꯣꯚꯔꯗꯤ n ꯈꯛꯇꯪ ꯇꯥꯔꯅꯤ, 1 ꯕꯥꯏ n꯫ ꯑꯗꯨꯒ ꯔꯨꯠ ꯑꯣꯚꯔ ꯃꯅꯨꯡꯗ ꯀꯅꯥ ꯊꯝꯃꯛꯑꯅꯤ? n into summation fi xi square minus summation fi xi whole square ꯁꯤ ꯇꯥꯔꯛꯀꯅꯤ꯫ ꯌꯦꯡꯉꯣ꯫ ꯑꯗꯨꯅ ꯁꯤꯅꯤ ꯁ꯭ꯇꯦꯟꯗꯔꯠ ꯗꯦꯚꯤꯌꯦꯁꯟꯒꯤ ꯑꯇꯣꯞꯄ ꯐꯣꯔꯃꯨꯂꯥ ꯍꯥꯏꯗꯣ꯫ ꯁ꯭ꯇꯦꯟꯗꯔꯠ ꯗꯦꯚꯤꯌꯦꯁꯟꯒꯤ ꯑꯇꯣꯞꯄ ꯐꯣꯔꯃꯨꯂꯥ ꯑꯃ ꯍꯥꯏ ꯇꯥꯔꯗꯤ ꯚꯦꯔꯤꯌꯦꯟꯁꯀꯤꯁꯨ ꯑꯇꯣꯞꯄ ꯐꯣꯔꯃꯨꯂꯥ ꯑꯃ ꯂꯩꯖꯗꯣꯏꯅꯤ꯫ ꯚꯦꯔꯤꯌꯦꯟꯁꯇ ꯁ꯭ꯇꯦꯟꯗꯔꯠ ꯗꯦꯚꯤꯌꯦꯁꯟ ꯂꯥꯛꯄꯅꯤꯅ꯫ ꯑꯗꯨꯅ ꯁꯤ ꯁ꯭ꯇꯦꯟꯗꯔꯠ ꯗꯦꯚꯤꯌꯦꯁꯟꯒꯤ ꯐꯣꯔꯃꯨꯂꯥꯁꯦ ꯀꯥꯎꯕ ꯌꯥꯗꯦ꯫ ꯉꯁꯥꯏ ꯁ꯭ꯇꯦꯟꯗꯔꯠ ꯗꯦꯚꯤꯌꯦꯁꯟꯒꯤ ꯐꯣꯔꯃꯨꯂꯥꯅꯗꯤ ꯍꯦꯟꯅ ꯂꯥꯏꯕꯅꯤꯀꯣ꯫ ꯉꯁꯥꯏ ꯁ꯭ꯇꯦꯟꯗꯔꯠ ꯗꯦꯚꯤꯌꯦꯁꯟꯒꯤ ꯐꯣꯔꯃꯨꯂꯥꯗꯤ ꯔꯨꯠ ꯑꯣꯚꯔ ꯍꯥꯏꯔꯅꯤ, ꯁꯃꯦꯁꯟ fi ꯍꯥꯏꯔꯒ xi minus x bar, ꯃꯤꯟ ꯈꯥꯏꯗꯣꯛꯑꯒ ꯍꯣꯜ ꯁ꯭ꯀ꯭ꯋꯦꯔ ꯕꯥꯏ n ꯍꯥꯏꯈꯤꯕꯅꯦꯕ꯫ ꯌꯥꯔꯦꯀꯣ? ꯑꯗꯨꯒ ꯁ꯭ꯇꯦꯟꯗꯔꯠ ꯗꯦꯚꯤꯌꯦꯁꯟꯒꯤ ꯑꯇꯣꯞꯄ ꯐꯣꯔꯃꯨꯂꯥ ꯍꯥꯏꯇꯥꯔꯦ, ꯐꯣꯔꯃꯨꯂꯥ ꯑꯅꯤꯅꯤ꯫ ꯁꯤꯅ ꯐꯣꯔꯃꯨꯂꯥ 1 ꯍꯥꯏꯔꯣ, ꯁꯤꯅ ꯐꯣꯔꯃꯨꯂꯥ 2 ꯍꯥꯏꯔꯣ꯫ ꯑꯇꯣꯞꯄ ꯐꯣꯔꯃꯨꯂꯥꯁꯤꯅ 1 ꯕꯥꯏ n ꯂꯩꯔꯅꯤ꯫ ꯑꯗꯨꯒ ꯔꯨꯠ ꯑꯣꯚꯔ ꯍꯥꯏꯔꯒ ꯃꯅꯨꯡꯗ ꯈꯦꯠꯅꯕꯁꯦ ꯌꯦꯡꯉꯨꯀꯣ꯫ ꯁꯤꯗ n ꯊꯝꯕꯤꯔꯅꯤ, ꯑꯗꯨꯒ ꯁꯃꯦꯁꯟ fi xi square. ꯁꯤ ꯌꯦꯡꯉꯨ, ꯁ꯭ꯀ꯭ꯋꯦꯔ ꯀꯥꯔꯛꯄꯁꯦ xiꯒꯤ ꯈꯛꯇꯪꯅꯤꯀꯣ꯫ ꯁꯤꯗ ꯁ꯭ꯀ꯭ꯋꯦꯔ ꯀꯥꯏꯁꯦ ꯇꯨ, ꯑꯍꯥꯟꯕ ꯇꯥꯔꯝꯁꯤꯗ ꯀꯥꯏꯁꯦ xiꯒꯤ ꯁ꯭ꯀ꯭ꯋꯦꯔ ꯈꯛꯇꯪꯅꯤ꯫ ꯑꯗꯨꯒ ꯃꯊꯪꯒꯤ ꯇꯥꯔꯝꯁꯤꯗ ꯀꯥꯏꯁꯤꯅ ꯁꯃꯦꯁꯟ fi xi ꯍꯥꯏꯔꯒ ꯍꯣꯜ ꯁ꯭ꯀ꯭ꯋꯦꯔ ꯀꯥꯔꯛꯀꯗꯧꯕ꯫ ꯒ꯭ꯌꯥꯟ ꯇꯥꯔꯕꯣ? ꯑꯍꯥꯟꯕ ꯇꯥꯔꯝꯁꯤꯅ xiꯗ ꯈꯛꯇꯪ ꯁ꯭ꯀ꯭ꯋꯦꯔ ꯀꯥꯕ, ꯑꯗꯨꯒ n ꯌꯥꯎꯔꯛꯄ, n ꯍꯥꯏꯕ ꯑꯃꯁꯨ ꯌꯥꯎꯔꯤꯀꯣ꯫ ꯑꯗꯨꯒ ꯃꯊꯪꯒꯤ ꯔꯨꯠ ꯑꯣꯚꯔ ꯃꯅꯨꯡꯁꯤꯗ ꯌꯥꯎꯔꯤꯕ ꯄꯣꯠꯁꯤꯅꯤꯀꯣ꯫ ꯃꯊꯪꯗꯅ ꯃꯥꯏꯅꯁ ꯍꯥꯏꯔꯒ ꯁꯃꯦꯁꯟ nꯁꯨ ꯌꯥꯎꯔꯣꯏ, ꯁꯃꯦꯁꯟ fi xi ꯍꯥꯏꯔꯒ ꯍꯣꯜ ꯁ꯭ꯀ꯭ꯋꯦꯔ ꯀꯥꯔꯛꯀꯗꯧꯕ ꯐꯣꯔꯃꯨꯂꯥꯁꯦ꯫ ꯁꯤ ꯐꯣꯔꯃꯨꯂꯥꯁꯦ ꯀꯥꯎꯕ ꯌꯥꯗꯦ꯫ ꯁꯤ ꯐꯣꯔꯃꯨꯂꯥꯁꯦ ꯀꯥꯎꯈ꯭ꯔꯥ ꯀꯥꯎꯔꯣꯏꯗ꯭ꯔꯥ ꯑꯝꯇ ꯍꯥꯏꯅꯔꯣ꯫ ꯒ꯭ꯌꯥꯟ ꯇꯥꯍꯧꯔꯣ ꯇꯥꯍꯧꯗꯕ꯭ꯔꯣ ꯑꯝꯇ ꯍꯥꯏꯅꯔꯣ ꯅꯣꯏ ꯃꯌꯥꯝ꯫ ꯍꯥꯏꯅꯔꯣ, ꯂꯣꯏ ꯍꯥꯏꯅꯔꯣ꯫ ꯃꯥꯏꯅꯁ 2x bar, minus 2x ꯕꯥꯔꯗꯨꯔꯣ? ꯀꯩꯅꯣ, ꯍꯦꯟꯖꯤꯟꯕꯅꯦ ꯍꯥꯏꯕ, ꯕꯤꯗ꯭ꯌꯥꯁꯥꯒꯔ꯫ ꯍꯦꯟꯖꯤꯟꯕꯅꯦꯕ, ꯃꯥꯏꯅꯁ 2x ꯕꯥꯔꯁꯤꯗ ꯑꯩꯅ ꯉꯁꯥꯏ ꯀꯛꯊꯠꯈ꯭ꯔꯤꯗꯣ꯫ ꯑꯩꯅ ꯍꯦꯟꯖꯤꯜꯂꯨꯕꯅꯦꯕ, ꯑꯗꯨꯗꯤ ꯍꯦꯟꯖꯟꯅ ꯍꯥꯞꯆꯤꯟꯕꯅꯦꯕ, ꯑꯁꯦꯡꯕ ꯌꯥꯎꯕ ꯅꯠꯇꯦꯕ꯫ ꯑꯩꯅ ꯂꯥ ꯏꯕꯗ ꯁꯣꯏꯈꯤꯕ ꯍꯥꯏꯇꯥꯔꯦ, ꯍꯦꯟꯖꯟꯅ ꯏꯁꯤꯟꯈꯤꯕ꯫ ꯑꯗꯨꯅ ꯚꯦꯔꯤꯌꯦꯟꯁꯀꯤ ꯐꯣꯔꯃꯨꯂꯥꯅꯤꯁꯦ ꯅꯪ ꯈꯪꯗꯕ ꯁꯨꯡꯌꯥ ꯌꯥꯗ꯭ꯔꯦ, ꯐꯥꯗꯕ ꯁꯨꯡꯌꯥ ꯌꯥꯗ꯭ꯔꯦ꯫ ꯁꯤ ꯍꯩꯇ꯭ꯔꯗꯤ ꯌꯥꯔꯣꯏ꯫ ꯑꯗꯨꯅ ꯁ꯭ꯇꯦꯇꯤꯁꯇꯤꯛ ꯍꯩꯒꯦ ꯍꯥꯏꯗꯤ ꯅꯪꯒꯤ ꯃꯤꯟ ꯗꯦꯕꯤꯌꯦꯁꯟꯒꯤꯗꯤ ꯑꯦꯛꯖꯥꯝꯗ ꯍꯪꯗꯦ꯫ ꯌꯦꯡꯉꯨꯀꯣ, ꯑꯩ ꯉꯁꯤ ꯀꯩꯅꯣꯝ ꯍꯥꯏꯍꯧꯒꯦꯀꯣ꯫ ꯑꯩꯈꯣꯏꯅ ꯗꯤꯁꯄꯔꯁꯟ ꯑꯣꯟꯕ ꯃꯇꯝꯗ ꯈꯨꯠꯂꯥꯏ ꯃꯌꯥꯝ ꯑꯣꯟꯈꯔꯦ꯫ ꯑꯍꯥꯟꯕꯗ ꯀꯔꯤ? ꯔꯦꯟꯖ꯫ ꯔꯦꯟꯖ ꯑꯃ ꯁꯨꯡꯍꯪ ꯍꯪꯉꯔꯣꯏꯗꯕꯅꯤ꯫ ꯑꯗꯨ ꯑꯃ ꯂꯥꯏꯕꯗꯨ ꯀꯅꯥ ꯍꯪꯗꯣꯏꯅꯣ? ꯑꯅꯤꯁꯨꯕꯗꯅ ꯀꯔꯤ? ꯃꯤꯟ ꯗꯦꯕꯤꯌꯦꯁꯟ꯫ ꯃꯤꯟ ꯗꯦꯕꯤꯌꯦꯁꯟꯒꯤꯁꯨ ꯄꯥꯛ ꯍꯪꯗꯦ ꯑꯦꯅꯤ ꯑꯦꯛꯖꯥꯝ꯫ ꯑꯍꯨꯝꯁꯨꯕꯗꯅ ꯀꯅꯥ? ꯚꯦꯔꯤꯌꯦꯟꯁ꯫ ꯚꯦꯔꯤꯌꯦꯟꯁꯀ ꯁ꯭ꯇꯦꯟꯗꯔꯗ ꯗꯦꯕꯤꯌꯦꯁꯟꯒꯗꯤ ꯃꯥꯟꯅꯩꯀꯣ꯫ ꯑꯩꯈꯣꯏ ꯉꯁꯤꯐꯥꯎꯗ ꯇꯧꯔꯛꯏꯁꯦ ꯑꯍꯨꯝꯅꯤ, ꯔꯦꯟꯖꯅꯦ, ꯃꯤꯟ ꯗꯦꯕꯤꯌꯦꯁꯟꯅꯦ, ꯚꯦꯔꯤꯌꯦꯟꯁꯅꯦ, ꯑꯗꯨꯒ ꯁ꯭ꯇꯦꯟꯗꯔꯗ ꯗꯦꯕꯤꯌꯦꯁꯟꯅꯦ꯫ ꯌꯥꯔꯕ? ꯑꯗꯣ ꯈ꯭ꯋꯥꯏ ꯍꯪꯒꯜꯂꯤꯁꯦ ꯁ꯭ꯇꯦꯟꯗꯔꯗ ꯗꯦꯕꯤꯌꯦꯁꯟꯁꯤꯅꯦ꯫ ꯃꯉꯣꯟꯗꯗꯤ ꯂꯤꯃꯤꯇꯦꯁꯟ ꯂꯩꯔꯛꯇ꯭ꯔꯦꯕ꯫ ꯃꯌꯥꯝꯁꯦ ꯂꯤꯃꯤꯇꯦꯁꯟ ꯃꯊꯪ ꯃꯊꯪ ꯂꯩꯔꯒ ꯁꯦꯝꯗꯣꯛꯅꯔꯒ ꯁꯦꯝꯗꯣꯛꯅꯔꯒ ꯃꯉꯣꯟꯗ ꯇꯥꯈꯤꯕꯅꯦꯕ꯫ ꯁ꯭ꯇꯦꯟꯗꯔꯗ ꯗꯦꯕꯤꯌꯦꯁꯟꯁꯦ ꯌꯥꯝ ꯍꯪꯒꯜꯂꯤ꯫ ꯑꯗꯣ ꯁ꯭ꯇꯦꯟꯗꯔꯗ ꯗꯦꯕꯤꯌꯦꯁꯟꯗꯗꯤ ꯁ꯭ꯇꯦꯞ 4ꯒꯤꯗ ꯔꯥꯏꯠꯀꯤꯗ, ꯁ꯭ꯇꯦꯞ ꯅꯝꯕꯔ 4ꯒꯤꯗ ꯔꯥꯏꯠꯀꯤꯗ ꯇ꯭ꯋꯥꯏꯁ ꯑꯦꯛꯁ ꯕꯥꯔ ꯃꯥꯡꯗꯤꯌꯦ ꯕꯤꯗ꯭ꯌꯥꯁꯥꯒꯔ꯫ ꯇ꯭ꯋꯥꯏꯁ ꯑꯦꯛꯁ ꯕꯥꯔ ꯀꯔꯥꯏꯅꯣ? ꯁꯤꯅꯤꯁꯤꯅꯦ, ꯁꯤꯅꯤꯁꯤꯗꯤ ꯑꯃꯅ ꯃꯥꯏꯅꯁ 2x bar ꯁ꯭ꯀ꯭ꯋꯦꯔꯅꯤ, ꯁꯤꯅ 1x bar square ꯑꯦꯟꯅꯤ꯫ ꯄꯨꯟꯁꯤꯟꯅꯔꯛ ꯇꯥꯔꯗꯤ ꯃꯥꯏꯅꯁ 1 ꯇꯥꯔꯣꯏꯗ꯭ꯔꯣ? ꯃꯥꯏꯅꯁ 2ꯒ ꯄ꯭ꯂꯁ 1ꯒꯗꯤ ꯃꯥꯏꯅꯁ 1 ꯇꯥꯔꯣꯏꯗ꯭ꯔꯣ? ꯇꯣ, ꯁꯤ ꯆꯞ ꯃꯥꯟꯅꯩ꯫ ꯁꯤꯁꯦ ꯑꯦꯛꯁꯅꯦ ꯈꯟꯈ꯭ꯔꯣ꯫ ꯁꯤꯁꯦ ꯄꯤꯅꯦ ꯈꯜꯂꯣꯁꯦ꯫ ꯁꯄꯣꯁ ꯄꯤ꯫ ꯄꯤꯒ ꯃꯥꯏꯅꯁ 2ꯄꯤꯒꯅꯦ ꯁꯤꯁꯦ꯫ ꯇꯣ, ꯃꯥꯏꯅꯁ 2 ꯍꯥꯏꯔꯒ ꯁꯤ ꯑꯉꯥꯡꯁꯦ ꯄꯤꯅꯦ ꯈꯜꯂꯝꯅꯤꯅ꯫ ꯄꯤꯒ ꯃꯥꯏꯅꯁ 2 ꯄꯤꯒꯗꯤ ꯃꯥꯏꯅꯁ ꯄꯤ ꯇꯥꯗ꯭ꯔꯣ? ꯑꯗꯨꯅꯤ, ꯃꯥꯏꯅꯁ ꯍꯥꯏꯔꯒ ꯄꯤ ꯍꯥꯏ ꯇꯥꯔꯗꯤ ꯑꯦꯛꯁ ꯕꯥꯔ ꯁ꯭ꯀ꯭ꯋꯦꯔ ꯑꯦꯟ꯫ ꯌꯥꯔꯦꯀꯣ? ꯑꯗꯨꯅ ꯃꯁꯤ ꯈꯛꯇꯪꯅꯤ ꯇꯥꯛꯏꯁꯦ, ꯑꯩꯈꯣꯏ ꯉꯁꯤꯐꯥꯎꯗ ꯇꯥꯛꯏꯁꯦ꯫ ꯑꯗꯨꯗ ꯁ꯭ꯇꯦꯟꯗꯔꯠ ꯗꯦꯚꯤꯌꯦꯁꯟꯁꯦ ꯌꯥꯝ ꯍꯪꯒꯠꯂꯦꯕ꯫ ꯑꯗꯨ ꯁ꯭ꯇꯦꯟꯗꯔꯠ ꯗꯦꯚꯤꯌꯦꯁꯟꯒꯤ ꯐꯣꯔꯃꯨꯂꯥ ꯑꯅꯤꯅꯤ꯫ ꯐꯣꯔꯃꯨꯂꯥ ꯑꯅꯤꯁꯦ ꯅꯪ ꯂꯣꯏ ꯍꯩꯇꯕ ꯌꯥꯗꯦ꯫ ꯐꯣꯔꯃꯨꯂꯥ ꯑꯅꯤꯁꯦ ꯀꯥꯎꯕ ꯌꯥꯗꯦꯀꯣ꯫ ꯐꯣꯔꯃꯨꯂꯥ ꯑꯅꯤꯁꯦ ꯐꯥꯔꯗꯤ ꯌꯥꯔꯣꯏ꯫ ꯁꯤ ꯐꯣꯔꯃꯨꯂꯥ ꯑꯅꯤꯁꯦ ꯀꯥꯎꯕ ꯌꯥꯔꯣꯏ, ꯐꯥꯖꯤꯜꯂꯣ꯫ ꯑꯗꯣ ꯑꯩꯈꯣꯏ ꯑꯦꯛꯁꯔꯁꯥꯏꯁ ꯀꯣꯏꯁꯟ ꯑꯃꯇꯪ ꯑꯣꯏꯒꯦꯔꯥ ꯑꯅꯤꯇꯪ ꯑꯣꯏꯒꯦꯔꯥ ꯍꯣꯠ ꯉꯝꯅꯕ ꯇꯧꯕꯁꯦ ꯑꯩ ꯀꯥꯟꯗꯨꯅꯤ꯫ ꯅꯣꯏ ꯀꯣꯔꯁꯁꯦ ꯈꯔ ꯊꯨꯅ ꯂꯣꯏꯗ ꯌꯥꯗꯦ꯫ ꯍꯣꯠꯄꯗꯨꯗꯤ ꯅꯁꯥꯅ ꯍꯣꯠꯆꯧ ꯍꯥꯏꯕꯗꯣ ꯑꯩ ꯑꯁꯨꯌꯥꯝ ꯀꯩꯅꯣ ꯇꯧꯕꯁꯦ, ꯁꯥꯡ ꯁꯥꯡ ꯂꯩꯕꯁꯦ ꯍꯣꯠ ꯇꯥꯔꯗꯤ ꯀꯣꯏꯁꯟ ꯑꯃꯅ ꯅꯣꯡꯃ, ꯀꯣꯏꯁꯟ ꯑꯃꯈꯛꯇꯪꯅ ꯅꯣꯡꯃ ꯀꯣꯟꯅꯈ꯭ꯔꯅꯤꯀꯣ꯫ ꯑꯗꯨꯅ ꯑꯩ ꯁꯤ ꯍꯣꯠꯂꯣꯏ, ꯑꯩ ꯇꯁꯦꯡꯅ ꯍꯣꯠꯂꯣꯏ, ꯑꯩ ꯍꯥꯏꯗꯣꯛꯏꯁꯤꯅꯦ꯫ ꯁꯤ ꯏꯔꯥꯏ ꯂꯥꯏꯁꯦ, ꯀꯣꯏꯁꯟ ꯅꯝꯕꯔ 1ꯗꯣ ꯍꯦꯛꯇ ꯍꯣꯠꯁꯦ꯫ ꯑꯦꯛꯁꯔꯁꯥꯏꯁ 15.2, ꯀꯣꯏꯁꯟ ꯅꯝꯕꯔ 1 ꯁꯦ, ꯐꯥꯏꯟ ꯗ, ꯃꯥꯅ ꯍꯥꯏꯗꯣ, find the mean and variance, ꯚꯦꯔꯤꯌꯦꯟꯁꯀ ꯄꯨꯊꯣꯛꯑꯕ꯫ ꯍꯧꯖꯤꯛꯇ ꯚꯦꯔꯤꯌꯦꯟꯁ ꯇꯥꯛꯈ꯭ꯔꯦꯀꯣ, ꯑꯣꯐ ꯗꯥꯇꯥꯗꯣ 6, 7, 10, 12, 13, 4, 8, 12ꯅ ꯍꯥꯏ꯫ ꯁꯤꯒꯤ ꯄꯨꯊꯣꯛꯑꯦ꯫ ꯑꯗꯨ ꯑꯣꯏꯇꯥꯔꯗꯤ ꯃꯤꯟ ꯄꯨꯊꯣꯛꯑꯣ ꯍꯥꯏꯕꯅꯤꯅ ꯃꯤꯟꯗꯤ ꯏꯔꯥꯏ ꯂꯥꯏꯔꯦ, ꯑꯦꯛꯁ ꯕꯥꯔ 6 plus 7 plus 10 plus dot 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 ꯂꯣꯏ ꯊꯤꯟꯖꯟꯅꯔꯣ, 12 ꯐꯥꯎ ꯊꯤꯟꯖꯟꯅꯔꯣ꯫ ꯃꯣꯏ ꯀꯌꯥꯅꯣ ꯌꯥꯎꯔꯤꯁꯦ? 1, 2, 3, 4, 5, 6, 7, 8, 9, 8 ꯍꯥꯏꯕ, 8꯫ ꯑꯗꯨ ꯁꯤ 72 ꯇꯥꯔꯅꯤ ꯊꯤꯟꯖꯟꯅꯔꯀꯥꯟꯗ, ꯕꯥꯏ 8ꯇꯤ ꯀꯌꯥ ꯇꯥꯔꯕ? 9 ꯇꯥꯔꯦ꯫ ꯃꯤꯟ ꯏꯔꯥꯏ ꯂꯥꯏ ꯄꯨꯊꯣꯛꯄ ꯌꯥꯔꯦ꯫ ꯌꯥꯔꯦꯀꯣ? ꯑꯗꯨ ꯑꯣꯏꯇꯥꯔꯗꯤ ꯃꯥꯅ ꯚꯦꯔꯤꯌꯦꯟꯁ ꯄꯨꯊꯣꯛ ꯍꯥꯏꯔꯤ꯫ ꯅꯪ ꯚꯦꯔꯤꯌꯦꯟꯁ ꯄꯨꯊꯣꯛꯀꯦꯗꯤ ꯀꯃꯥꯏꯅ ꯇꯧꯔ ꯄꯨꯊꯣꯛꯑꯅꯤ? ꯚꯦꯔꯤꯌꯦꯟꯁ ꯄꯨꯊꯣꯛꯀꯦꯗꯤ ꯀꯃꯥꯏꯅ ꯇꯧꯕ? ꯑꯩꯈꯣꯏ ꯏꯔꯥꯏ ꯂꯥꯏꯌꯦ꯫ ꯚꯦꯔꯤꯌꯦꯟꯁꯇꯤ ꯀꯔꯤꯅꯦꯕ? ꯚꯦꯔꯤꯌꯦꯟꯁꯇꯤ ꯑꯩꯅ ꯍꯥꯏꯈꯤꯕꯗꯣ, ꯅꯪ ꯈꯥꯏꯗꯣꯛꯄꯤꯔꯣ, ꯁꯤ ꯃꯌꯥꯝꯁꯦ ꯈꯥꯏꯗꯣꯛꯄꯤꯔꯣ꯫ 6ꯇꯒꯤ ꯑꯍꯥꯟꯕ ꯈꯥꯏꯗꯣꯛꯑꯣ, 6ꯇꯒꯤ 9 ꯈꯥꯏꯗꯣꯛꯑꯣ, ꯑꯗꯨ ꯍꯣꯜ ꯁ꯭ꯀ꯭ꯋꯦꯔ ꯊꯝꯃꯤꯔꯅꯤ꯫ ꯁ꯭ꯀ꯭ꯋꯦꯔ, ꯚꯦꯔꯤꯌꯦꯟꯁꯇꯗꯤ ꯁ꯭ꯀ꯭ꯋꯦꯔꯅꯦ ꯍꯥꯏꯕꯗꯣ, ꯃꯣꯗꯨꯂꯁꯀꯤ ꯃꯍꯨꯠꯇ 7 minus 9 whole square plus 10 minus 9 whole square, ꯍꯥꯏꯗꯤ ꯃꯤꯟꯗꯣ ꯃꯊꯪ ꯃꯊꯪ ꯈꯥꯏꯗꯣꯛꯅꯕꯤꯔꯣꯕ꯫ 12 ꯃꯥꯏꯅꯁ 9 ꯍꯣꯜ ꯁ꯭ꯀ꯭ꯋꯦꯔ, ꯁꯨꯃꯥꯏꯅ ꯃꯊꯪ ꯃꯊꯪ ꯈꯥꯏꯗꯣꯛꯅꯔꯦ, ꯑꯗꯨꯒ ꯊꯤꯟꯖꯟꯅꯔꯣ, ꯄ꯭ꯂꯁ 12 ꯃꯥꯏꯅꯁ 9 ꯍꯣꯜ ꯁ꯭ꯀ꯭ꯋꯦꯔ꯫ ꯑꯗꯣ ꯕꯥꯏ ꯃꯣꯏ ꯀꯌꯥꯅꯣ ꯂꯩꯗꯣ 8ꯅ ꯌꯦꯟꯊꯣꯛꯄꯤꯔꯣ ꯍꯥꯏꯕꯅꯦ꯫ ꯁꯤ ꯈꯥꯏꯗꯣꯛꯅꯔ ꯃꯇꯨꯡꯗ ꯇꯥꯔꯛꯄ ꯑꯉꯥꯡꯉꯩꯗꯨꯗꯤ ꯀꯌꯥ ꯇꯥꯔꯒꯦ ꯍꯥꯏ ꯀꯥꯟꯗ, ꯁꯤ ꯍꯣꯠꯄ ꯏꯔꯥꯏ ꯂꯥꯏꯅꯤꯀꯣ꯫ ꯈꯥꯏꯗꯣꯔꯀꯥꯟꯗ ꯀꯌꯥ ꯇꯥꯔꯛꯀꯦ ꯍꯥꯏ ꯀꯥꯟꯗ ꯑꯩ ꯃꯣꯏ ꯇꯥꯔꯛꯏꯁꯦ ꯑꯗꯨꯝ ꯁꯤꯖꯤꯟꯅꯔꯅꯤꯀꯣ ꯑꯩ꯫ ꯁꯦ ꯃꯥꯅ ꯁꯦ ꯇꯥꯔꯛꯏꯁꯦ꯫ 74 ꯇꯥꯔꯦꯀꯣ, 74 ꯕꯥꯏ 8, 9.25 ꯁꯨꯃꯥꯏꯅ꯫ ꯒ꯭ꯌꯥꯟ ꯇꯥꯔꯦꯀꯣ? ꯁꯨꯃꯥꯏꯅ ꯍꯣꯠꯇꯨꯅꯤ꯫ ꯑꯗꯣ ꯀꯣꯏꯁꯟ ꯑꯝꯇꯪꯒ ꯍꯣꯠꯂꯝꯒꯦ꯫ ꯁꯤ ꯀꯩꯁꯨ ꯀꯩꯅꯣ, ꯀꯩꯁꯨ ꯂꯨꯕꯗꯤ ꯅꯠꯇꯦ꯫ ꯑꯩꯒꯤ ꯍꯤꯡꯁꯥꯞꯇ, ꯑꯩꯒꯤ ꯀꯥꯜꯀꯨꯂꯦꯁꯟꯗꯗꯤ, according to my calculation, these questions are not easy. No, sorry, sorry, these questions are easy ꯍꯥꯏꯕ꯫ ꯌꯥꯔꯦꯀꯣ? But the thing is, it is very long question. ꯌꯥꯝ ꯁꯥꯡꯕ ꯀꯣꯏꯁꯟ ꯑꯣꯏꯕꯒꯤ ꯋꯥ ꯈꯛꯇꯪꯅꯤꯀꯣ꯫ ꯈꯥꯏꯗꯣꯛꯅꯔꯛꯄ, ꯄꯨꯔꯤꯅꯔꯛꯄ, ꯌꯦꯟꯊꯣꯛꯅꯔꯛꯄ, ꯑꯗꯨ ꯀꯣꯏꯁꯟ ꯑꯃ ꯑꯣꯏꯔ, ꯀꯣꯏꯁꯟꯗꯤ ꯀꯩꯁꯨ ꯂꯨꯗꯦꯀꯣ꯫ ꯑꯁꯤ ꯀꯣꯏꯁꯟ ꯑꯝꯇꯪꯒ ꯍꯣꯠꯁꯤ꯫ ꯑꯗꯨ ꯁ꯭ꯇꯦꯟꯗꯔꯠ ꯗꯦꯚꯤꯌꯦꯁꯟꯗꯤ ꯑꯗꯨꯝ ꯍꯪꯒꯜꯂꯤꯀꯣ꯫ ꯑꯗꯨꯅ ꯁ꯭ꯇꯦꯟꯗꯔꯠ ꯗꯦꯚꯤꯌꯦꯁꯟꯗꯤ ꯍꯥꯏꯌꯨ꯫ ꯀ꯭ꯂꯥꯁ ꯆꯥꯎꯕꯤꯗ ꯍꯣꯠꯁꯤ꯫ ꯀ꯭ꯂꯥꯁ ꯆꯥꯎꯕꯤꯗ꯫ ꯀꯣꯏꯁꯟ ꯑꯝꯇ ꯌꯦꯡꯉꯛꯀꯦ ꯀ꯭ꯂꯥꯁ ꯆꯥꯎꯕꯤꯗ꯫ ꯀꯣꯏꯁꯟ ꯅꯝꯕꯔ ꯀꯌꯥꯐꯧꯅꯣ ꯌꯥꯎꯔꯤꯁꯦ? ꯀꯣꯏꯁꯟ ꯅꯝꯕꯔ 10 ꯐꯥꯎ ꯈꯛꯇꯪ ꯑꯣꯏꯔ ꯃꯥꯜꯂꯦꯀꯣ꯫ ꯀ꯭ꯂꯥꯁ ꯆꯥꯎꯕꯤꯗ ꯂꯥꯁꯀꯤ ꯀꯣꯏꯁꯟꯁꯦ ꯍꯣꯠꯂꯁꯤꯔꯥ? ꯂꯥꯁꯀꯤ ꯀꯣꯏꯁꯟꯁꯦ ꯍꯣꯠꯂꯁꯤꯀꯣ꯫ Question number 10. The diameter of circle, circle ꯃꯌꯥꯝꯒꯤ ꯗꯥꯏꯃꯤꯇꯔꯗꯣ ꯁꯨꯃꯥꯏꯅ ꯄꯤꯔꯝꯃꯦ꯫ ꯗꯇꯥ ꯑꯣꯏꯅ ꯄꯤꯔꯝꯃꯦꯀꯣ, ꯗꯇꯥꯁꯦ ꯌꯦꯛꯊꯣꯛꯑꯁꯤ꯫ ꯀꯌꯥ? ꯀ꯭ꯂꯥꯁ ꯗꯥꯏꯃꯤꯇꯔꯗ, ꯀ꯭ꯂꯥꯁ ꯍꯥꯟꯅ ꯍꯥꯏꯔꯁꯤꯀꯣ꯫ ꯀ꯭ꯂꯥꯁ ꯍꯥꯏꯔꯁꯤ꯫ 33ꯗꯩꯅ 66, ꯑꯗꯒꯤ 37ꯗꯩꯅ 40, 41ꯗꯩꯅ 44, 45ꯇꯩꯅ 48, 49ꯗꯩꯅ 52꯫ ꯌꯥꯔꯦꯀꯣ? ꯑꯗꯨ ꯁꯤ ꯄꯤꯔꯝꯃꯦ꯫ ꯑꯗꯨ ꯅꯝꯕꯔ ꯑꯣꯐ ꯆꯤꯜꯗ꯭ꯔꯦꯟ, ꯁꯥꯇ꯭ꯔ ꯃꯁꯤꯡꯅꯤ꯫ ꯑꯗꯣ ꯅꯝꯕꯔ ꯑꯣꯐ ꯆꯤꯜꯗ꯭ꯔꯦꯟꯁꯦ ꯑꯁꯤ ꯐ꯭ꯔꯤꯀ꯭ꯋꯦꯟꯁꯤꯅꯤ ꯃꯥꯅ ꯄꯤꯔꯝꯃꯤꯁꯦ꯫ ꯐ꯭ꯔꯤꯀ꯭ꯋꯦꯟꯁꯤꯅꯤꯀꯣ, ꯅꯝꯕꯔ ꯑꯣꯐ ꯁꯤꯟꯗ꯭ꯔꯦꯂꯥ ꯍꯥꯏꯁꯦ ꯐ꯭ꯔꯤꯀ꯭ꯋꯦꯟꯁꯤꯅꯤ꯫ ꯑꯗꯣ ꯐ꯭ꯔꯤꯀ꯭ꯋꯦꯟꯁꯤꯗꯣ Fi ꯍꯥꯏꯔ ꯊꯝ ꯌꯥꯔꯦ꯫ ꯁꯤ Fi ꯍꯥꯏꯔ ꯊꯝ ꯌꯥꯔꯦ꯫ Fiꯗꯣ ꯁꯤ ꯊꯝꯃꯛ ꯌꯥꯔꯦ꯫ ꯁꯤꯅ ꯀꯌꯥ? 15, 17, 21, 22, 25꯫ ꯌꯥꯔꯦꯀꯣ? ꯁꯤ ꯂꯩꯔꯦ꯫ ꯑꯗꯨꯒ ꯑꯩꯈꯣꯏ ꯁꯤꯗ ꯀ꯭ꯂꯥꯁꯇꯗꯤ, ꯀ꯭ꯂꯥꯁꯁꯦ ꯁꯤ ꯗꯤꯁꯀꯟꯇꯤꯅꯁ, ꯍꯥꯏꯗꯤ ꯀꯟꯇꯤꯅꯁ ꯑꯣꯏꯔꯝꯗꯦ, 33ꯗꯒꯤ 66, ꯑꯗꯨ 66ꯇꯒꯤ 37, ꯁꯣꯔꯤ, 36 ꯍꯥꯏꯒꯗꯕꯅꯤꯀꯣ꯫ 33ꯗꯒꯤ 36, 37ꯗꯒꯤ ꯁꯤ 40, ꯑꯗꯩ 40ꯗꯒꯤ 41 ꯀꯥꯟꯈ꯭ꯔꯤꯁꯦ꯫ ꯍꯥꯏꯗꯤ ꯑꯃꯃꯝ ꯀꯥꯜꯂꯦꯕ, ꯀꯟꯇꯤꯅꯁ ꯑꯣꯏꯗ꯭ꯔꯦꯕ꯫ ꯑꯗꯨꯅ ꯑꯁꯤ ꯀꯟꯇꯤꯅꯁ ꯀ꯭ꯂꯥꯁ ꯑꯣꯏꯍꯟꯅꯕ ꯅꯪ ꯀꯩꯗꯧꯅꯦꯕ? ꯅꯪ ꯈꯔ ꯁꯦꯝ ꯇꯥꯔꯦ꯫ ꯀꯃꯥꯏꯅ ꯁꯦꯝ ꯇꯥꯔꯦ? ꯁꯤꯁꯦ 33 ꯇꯨ 36 ꯍꯥꯏꯕꯁꯦ ꯅꯪꯅ ꯆꯞ ꯃꯥꯟꯅꯅ ꯀꯥꯏꯍꯟꯗꯕꯤꯗ 32.5ꯇꯒꯤ 36.5 ꯐꯥꯎ ꯍꯥꯏꯔꯛꯄ꯫ ꯌꯥꯔꯦꯀꯣ? ꯁꯤꯁꯦ 33 ꯍꯥꯏꯕꯒꯤ ꯃꯍꯨꯠꯇ ꯀꯃꯥꯏꯅ ꯍꯥꯏꯔꯛꯄ? ꯀ꯭ꯂꯥꯁꯇꯣ ꯁꯦꯝꯗꯣꯔꯛꯄ ꯋꯥꯅꯤ꯫ 32.5 ꯌꯦꯡꯉꯨ, ꯑꯗꯨꯒ 36.5꯫ ꯁꯤꯗ ꯑꯀꯥꯏꯕ ꯑꯝꯇ ꯂꯩꯔꯛꯇꯕꯅꯤ ꯌꯦꯡꯉꯨ ꯀ꯭ꯂꯥꯁꯁꯦ꯫ ꯒ꯭ꯌꯥꯟ ꯇꯥꯔꯦꯀꯣ? 33 ꯂꯩꯔꯝꯕꯗꯨ ꯀꯩꯗꯧꯕ? ꯍꯥꯏꯗꯤ ꯃꯤ 33, ꯗꯥꯏꯃꯦꯇꯔꯗꯣ 33ꯗꯩꯅ 36 ꯐꯥꯎ ꯍꯥꯏꯕꯅꯦꯕ꯫ ꯑꯗꯨꯗ 33 ꯍꯥꯏꯔꯝꯕꯗꯒꯤ ꯑꯃ ꯍꯟꯊꯔꯛꯄꯅꯦꯕ, 32.5꯫ ꯂꯋꯥꯔ ꯂꯤꯃꯤꯠꯇ ꯍꯟꯊꯕ ꯀꯩꯁꯨ ꯀꯥꯏꯗꯦꯕ, ꯗꯇꯥꯗ ꯑꯀꯥꯏꯕ ꯂꯥꯛꯑꯣꯏꯕ꯫ 36 ꯂꯩꯔꯝꯕꯗꯣ ꯍꯦꯟꯒꯠꯂꯛꯄꯅꯦꯕ, ꯁꯤꯗ ꯍꯦꯟꯒꯠꯂꯛꯀꯥꯟꯗ ꯑꯀꯥꯏꯕ ꯀꯩꯝ ꯂꯩꯇꯦꯕ꯫ ꯑꯗꯨꯒ ꯆꯞ ꯃꯥꯟꯅꯅ ꯅꯪ ꯁꯤ ꯀ꯭ꯂꯥꯁꯇꯨꯗꯤ ꯅꯪ ꯈꯥꯏꯗꯣꯛ ꯇꯥꯔꯦ꯫ ꯁꯤꯗꯁꯨ 37 ꯂꯩꯔꯝꯕ ꯅꯠꯇ꯭ꯔꯥ? ꯁꯤ 36.5 ꯂꯥꯛꯇꯥꯔꯦ꯫ ꯍꯥꯏꯗꯤ ꯀꯟꯇꯤꯅꯁ ꯀ꯭ꯂꯥꯁ ꯑꯣꯏꯔꯝꯗꯕꯗꯣ ꯀꯟꯇꯤꯅꯁ ꯀ꯭ꯂꯥꯁ ꯑꯣꯏꯍꯟꯕ ꯋꯥꯅꯤꯗ꯫ 40.5, ꯑꯗꯨ 44.5 ꯁꯨꯃꯥꯏꯅ꯫ ꯀ꯭ꯂꯥꯁꯇꯣ ꯀꯟꯇꯤꯅꯁ ꯑꯣꯏꯍꯜꯂꯦ꯫ ꯁꯨꯃꯥꯏꯅ ꯃꯊꯪ ꯃꯊꯪ 45 ꯍꯥꯏꯕꯁꯦ 44.5 ꯂꯥꯛꯑꯅꯤ꯫ ꯑꯗꯨꯒ ꯁꯤ 48 ꯍꯥꯏꯕꯁꯦ 48.5 ꯂꯥꯛꯑꯅꯤ, 48.5꯫ ꯁꯤꯗꯤ ꯅꯣꯏ ꯀ꯭ꯂꯥꯁ 10ꯗꯁꯨ ꯇꯧꯔꯛꯈ꯭ꯔꯕꯅꯤꯀꯣ꯫ ꯁꯤ ꯗꯤꯁꯀꯟꯇꯤꯅꯁ ꯀ꯭ꯂꯥꯁ ꯑꯣꯏꯀꯥꯟꯗ ꯀꯃꯥꯏꯅ ꯇꯧꯔ ꯀꯟꯇꯤꯅꯁ ꯀ꯭ꯂꯥꯁ ꯑꯣꯏꯍꯟꯅꯤ ꯑꯗꯣ 5ꯇꯒꯤ ꯀꯌꯥꯐꯥꯎ? 52.5 ꯐꯥꯎ꯫ ꯁꯨꯃꯥꯏꯅ꯫ ꯑꯁꯤꯗꯤ ꯀꯩꯁꯨ ꯗꯔꯀꯥꯔ ꯂꯩꯕ ꯅꯠꯇꯦ꯫ ꯑꯁꯤꯗ ꯅꯪ ꯋꯥꯅꯤꯡꯉꯥꯏ ꯂꯩꯇꯦ꯫ ꯑꯗꯨ ꯑꯣꯏꯇꯥꯔꯗꯤ XI ꯄꯨꯊꯣꯛꯑꯁꯤ꯫ XIꯗꯤ ꯀꯃꯥꯏꯅ ꯇꯧꯔ ꯍꯣꯠꯅꯦꯕ? XIꯗꯤ ꯅꯪꯒꯤ ꯃꯤꯗ ꯚꯦꯂꯨꯁ ꯍꯥꯏꯕꯗꯣ, ꯀ꯭ꯂꯥꯁꯀꯤ ꯃꯤꯗ ꯚꯦꯂꯨꯁ ꯍꯥꯏꯕꯗꯣ꯫ ꯑꯗꯨ ꯅꯪꯅ ꯃꯤꯗ ꯚꯦꯂꯨꯁꯇꯣ ꯍꯣꯠ ꯇꯥꯔꯗꯤ ꯑꯗꯨꯝ ꯁꯤ 32.5ꯇꯩꯅ 36.5ꯀꯤ ꯃꯤꯗ ꯚꯦꯂꯨꯗꯤ ꯑꯅꯤꯗ ꯃꯤꯟ ꯂꯧꯔꯣ ꯍꯥꯏꯕꯅꯤ꯫ 34.5 ꯇꯥꯔꯦ꯫ ꯌꯥꯔꯕ? ꯁꯤꯁꯤꯅ ꯀꯌꯥ ꯇꯥꯔꯕ? 38.5 ꯇꯥꯔꯅꯤ꯫ ꯁꯤꯁꯤꯅ ꯀꯌꯥ ꯇꯥꯔꯕ? 42.5 ꯇꯥꯔꯅꯤ꯫ ꯁꯤꯅ 46.5 ꯇꯥꯔꯅꯤ꯫ ꯁꯤ ꯏꯔꯥꯏ ꯂꯥꯏꯀꯣ, 50.5꯫ ꯅꯪ ꯅꯁꯥꯅ ꯌꯦꯡꯉꯣ ꯑꯗꯨꯝ, ꯀ꯭ꯂꯥꯁꯁꯤꯒꯤ ꯃꯤꯠ ꯚꯦꯂꯨ ꯉꯥꯛꯇꯅꯦꯕ ꯑꯦꯛꯁ ꯑꯥꯏ ꯍꯥꯏꯁꯦ꯫ ꯁꯤ ꯂꯩꯔꯦꯀꯣ꯫ ꯑꯗꯨꯒ ꯑꯩꯈꯣꯏ ꯍꯧꯖꯤꯛ ꯃꯤꯟ ꯄꯨꯊꯣꯛꯇꯣꯏꯅꯤ꯫ ꯀꯣꯏꯁꯟ ꯍꯪꯉꯤꯗꯣ ꯀꯩꯅꯣ? ꯀꯣꯏꯁꯟ ꯍꯪꯉꯤꯗꯣ ꯌꯦꯡꯉꯣ꯫ ꯐꯥꯏꯟ ꯗ ꯀꯩꯗꯧꯔꯕ? ꯀꯣꯏꯁꯟ ꯍꯪꯉꯤꯗꯣ, ꯀꯣꯏꯁꯟꯗꯣ ꯀꯥꯏ ꯆꯠꯈ꯭ꯔꯖꯥꯠꯅꯣ ꯃꯥꯏ ꯁꯤꯁꯤꯅ? ꯐꯥꯏꯟ ꯗ ꯀꯩꯅꯣ ꯇꯧꯔꯝꯃꯤꯁꯤꯅ? ꯃꯈꯥ ꯌꯥꯎꯔꯝ, ꯀꯣꯏꯁꯟꯁꯦ ꯁꯨꯅ ꯌꯥꯎꯔꯝꯗ꯭ꯔꯦꯅ ꯇꯧꯔꯤꯁꯦ꯫ ꯐꯥꯏꯟ ꯗ ꯁ꯭ꯇꯦꯟꯗꯔꯠ ꯗꯦꯚꯤꯌꯦꯁꯟ ꯄꯨꯊꯣꯛꯑꯣ ꯍꯥꯏ ꯑꯣꯏꯔꯝꯒꯅꯤ꯫ ꯅꯣꯏ ꯑꯝꯇ ꯌꯦꯡꯉꯨꯅꯦ ꯂꯥꯏꯔꯤꯛꯇꯣ, ꯁ꯭ꯇꯦꯟꯗꯔꯠ ꯗꯦꯚꯤꯌꯦꯁꯟ ꯄꯨꯊꯣꯛꯑꯣ ꯍꯥꯏꯔ ꯑꯝꯇ ꯌꯦꯡꯉꯨꯅꯦ꯫ ꯑꯣ, ꯁ꯭ꯇꯦꯟꯗꯔꯠ ꯗꯦꯚꯤꯌꯦꯁꯟ ꯄꯨꯊꯣꯛꯑꯣ ꯍꯥꯏꯔ ꯑꯝꯇ ꯌꯦꯡꯉꯨꯅꯦ꯫ ꯁ꯭ꯇꯦꯟꯗꯔꯠ ꯗꯦꯚꯤꯌꯦꯁꯟ ꯄꯨꯊꯣꯛꯑꯣ ꯍꯥꯏꯗ꯭ꯔꯥ? ꯑꯗꯨ ꯑꯣꯏꯇꯥꯔꯗꯤ ꯃꯤꯟ ꯄꯨꯊꯣꯛꯄ ꯗꯔꯀꯥꯔ ꯂꯩ꯫ ꯃꯤꯟ ꯄꯨꯊꯣꯛꯀꯦ ꯍꯥꯏ ꯇꯥꯔꯗꯤ ꯁꯤ ꯗꯇꯥꯁꯦ ꯌꯥꯝ ꯆꯥꯎꯕ ꯗꯇꯥ ꯑꯣꯏꯔꯦ꯫ ꯅꯪꯅ ꯃꯤꯟꯅ ꯐꯣꯔꯃꯨꯂꯥꯗꯣ, ꯃꯤꯟꯒꯤ ꯐꯣꯔꯃꯨꯂꯥ ꯁꯃꯦꯁꯟ fi xi ꯕꯥꯏ nꯗꯣ ꯄꯥꯜꯂꯒꯁꯨ ꯌꯥꯏꯕ꯫ ꯑꯗꯨꯗꯤ xiꯒ ꯁꯤ ꯄꯨꯔꯤꯅ 34ꯒ 5, 34.5ꯀ 15ꯒ ꯄꯨꯔꯤꯅꯔꯅꯤ꯫ ꯑꯗꯒꯤ 38.5ꯀ 17ꯒ ꯄꯨꯔꯤꯅꯔꯅꯤ꯫ ꯑꯗꯨꯗꯤ ꯑꯪꯀꯗꯣ ꯌꯥꯝ ꯆꯥꯎꯔꯦꯕ꯫ ꯒ꯭ꯌꯥꯟ ꯇꯥꯔꯕ? ꯑꯪꯀ ꯌꯥꯝ ꯆꯥꯎꯔꯦꯕ꯫ ꯑꯗꯨꯅ ꯅꯪ ꯀꯩꯗꯧꯔꯕ? ꯑꯪꯀ ꯄꯤꯛꯊꯍꯟꯕ ꯌꯥꯏꯕ꯫ ꯀꯔꯤ ꯃꯦꯊꯠ ꯄꯥꯜꯂꯒ? ꯑꯦꯖꯨꯝ ꯃꯤꯟ ꯃꯦꯊꯠ ꯄꯥꯜꯂꯒ꯫ ꯅꯣꯏ ꯀ꯭ꯂꯥꯁ 10ꯗ ꯑꯦꯖꯨꯝ ꯃꯤꯟ ꯃꯦꯊꯠꯇꯣ ꯄꯥꯜꯂꯤꯗꯣ ꯑꯁꯦꯡꯕꯗꯤ ꯁꯝ ꯃꯤꯟꯅꯦꯕ꯫ ꯌꯥꯔꯦꯀꯣ? ꯁ꯭ꯇꯦꯞ ꯗꯦꯚꯤꯌꯦꯁꯟ ꯃꯦꯊꯠꯀ ꯄꯥꯜꯂꯤꯗꯣ ꯁꯝ ꯃꯤꯟꯅꯦꯕ꯫ ꯑꯗꯣ ꯁꯝꯅ ꯍꯣꯠꯅꯁꯤꯀꯣ꯫ ꯑꯦꯖꯨꯝ ꯃꯤꯟ ꯑꯃ ꯇꯧꯔꯣ꯫ ꯑꯩꯈꯣꯏ Aꯗꯣ ꯃꯌꯥꯏ ꯈꯜꯂꯣ ꯍꯥꯏꯕꯗꯣ, ꯁꯤ 42.5 ꯁꯤꯗ ꯈꯜꯂꯣ꯫ Aꯗꯣ ꯑꯦꯖꯨꯝ ꯃꯤꯟ 42.5, ꯅꯣꯏ ꯀ꯭ꯂꯥꯁ 10 ꯇꯧꯈꯤꯕꯗꯨꯅꯤꯀꯣ꯫ ꯑꯗꯨ ꯑꯣꯏꯇꯥꯔꯗꯤ ꯅꯪ ꯀꯩꯗꯧꯔꯅꯦꯕ? ꯅꯪꯒꯤ xi ꯃꯌꯥꯝꯗꯒꯤ ꯁꯤꯒꯤ 42.5ꯁꯦ ꯈꯥꯏꯗꯣꯛꯅꯕꯤꯔꯣ꯫ ꯑꯗꯨꯒ ꯁꯤ ꯈꯥꯏꯗꯣꯛꯅꯔꯁꯤ, ꯑꯗꯨꯒ ꯁꯤ ꯈꯥꯏꯗꯣꯛꯅꯕꯤꯔꯅꯤꯀꯣ꯫ ꯑꯗꯨꯒ ꯅꯪ 4ꯅ ꯌꯦꯜꯂꯣꯕ꯫ 4ꯅ ꯌꯦꯜꯂꯣ ꯍꯥꯏꯁꯦ, 4ꯁꯦ ꯀꯅꯥꯅꯣ ꯍꯥꯏ ꯀꯥꯟꯗ ꯀ꯭ꯂꯥꯁ ꯁꯥꯏꯖꯇꯨꯅꯦꯕ 4 ꯍꯥꯏꯁꯦ꯫ ꯑꯩꯈꯣꯏ ꯁ꯭ꯇꯦꯞ ꯗꯦꯚꯤꯌꯦꯁꯟ ꯃꯦꯊꯠꯇ ꯁꯤ ꯇꯧꯈꯤꯕꯅꯤꯀꯣ꯫ ꯑꯦꯖꯨꯝ ꯃꯤꯟ ꯃꯦꯊꯠꯇ ꯑꯩꯈꯣꯏ ꯇꯧꯈꯤꯕꯗꯣ꯫ 4 ꯍꯥꯏꯁꯦ ꯀꯩꯅꯣ ꯍꯥꯏ ꯀꯥꯟꯗ ꯁꯤꯒꯤ ꯀ꯭ꯂꯥꯁ ꯁꯥꯏꯖꯇꯨꯅꯦꯕ, ꯍꯥꯏꯗꯤ 36.5ꯇꯒꯤ 32.5 ꯈꯥꯏꯗꯣꯛꯑꯣ ꯍꯥꯏꯕꯅꯦꯕ꯫ ꯁꯤ 4 ꯇꯥꯔꯝꯕꯗꯨꯅꯦꯕ, 4ꯅ ꯌꯦꯜꯂꯛꯏꯅꯦꯕ ꯁꯤ꯫ ꯌꯥꯔꯦꯀꯣ? ꯍꯥꯏꯗꯤ ꯗꯇꯥꯗꯣ ꯌꯥꯝ ꯆꯥꯎꯔꯝꯕꯗꯣ ꯂꯥꯏꯊꯍꯜꯂꯛꯄ ꯋꯥꯅꯤ ꯗꯇꯥꯗꯣ꯫ ꯗꯇꯥ ꯄꯤꯛꯊꯍꯜꯂꯛꯄꯅꯤꯀꯣ, ꯀꯩꯝꯇ ꯅꯠꯇꯦ, ꯗꯇꯥ ꯄꯤꯛꯊꯍꯜꯂꯛꯄꯅꯦ꯫ ꯑꯗꯨ ꯅꯪꯒꯤ xiꯉꯩꯗꯣ, xiꯁꯦ ꯇꯨ 34.5, 38.5 ꯁꯤ ꯂꯩꯔꯝꯕ ꯃꯌꯥꯝꯁꯦ ꯅꯪ ꯍꯧꯖꯤꯛ ꯂꯣꯏ ꯄꯤꯛꯊꯍꯜꯂꯦꯕ꯫ ꯌꯥꯔꯦꯀꯣ꯫ ꯑꯗꯨꯒ ꯑꯩꯈꯣꯏꯅ ꯁꯤꯁꯦ UIꯅ ꯊꯣꯜꯂꯁꯦ, UI꯫ UI equals two ꯍꯥꯏꯔꯒ ꯁꯤ ꯊꯣꯜꯂꯁꯦꯕ꯫ ꯍꯥꯏꯗꯤ ꯗꯇꯥꯗꯣ ꯄꯤꯛꯊꯍꯜꯂꯒ ꯑꯅꯧꯕ ꯇꯥꯍꯜꯂꯛꯄ ꯋꯥꯅꯤꯗ꯫ ꯑꯗꯨ ꯑꯣꯏꯇꯥꯔꯗꯤ ꯑꯍꯥꯟꯕꯁꯦ ꯍꯣꯠꯍꯧꯔꯣ꯫ XIꯗꯒꯤ ꯅꯪ ꯈꯥꯏꯗꯣꯔꯛꯑꯣꯁꯦ꯫ XIꯗꯒꯤ ꯀꯌꯥ ꯇꯥꯔꯕ? XI ꯍꯥꯏ ꯇꯥꯔꯗꯤ ꯅꯪ 34.5ꯅꯤ꯫ ꯑꯁꯤꯗꯒꯤ 42.5 ꯈꯥꯏꯗꯣꯛꯑꯣ, ꯑꯗꯨꯒ 4ꯅ ꯌꯦꯜꯂꯣ꯫ ꯁꯤ ꯀꯌꯥ ꯇꯥꯒꯦ ꯌꯦꯡꯉꯣ꯫ 34.5ꯇꯒꯤ 42.5 ꯈꯥꯏꯗꯣꯛ ꯇꯥꯔꯗꯤ ꯀꯌꯥ ꯇꯥꯔꯦ? ꯁꯤ ꯃꯥꯏꯅꯁ 8 ꯇꯥꯔꯝꯃꯅꯤ꯫ ꯌꯥꯔꯦꯀꯣ, ꯃꯥꯏꯅꯁ 8 ꯕꯥꯏ 4, ꯃꯥꯏꯅꯁ 8 ꯕꯥꯏ 4ꯗꯤ ꯃꯥꯏꯅꯁ 2꯫ ꯑꯗꯨꯅ ꯁꯤꯒꯤ ꯑꯆꯧꯕ ꯗꯇꯥꯁꯦ ꯀꯌꯥ ꯇꯥꯔꯦꯕ? ꯑꯆꯧꯕ ꯗꯇꯥꯁꯦ ꯅꯪꯅ ꯍꯧꯖꯤꯛ ꯋꯥꯔꯝꯕ 34.5 XIꯁꯦ ꯌꯦꯡꯉꯨ, 34.5 ꯑꯍꯥꯟꯕ ꯃꯄꯥꯒꯤ XIꯁꯦ 34.5ꯅ ꯑꯆꯧꯕ ꯑꯃ ꯇꯥꯔꯝꯕꯅꯦꯕ꯫ ꯑꯗꯣ ꯍꯧꯖꯤꯛ ꯀꯌꯥ ꯈꯛꯇꯪ ꯇꯥꯍꯟꯈꯤ ꯉꯝꯃꯦꯕ? ꯅꯪ ꯃꯥꯏꯅꯁ 2 ꯈꯛꯇꯪ ꯇꯥꯍꯟꯈꯤ ꯉꯝꯃꯦ, ꯃꯥꯏꯅꯁ 2꯫ ꯌꯥꯔꯦꯀꯣ? ꯀꯩꯅꯣ ꯇꯧꯔꯛꯄꯗꯨꯅꯦ ꯑꯩꯅ ꯍꯥꯏꯔꯛꯏꯁꯦ꯫ ꯍꯥꯏꯗꯤ ꯑꯦꯖꯨꯝ ꯃꯤꯟ ꯃꯦꯊꯠ ꯑꯩꯈꯣꯏꯅ ꯅꯣꯏꯅ ꯀ꯭ꯂꯥꯁ 10 ꯇꯧꯈ꯭ꯔꯤꯗꯣ, ꯁꯤ ꯗꯇꯥꯗꯨ ꯂꯥꯏꯊꯣꯛꯍꯜꯂꯛꯄꯅꯦ꯫ ꯃꯥꯏꯅꯁ 2 ꯇꯥꯔꯦ꯫ ꯁꯤꯒꯤꯁꯨ ꯅꯪꯅ ꯍꯣꯠꯂꯀꯥꯟꯗ ꯃꯥꯏꯅꯁ 1 ꯇꯥꯔꯅꯤ, 0 ꯇꯥꯔꯅꯤ, 1 ꯇꯥꯔꯅꯤ, ꯁꯣꯔꯤ, 0 ꯇꯥꯔꯅꯤ, ꯑꯗꯨꯒ ꯁꯤꯗ 1 ꯇꯥꯔꯅꯤ, ꯑꯗꯨ ꯁꯤꯗꯅ 2 ꯇꯥꯔꯅꯤ꯫ ꯌꯦꯡꯉꯨ, ꯗꯇꯥꯗꯣ ꯀꯌꯥꯝ ꯂꯥꯏꯊꯣꯛꯍꯜꯂꯛꯀꯦꯗꯣ꯫ ꯁꯤ ꯃꯥꯏꯅꯁ 2ꯅꯦ, ꯁꯣꯔꯤ꯫ ꯗꯇꯥꯗꯣ ꯀꯌꯥꯝ ꯂꯥꯏꯊꯣꯛꯍꯜꯂꯛꯀꯦꯗꯣ, ꯁꯤ ꯑꯆꯧ ꯑꯆꯧꯕ ꯗꯇꯥ ꯂꯩꯈꯤꯕꯁꯦ UIꯗ ꯃꯥꯏꯅꯁ 2, 1, 0, 1, 2, ꯁꯤ ꯀ꯭ꯂꯥꯁ 10 ꯇꯧꯈ꯭ꯔꯕꯅꯤ, ꯀꯌꯥꯝ ꯂꯥꯏꯊꯣꯛꯍꯜꯂꯦꯕ ꯗꯇꯥꯗꯣ꯫ ꯑꯗꯩꯗꯤ ꯅꯪ ꯍꯧꯖꯤꯛ ꯄꯨꯊꯣꯛꯄ ꯌꯥꯔꯦ꯫ ꯀꯔꯤ ꯄꯨꯊꯣꯛꯄ ꯌꯥꯔꯦ? ꯅꯪꯅ ꯄꯥꯝꯃꯤ ꯄꯣꯠꯉꯩꯗꯣ ꯄꯨꯊꯣꯛ ꯌꯥꯔꯦ꯫ ꯑꯩꯈꯣꯏ ꯁꯤ UI ꯗꯔꯀꯥꯔ ꯂꯩ, ꯌꯥꯔꯦꯀꯣ? UI ꯗꯔꯀꯥꯔ ꯂꯩ꯫ ꯑꯗꯒꯤ UI ꯗꯔꯀꯥꯔ ꯂꯩꯀꯣ꯫ ꯀꯩꯒꯤꯅꯣ ꯍꯥꯏꯔꯒ ꯑꯩ ꯃꯔꯝ ꯍꯥꯏꯔꯛꯀꯦ꯫ UI square ꯗꯔꯀꯥꯔ ꯂꯩ ꯍꯥꯏꯕ꯫ UI ꯁ꯭ꯀ꯭ꯋꯦꯔꯗꯤ ꯀꯌꯥ ꯇꯥꯔꯅꯤ? UIꯗꯣ ꯁꯤ ꯇꯧꯔꯣ꯫ ꯃꯥꯏꯅꯁ 2ꯅꯤꯅ ꯃꯥꯏꯅꯁ 2 ꯁ꯭ꯀ꯭ꯋꯦꯔꯗꯤ 4 ꯇꯥꯔꯦ, 1 ꯇꯥꯔꯦ, 0 ꯁ꯭ꯀ꯭ꯋꯦꯔ 0, 1 ꯇꯥꯔꯦ, 4 ꯇꯥꯔꯦ꯫ UIꯒꯤ ꯁ꯭ꯀ꯭ꯋꯦꯔ꯫ ꯑꯗꯒꯤ ꯅꯪ FI UI ꯗꯔꯀꯥꯔ ꯂꯩ꯫ FI UI, FI UI ꯗꯔꯀꯥꯔ ꯂꯩ꯫ ꯑꯗꯣ FI UI ꯗꯔꯀꯥꯔ ꯂꯩ ꯇꯥꯔꯗꯤ FIꯒ UIꯒ ꯄꯨꯅꯔꯣ꯫ FIꯗꯤ 15 ꯇꯥꯔꯦ, 15 ꯏꯟꯇꯨ ꯃꯥꯏꯅꯁ 2ꯗꯤ ꯃꯥꯏꯅꯁ 30꯫ FIꯒ UI ꯄꯨꯅꯔꯅꯤ꯫ ꯑꯗꯩ 17 ꯇꯥꯔꯦ FIꯗꯤ, ꯑꯗꯨꯒ UIꯗꯤ ꯃꯥꯏꯅꯁ 1 ꯇꯥꯔꯦ, ꯃꯥꯏꯅꯁ 17꯫ 0ꯒ 21ꯒꯗꯤ 0, ꯁꯤ 22 ꯇꯥꯔꯦ꯫ ꯑꯗꯨꯒ ꯁꯤꯗꯅ ꯀꯌꯥ ꯇꯥꯔꯦ? ꯁꯦ 50 ꯇꯥꯔꯦ꯫ 25ꯒ 2ꯒꯗꯤ 50꯫ ꯌꯥꯔꯦꯀꯣ, FI UI ꯂꯩꯔꯦ꯫ ꯑꯗꯨꯒ ꯆꯞ ꯃꯥꯟꯅꯅ ꯅꯪ ꯀꯔꯤꯁꯨ ꯄꯨꯊꯣꯛꯀꯅꯤ? FI UI square. FIꯒ UI square ꯄꯨꯅꯧꯕꯤꯕ꯫ FIꯗꯤ ꯁꯤ ꯂꯩꯔꯦꯀꯣ, ꯁꯤꯒꯤ ꯔꯦꯠꯀꯤ ꯀꯂꯝꯁꯤꯅꯤ, ꯁꯤ FIꯅꯤ꯫ FIꯒ UI ꯁ꯭ꯀ꯭ꯋꯦꯔꯒꯗꯤ 15 ꯏꯟꯇꯨ 4꯫ ꯇꯣ, UI ꯁ꯭ꯀ꯭ꯋꯦꯔꯒꯗꯤ 15 ꯏꯟꯇꯨ 4꯫ ꯁꯤꯗꯤ 60 ꯇꯥꯔꯦ꯫ ꯑꯗꯨ 15ꯒ 4ꯒ 60, 17ꯒ 1ꯒꯗꯤ 17 ꯇꯥꯔꯦ꯫ ꯑꯗꯒꯤ 21ꯒ 0ꯒꯗꯤ 0 ꯇꯥꯔꯦ꯫ ꯑꯗꯨꯒ 22ꯒ 1ꯒꯗꯤ, FIꯒ UIꯒ ꯄꯨꯔꯤꯅꯩꯅꯤꯀꯣ, 20ꯒ 1ꯒꯗꯤ 22 ꯇꯥꯔꯦ꯫ 25ꯒ 4ꯒꯗꯤ, 25ꯒ 4ꯒꯗꯤ 100 ꯇꯥꯔꯝꯃꯅꯤ, 100꯫ ꯌꯥꯔꯦꯀꯣ, ꯁꯤ ꯂꯩꯔꯦ꯫ ꯑꯗꯨ ꯑꯣꯏꯇꯥꯔꯗꯤ ꯌꯦꯡꯉꯨꯀꯣ, ꯅꯪ ꯃꯔꯝꯁꯦ ꯈꯪꯉꯛꯀꯅꯤꯀꯣ, ꯑꯩꯅ FI UI ꯄꯨꯊꯣꯛꯏꯁꯦ꯫ ꯑꯩꯈꯣꯏ ꯐꯥꯔꯁꯇ ꯑꯩꯈꯣꯏ ꯁꯃꯦꯁꯟ FI ꯀꯩꯅꯣ, UI ꯍꯥꯟꯅ ꯄꯨꯊꯣꯛꯑꯁꯤ꯫ ꯌꯥꯔꯦꯀꯣ, ꯁꯃꯦꯁꯟ FI UI, summation FI UIꯁꯦ ꯀꯌꯥ ꯇꯥꯔꯅꯤ? ꯁꯤ ꯃꯌꯥꯝꯁꯦ ꯂꯣꯏ ꯇꯤꯟꯖꯟꯅꯔꯣ ꯍꯥꯏꯕꯅꯤ꯫ ꯑꯗꯣ 22ꯒ 50ꯒ ꯇꯤꯟꯖꯟꯅ ꯇꯥꯔꯗꯤ 72, 72ꯗꯒꯤ ꯁꯤ 30ꯒ 17ꯒꯗꯤ ꯀꯌꯥ ꯇꯥꯔꯕ? 47꯫ 72ꯗꯒꯤ 47 ꯈꯥꯏꯗꯣꯛ ꯇꯥꯔꯗꯤ 25 ꯇꯥꯔꯅꯤ꯫ ꯌꯥꯔꯦꯀꯣ, ꯃꯥꯏꯅꯁ ꯂꯩꯕꯩꯅꯤꯀꯣ ꯑꯩꯅ ꯈꯥꯏꯗꯣꯛꯏꯗꯣ꯫ ꯁꯤꯗ ꯆꯞ ꯃꯥꯟꯅꯅ ꯅꯪ ꯁꯃꯦꯁꯟ, ꯆꯞ ꯃꯥꯟꯅꯅ ꯁꯃꯦꯁꯟꯁꯤꯅ ꯀꯌꯥ? FI UI ꯁ꯭ꯀ꯭ꯋꯦꯔꯁꯦ ꯑꯃꯨꯛ ꯄꯨꯊꯣꯛꯁꯦ꯫ ꯁꯤꯁꯦ FI UI ꯁ꯭ꯀ꯭ꯋꯦꯔꯁꯦ꯫ ꯁꯤ ꯄꯨꯊꯣꯛ ꯇꯥꯔꯗꯤ ꯀꯌꯥ ꯇꯥꯔꯕꯁꯦ? ꯁꯤ ꯂꯨꯉꯩ ꯂꯣꯏ ꯇꯤꯟꯖꯟꯅꯕꯤꯔꯣ꯫ 100ꯇ 22 ꯇꯤꯟꯖꯟꯅꯔꯣ, 17 ꯇꯤꯟꯖꯟꯅꯔꯣ, 60 ꯇꯤꯟꯖꯟꯅꯔꯣ, 199 ꯇꯥꯔꯦ꯫ ꯌꯥꯔꯦꯀꯣ, ꯅꯪ ꯁꯤ ꯑꯅꯤꯁꯦ ꯐꯪꯉꯦ꯫ ꯁꯤꯗꯩꯗꯤ ꯅꯪ ꯃꯤꯟ ꯄꯨꯊꯣꯛꯄ ꯌꯥꯔꯦ꯫ ꯃꯤꯟ ꯄꯨꯊꯣꯛꯄ ꯌꯥꯔꯦꯀꯣ꯫ ꯑꯗꯣ ꯃꯤꯟ ꯄꯨꯊꯣꯛꯁꯤ꯫ ꯑꯗꯣ ꯃꯤꯟ ꯄꯨꯊꯣꯛꯇ꯭ꯔꯤꯉꯩ ꯃꯃꯥꯡꯗ, ꯃꯤꯟ, ꯉꯥꯏꯈꯣꯀꯣ, ꯑꯩꯈꯣꯏꯒꯤ ꯃꯥꯅ ꯄꯨꯊꯣꯛ ꯍꯥꯏꯁꯦ ꯁ꯭ꯇꯦꯟꯗꯔꯠ ꯗꯦꯚꯤꯌꯦꯁꯟ ꯍꯥꯏꯕꯅꯤ꯫ ꯁ꯭ꯇꯦꯟꯗꯔꯠ ꯗꯦꯚꯤꯌꯦꯁꯟꯒꯤ ꯐꯣꯔꯃꯨꯂꯥꯗꯨ ꯅꯤꯡꯁꯤꯡꯉꯣ꯫ 1 ꯕꯥꯏ N ꯍꯥꯏꯔꯦ, ꯉꯁꯥꯏ ꯇꯧꯈꯤꯕꯗꯣ꯫ 1 ꯕꯥꯏ N ꯍꯥꯏꯔꯦ, ꯑꯗꯨꯒ 1 ꯕꯥꯏ N ꯍꯥꯏꯔꯦ, ꯑꯗꯨꯒ ꯔꯨꯠ ꯑꯣꯚꯔ ꯊꯝꯃꯅꯤ꯫ ꯔꯨꯠ ꯑꯣꯚꯔ ꯊꯝꯃꯦ꯫ ꯑꯗꯨꯒ N ꯍꯥꯏꯔꯒ ꯁꯤꯗ ꯀꯩ ꯊꯝꯈꯤꯕ? ꯁꯃꯦꯁꯟ FI XI square ꯍꯥꯏꯕꯅꯦꯕ, ꯃꯥꯏꯅꯁ ꯁꯃꯦꯁꯟ FI XI hall square ꯍꯥꯏꯕꯅꯦꯕ꯫ ꯃꯤꯟ ꯄꯨꯊꯣꯛꯇ꯭ꯔꯁꯨ ꯌꯥꯔꯦꯀꯣ, ꯁꯤꯒꯤ ꯁꯤ ꯐꯣꯔꯃꯨꯂꯥꯁꯦ ꯄꯥꯜꯂꯛ ꯇꯥꯔꯗꯤ꯫ ꯁꯤ ꯍꯥꯏꯈꯤꯕꯅꯦꯕ꯫ ꯑꯗꯨꯕꯨ ꯅꯪ ꯈꯦꯠꯅꯔꯛꯄꯗꯣ, ꯅꯪꯅ ꯁꯤꯗ ꯁꯤꯒꯤ FI XI, summation FI XIꯒꯤ ꯃꯍꯨꯠꯇ ꯑꯩꯈꯣꯏ ꯁꯃꯦꯁꯟ FI UI ꯑꯣꯏꯅ ꯍꯥꯞꯄꯛꯑꯅꯦꯕ꯫ ꯀꯔꯤꯒꯤꯅꯣ? ꯃꯔꯝ ꯀꯔꯤꯒꯤꯅꯣ? ꯃꯔꯝ ꯀꯩꯒꯤꯅꯣ ꯍꯥꯏꯔꯒ ꯑꯩꯈꯣꯏ ꯉꯁꯥꯏ XIꯗꯣ ꯌꯥꯝ ꯆꯥꯎꯋꯦꯅ UIꯗ ꯂꯣꯏ ꯑꯣꯟꯈꯤꯕꯅꯦꯕ, ꯄꯤꯛꯊꯠꯂꯛꯈꯤꯕꯅꯦꯕ ꯑꯪꯀꯗꯣ꯫ ꯑꯗꯨꯅ ꯐꯣꯔꯃꯨꯂꯥꯗꯣ ꯁꯤ ꯍꯥꯏꯔꯛꯄꯒꯁꯨ ꯆꯞ ꯃꯥꯟꯅꯩꯕ ꯁꯤ꯫ 1 ꯕꯥꯏ N꯫ ꯒ꯭ꯌꯥꯟ ꯇꯥꯔꯕ ꯑꯩꯅ ꯍꯥꯏꯅꯤꯡꯉꯤꯁꯦ? Root over summation FI XI square minus summation FI XI ꯍꯣꯜ ꯁ꯭ꯀ꯭ꯋꯦꯔ, ꯁꯣꯔꯤ, xiꯒꯤ ꯃꯍꯨꯠꯇ ꯅꯪ uiꯅ ꯑꯣꯟꯊꯣꯔꯛꯄ꯫ ꯁꯤ uiꯅ ꯑꯣꯟꯊꯣꯔꯛꯄ꯫ ꯁꯤꯗꯤ fi uiꯅ ꯑꯣꯟꯊꯣꯔꯛꯄ, ꯀꯩꯁꯨ ꯀꯥꯏꯗꯦꯕ꯫ ꯀꯩꯒꯤꯅꯣ ꯍꯥꯏ ꯀꯥꯟꯗ ꯐꯣꯔꯃꯨꯂꯥꯗꯤ ꯁꯤꯁꯦ fi xiꯅꯤ, ꯆꯞ ꯃꯥꯟꯅꯩ, ꯁꯤꯁꯨ ꯆꯞ ꯃꯥꯟꯅꯗꯣꯏꯅꯦꯕ꯫ ꯍꯥꯏꯗꯤ ꯑꯪꯀꯗꯣ ꯄꯤꯛꯊꯍꯜꯂꯛꯄꯩꯅꯦꯕ, ꯑꯁꯤꯗ ꯆꯞ ꯃꯥꯟꯅꯕ ꯗꯇꯥ ꯉꯥꯛꯇꯅꯦꯅ ꯈꯟꯕ ꯌꯥꯏꯕ꯫ ꯑꯗꯨ ꯑꯣꯏꯇꯥꯔꯗꯤ nꯒꯤ ꯚꯦꯂꯨꯗꯤ ꯀꯌꯥ ꯇꯥꯔꯦ? Nꯗꯤ ꯅꯝꯕꯔ ꯑꯣꯐ ꯑꯣꯕꯖꯥꯔꯕꯦꯁꯟꯅꯤ꯫ Nꯒꯤ ꯚꯦꯂꯨꯗꯤ ꯑꯩꯈꯣꯏ ꯀꯌꯥ ꯇꯥꯈꯤ? Nꯒꯤ ꯚꯦꯂꯨꯗꯤ 100 ꯇꯥꯈꯤꯕꯅꯤ꯫ ꯇꯣ ꯅꯪꯅ ꯁꯤ ꯑꯣꯕꯖꯥꯔꯕꯦꯁꯟ ꯐ꯭ꯔꯤꯀ꯭ꯋꯦꯟꯁꯤ ꯃꯌꯥꯝꯁꯦ ꯊꯤꯟꯖꯤꯟꯍꯧꯁꯦ꯫ ꯁꯃꯦꯁꯟ fi xi, fiꯒꯤ ꯚꯦꯂꯨꯁꯦ, ꯍꯥꯏꯗꯤ nꯒꯤ ꯚꯦꯂꯨꯁꯦ 100 ꯇꯥꯔꯝꯃꯗꯣꯏꯅꯤ꯫ ꯁꯤ ꯊꯤꯟꯖꯤꯟꯅ ꯌꯦꯡꯉꯨꯀꯣ, ꯔꯦꯠꯀꯤ ꯄꯣꯔꯁꯟꯁꯦ 100 ꯇꯥꯔꯝꯃꯅꯤ꯫ ꯑꯁꯤ 1 ꯕꯥꯏ 100 ꯂꯩꯔꯦ꯫ ꯑꯗꯨ ꯔꯨꯠ ꯑꯣꯚꯔ ꯁꯤꯗꯤ 100꯫ ꯁꯃꯦꯁꯟ ꯁꯤꯗꯤ ꯐꯪꯈ꯭ꯔꯦ꯫ ꯁꯃꯦꯁꯟ fi ui ꯁ꯭ꯀ꯭ꯋꯦꯔꯗꯤ 199 ꯏꯟꯇꯨ 199 ꯃꯥꯏꯅꯁ ꯁꯤꯒꯤ ꯑꯉꯥꯡꯁꯤꯗꯤ ꯀꯌꯥ ꯇꯥꯔꯕ? 25 ꯁ꯭ꯀ꯭ꯋꯦꯔꯅꯤ, 25 ꯁ꯭ꯀ꯭ꯋꯦꯔ꯫ ꯌꯥꯔꯦꯀꯣ? ꯁꯤ ꯍꯣꯠꯂꯒ ꯅꯪ ꯑꯗꯨꯝ ꯇꯥꯍꯟ ꯌꯥꯔꯦ꯫ 1 ꯕꯥꯏ 100 ꯁꯤꯗꯤ ꯀꯌꯥ ꯇꯥꯔꯕ? 19900 ꯃꯥꯏꯅꯁ 25 ꯁ꯭ꯀ꯭ꯋꯦꯔꯗꯨ, ꯅꯪ 25 ꯁ꯭ꯀ꯭ꯋꯦꯔꯗꯤ 625 ꯇꯥꯔꯝꯃꯅꯤ꯫ 625꯫ ꯑꯁꯤ ꯈꯥꯏꯗꯣꯛꯅꯔ ꯑꯗꯨꯒ ꯑꯪꯀꯗꯨ ꯏꯔꯥꯏ ꯂꯥꯏ ꯍꯣꯠ ꯌꯥꯔꯦ꯫ ꯁꯤꯗ ꯁꯝꯊꯤꯡ ꯇꯥꯔꯛꯑꯅꯤ, ꯔꯨꯠꯇꯣ ꯂꯧꯊꯣꯛꯄꯤꯔꯣ, ꯑꯗꯨꯒ ꯁ꯭ꯇꯦꯟꯗꯔꯗ ꯗꯦꯕꯤꯌꯦꯁꯟꯗꯣ ꯄꯨꯊꯣꯛ ꯌꯥꯔꯦ꯫ ꯌꯥꯔꯦꯀꯣ, ꯑꯩꯅ ꯍꯥꯏꯅꯤꯡꯉꯤꯁꯦ ꯑꯁꯤꯅꯤ꯫ ꯃꯤꯟꯒ ꯄꯨꯊꯣꯛ ꯍꯥꯏꯕ꯫ ꯑꯗꯨ ꯃꯤꯟ ꯄꯨꯊꯣꯛꯄꯗꯤ ꯏꯔꯥꯏ ꯂꯥꯏꯅ, ꯃꯤꯟ ꯄꯨꯊꯣꯛꯄꯗꯤ ꯀꯣꯏꯁꯟꯁꯦ ꯑꯅꯤꯅꯤ ꯍꯪꯉꯤꯁꯦ꯫ ꯁ꯭ꯇꯦꯟꯗꯔꯗ ꯗꯦꯕꯤꯌꯦꯁꯟ ꯄꯨꯊꯣꯛ ꯍꯥꯏꯔꯦ, ꯑꯩꯈꯣꯏ ꯁꯤ ꯄꯨꯊꯣꯛꯄꯤꯔꯦ꯫ ꯃꯤꯟ ꯄꯨꯊꯣꯛꯄꯩꯗꯤ ꯏꯔꯥꯏ ꯂꯥꯏꯔꯦ ꯀꯩꯅꯣ꯫ ꯃꯤꯟ ꯗꯥꯏꯃꯦꯇꯔ ꯄꯨꯊꯣꯛ ꯍꯥꯏ, ꯃꯤꯟ ꯄꯨꯊꯣꯛ ꯍꯥꯏ ꯇꯥꯔꯗꯤ ꯁꯃꯦꯁꯟ ꯅꯪꯒꯤ ꯑꯁꯤꯒꯤ ꯁꯤ ꯐꯣꯔꯃꯨꯂꯥꯗꯣ ꯄꯥꯟ ꯌꯥꯔꯦ꯫ ꯀꯔꯤ ꯐꯣꯔꯃꯨꯂꯥ ꯄꯥꯟ ꯌꯥꯔꯦ? ꯑꯩꯈꯣꯏꯒꯤ ꯃꯤꯟꯒꯤ ꯐꯣꯔꯃꯨꯂꯥꯗꯣ, ꯑꯦꯖꯨꯝ ꯃꯤꯟ ꯃꯦꯊꯠꯀꯤ ꯐꯣꯔꯃꯨꯂꯥꯗꯣ, ꯑꯦꯖꯨꯝ ꯃꯤꯟ ꯁꯤꯖꯤꯟꯅꯔꯨꯔꯃꯤꯅꯀꯣ, ꯑꯦꯖꯨꯝ ꯃꯤꯟ ꯃꯦꯊꯠꯇꯣ, ꯑꯦꯖꯨꯝ ꯃꯤꯟ ꯃꯦꯊꯠꯇ A, ꯌꯥꯔꯦꯀꯣ, A plus ꯀꯔꯤ ꯍꯥꯏꯈꯤꯕ? ꯁꯃꯦꯁꯟ fi ui ꯕꯥꯏ n ꯍꯥꯏꯕꯗꯣ, ꯑꯦꯖꯨꯝ ꯃꯤꯟ ꯃꯦꯊꯠꯀꯤ ꯐꯣꯔꯃꯨꯂꯥꯗꯣ ꯁꯤ ꯄꯥꯜꯂꯒ ꯑꯗꯨꯝ ꯍꯣꯠ ꯌꯥꯔꯦ꯫ ꯁꯤꯅꯤ꯫ ꯁꯨꯃꯥꯏꯅ ꯇꯧꯔ ꯅꯣꯏ ꯅꯁꯥꯅ ꯍꯣꯠꯆꯔꯣ, ꯑꯩ ꯍꯣꯠꯄ ꯉꯝꯃꯔꯣꯏ꯫ ꯌꯥꯔꯦꯀꯣ, ꯁꯨꯃꯥꯏꯅ ꯇꯧꯔ ꯍꯣꯠꯇꯨꯅꯤ꯫ ꯑꯗꯨꯅ ꯉꯁꯤ ꯅꯣꯡꯃꯗꯤ ꯁꯤꯗ ꯂꯣꯏꯁꯤꯜꯂꯁꯤ꯫ ꯑꯗꯨꯅ ꯅꯣꯏ ꯈꯪꯒꯗꯕꯁꯦ, ꯅꯣꯏ ꯊꯤꯑꯣꯔꯤꯗꯨꯗꯤ ꯈꯪꯈ꯭ꯔꯦ, ꯑꯗꯣ ꯀꯣꯏꯁꯟꯗꯨꯗꯤ ꯅꯁꯥꯅ ꯇ꯭ꯔꯥꯏ ꯇꯧꯔ ꯈꯔ ꯍꯣꯠꯆ ꯇꯥꯔꯦ꯫ ꯑꯣꯀꯦ, ꯉꯁꯤꯗꯤ ꯂꯣꯏꯁꯤꯜꯂꯁꯤꯀꯣ꯫ ꯍꯌꯦꯡ ꯑꯃꯨꯛ ꯃꯈꯥ ꯇꯥꯁꯤ꯫ See you in the next video. ꯆꯥ ꯂꯣꯜꯂꯣ ꯑꯉꯥꯡ꯫